ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯃꯃꯥꯡꯒꯤ ꯃꯇꯝꯗ ꯆꯦꯅꯦꯜ ꯑꯁꯤꯗ ꯁꯟꯗꯣꯛꯆꯈ꯭ꯔꯕ ꯑꯩꯒꯤ ꯚꯨꯠ ꯅꯨꯄꯤ ꯍꯥꯏꯔꯤꯕ ꯋꯥꯔꯤꯗꯨꯒꯤ ꯁꯤꯖꯟ 2 ꯉꯁꯤ ꯄꯨꯗꯨꯅ ꯂꯥꯛꯆꯔꯤ꯫ ꯋꯥꯔꯤ ꯑꯁꯤ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ꯫ ꯃꯌꯥꯝꯕꯨ ꯉꯥꯏꯍꯥꯛ ꯑꯋꯥ ꯄꯣꯊꯥꯕꯗ ꯇꯥꯕꯤꯅꯕꯒꯤꯗꯃꯛ ꯁꯦꯝꯖꯔꯛꯄꯅꯤ꯫ ꯑꯃꯗꯤ ꯋꯥꯔꯤ ꯑꯁꯤꯒꯤ ꯁꯤꯖꯟ 1 ꯑꯗꯨꯕꯨ ꯃꯄꯨꯡ ꯃꯔꯩ ꯐꯥꯅ ꯇꯥꯕꯤꯔꯕ ꯃꯇꯨꯡꯗ ꯁꯤꯖꯟ 2 ꯑꯁꯤ ꯇꯥꯕꯤꯌꯨ ꯍꯥꯏꯗꯨꯅ ꯃꯌꯥꯝꯗ ꯍꯥꯏꯖꯔꯤ꯫ ꯁꯤꯖꯟ 1ꯒꯤ ꯂꯤꯡꯛ ꯑꯗꯨꯁꯨ ꯀꯃꯦꯟꯗ ꯄꯤꯟ ꯇꯧꯗꯨꯅ ꯊꯝꯖꯔꯝꯒꯦ꯫ ꯃꯌꯥꯝꯒꯤ ꯃꯐꯝꯗ ꯍꯧꯖꯤꯛ ꯁꯤꯟꯅꯖꯔꯤ ꯑꯩꯒꯤ ꯅꯨꯄꯤ ꯚꯨꯠ ꯁꯤꯖꯟ 2꯫ ꯃꯇꯝꯗꯣ ꯂꯥꯏꯕꯛ ꯊꯤꯕꯅ ꯃꯤꯠꯁꯅꯥ ꯃꯊꯟꯇ ꯂꯩꯕ ꯃꯇꯝꯅꯤ꯫ ꯖꯤꯂꯥꯁꯨ ꯅꯨꯃꯤꯗꯥꯡ ꯋꯥꯏꯔꯝꯒꯤ ꯋꯥꯀꯤꯡ ꯊꯣꯛꯈꯤ꯫ ꯊꯦꯝꯕꯤꯁꯨ ꯑꯦꯟꯁꯥꯡ ꯂꯩꯕ ꯆꯠꯈꯤꯕ ꯑꯣꯏꯕꯅ ꯃꯤꯠꯁꯅꯥ ꯃꯊꯟꯇ ꯂꯩ꯫ ꯇꯟꯖꯥꯗꯨꯗ ꯃꯥꯅ ꯂꯥꯎꯕꯗꯨ ꯀꯅꯥꯁꯨ ꯇꯥꯕꯤꯗ꯭ꯔꯤ꯫ ꯃꯤꯠꯁꯅꯥ ꯃꯥꯒꯤ ꯃꯃꯥꯡꯗ ꯂꯦꯞꯂꯤꯕꯤ ꯚꯨꯠ ꯅꯨꯄꯤ ꯑꯗꯨꯗ ꯌꯥꯝꯅ ꯀꯤꯅ ꯌꯦꯡꯗꯨꯅ ꯂꯩ꯫ ꯀꯤꯕ ꯍꯦꯟꯃꯟꯈꯤꯕꯅ ꯏꯃꯨꯡꯗ ꯆꯦꯟꯁꯤꯟꯒꯦ ꯍꯥꯏꯕꯒꯤ ꯋꯥꯈꯜ ꯈꯟꯈꯤꯗ꯭ꯔꯤ꯫ ꯃꯁꯥ ꯇꯔꯪ ꯆꯠꯇꯨꯅ ꯃꯈꯥꯗ ꯒꯤꯠ ꯐꯝꯊꯩ꯫ ꯑꯗꯨꯒ ꯃꯁꯥ ꯄꯨꯝꯕ ꯇꯥꯁꯤꯜꯂꯒ ꯚꯨꯠ ꯅꯨꯄꯤ ꯑꯗꯨꯗ ꯌꯦꯡꯉꯤ꯫ ꯑꯗꯨꯝꯅ ꯂꯩꯔꯤꯉꯩ ꯚꯨꯠ ꯅꯨꯄꯤ ꯑꯗꯨꯗꯤ ꯃꯤꯠꯁꯅꯥꯒꯤ ꯃꯅꯥꯛ ꯇꯝꯅ ꯑꯀꯤꯕ ꯁꯛꯐꯝꯗ ꯑꯁꯨꯝ ꯑꯁꯨꯝ ꯆꯪꯁꯤꯜꯂꯛꯏ꯫ ꯃꯥꯒꯤ ꯃꯅꯥꯛ ꯇꯝꯅ ꯆꯪꯁꯤꯜꯂꯛꯄꯗꯨꯗ ꯃꯤꯠꯁꯅꯥ ꯀꯤꯔꯕꯁꯨ ꯀꯤꯅ ꯐꯨꯛ ꯍꯧꯒꯠꯂꯤ꯫ ꯑꯗꯨꯒ ꯌꯨꯝ ꯑꯗꯣꯝ ꯇꯝꯅ ꯆꯦꯟꯁꯤꯜꯂꯛꯂꯦꯗꯣ ꯍꯟꯅ ꯌꯦꯡꯗꯅ ꯆꯦꯟꯁꯤꯜꯂꯛꯄꯅꯤ꯫ ꯌꯨꯝ ꯑꯗꯨꯒꯤ ꯃꯃꯥꯡ ꯊꯣꯡ ꯌꯧꯒꯗꯕ ꯈꯖꯤꯛꯇꯪ ꯉꯥꯏꯔꯕ ꯃꯇꯝꯗꯨꯗ ꯃꯍꯥꯛꯀꯤ ꯃꯁꯝ ꯑꯗꯨ ꯄꯥꯏꯗꯨꯅ ꯚꯨꯠ ꯅꯨꯄꯤ ꯑꯗꯨꯅ ꯂꯥꯛꯇꯨꯅ ꯆꯤꯡꯏ꯫ ꯍꯧꯖꯤꯛꯇꯤ ꯃꯤꯠꯁꯅꯥ ꯃꯈꯥꯗ ꯁꯥꯐꯨ ꯀꯟꯅ ꯇꯥꯔꯤ꯫ ꯃꯁꯥꯗ ꯆꯩꯅꯥ ꯐꯥꯎꯔꯤ, ꯈꯥꯡꯕ ꯉꯝꯗ꯭ꯔꯗꯨꯅ ꯀꯟꯅ ꯂꯥꯎꯏ꯫ ꯑꯗꯨꯕꯨ ꯌꯨꯝꯊꯪꯅꯕꯁꯤꯡꯅ ꯂꯥꯞꯅ ꯂꯥꯞꯅ ꯂꯩꯅꯈꯤꯕ ꯑꯣꯏꯕꯅ ꯃꯥꯅ ꯂꯥꯎꯖꯔꯤꯕꯗꯨ ꯀꯅꯥꯁꯨ ꯇꯥꯔꯝꯗꯦ꯫ ꯃꯤꯠꯁꯅꯥꯅ ꯀꯟꯅ ꯂꯥꯎꯔꯝꯂꯕ ꯃꯇꯨꯡꯗ ꯉꯥꯏꯍꯥꯛꯇꯪ ꯂꯩꯔꯒ ꯚꯨꯠ ꯅꯨꯄꯤꯗꯨ ꯂꯩꯔꯤꯕ꯭ꯔꯥ ꯍꯥꯏꯗꯅ ꯀꯤꯅ ꯀꯤꯅ ꯇꯞꯅ ꯌꯦꯡꯉꯛꯏ꯫ ꯑꯗꯨꯕꯨ ꯍꯧꯖꯤꯛꯇꯤ ꯚꯨꯠ ꯅꯨꯄꯤ ꯑꯗꯨ ꯂꯩꯔꯝꯗ꯭ꯔꯤ꯫ ꯃꯗꯨꯗ ꯃꯁꯥꯗꯨ ꯈꯤꯇꯪ ꯐꯥꯊꯖꯩ, ꯁꯣꯔ ꯁꯥꯡꯅ ꯍꯣꯟꯗꯣꯛꯏ꯫ ꯀꯤꯕ ꯈꯔ ꯐꯔꯕꯁꯨ ꯃꯤꯠꯁꯅꯥ ꯃꯊꯃꯣꯏꯗ ꯇꯛꯁꯤ ꯁꯣꯜꯂꯛꯂꯤꯗꯣ ꯋꯥꯈꯜ ꯑꯁꯨꯛꯀꯤ ꯃꯇꯤꯛ ꯅꯨꯡꯉꯥꯏꯇꯕ ꯍꯥꯏꯕꯗꯨ ꯑꯣꯏꯔꯤ꯫ ꯃꯅꯦꯝ ꯃꯀꯨꯒꯤ ꯃꯃꯥꯡꯗ ꯊꯧꯅꯥ ꯐꯕꯤ ꯑꯃꯒꯨꯝꯅ ꯀꯔꯤꯁꯨ ꯈꯟꯗꯅ ꯂꯩꯕ ꯁꯥꯔꯕꯁꯨ, ꯂꯨꯍꯣꯡꯕ ꯀꯨꯏꯗ꯭ꯔꯤꯕ ꯃꯍꯥꯛꯄꯨ ꯃꯄꯨꯔꯣꯏꯕꯅ ꯃꯤꯔꯥꯏꯗꯨꯅ ꯌꯨꯝꯗꯒꯤ ꯆꯠꯈ꯭ꯔꯕꯗ ꯀꯔꯝꯕ ꯅꯨꯄꯤꯅ ꯅꯨꯡꯉꯥꯏꯅꯗꯤ ꯂꯩꯒꯅꯤ? ꯑꯗꯨꯕꯨ ꯃꯤꯠꯁꯅꯥ ꯑꯈꯥꯡ ꯀꯟꯕꯤꯅꯤ꯫ ꯈꯨꯗꯣꯡꯊꯤꯕ ꯑꯃ ꯊꯦꯡꯅꯕꯗ ꯀꯤꯗꯨꯅ ꯃꯥꯏ ꯂꯩꯗꯨꯅ ꯆꯦꯟꯒꯗꯕꯤ ꯅꯨꯄꯤꯗꯤ ꯅꯠꯇꯦ꯫ ꯑꯗꯨꯃꯛꯅ ꯑꯍꯜ ꯑꯣꯏꯔꯕ ꯃꯅꯦꯝ ꯃꯀꯨ ꯑꯁꯤꯕꯨ ꯊꯥꯗꯣꯛꯄ ꯉꯝꯗ ꯌꯨꯝꯁꯤꯗ ꯅꯨꯡꯉꯥꯏꯕ ꯁꯥꯗꯨꯅ ꯃꯣꯃꯣꯟ ꯅꯣꯛꯇꯨꯅ ꯂꯩꯖꯔꯤꯕꯤꯅꯤ꯫ ꯍꯧꯖꯤꯛꯇꯤ ꯃꯤꯠꯁꯅꯥꯅ ꯄꯥꯝꯂꯤꯕꯗꯤ ꯃꯉꯥꯜꯅ ꯍꯥꯟꯅꯒꯤ ꯃꯇꯧꯒꯨꯝ ꯃꯃꯥ ꯃꯄꯥꯒ ꯂꯣꯏꯅꯅ ꯂꯩꯍꯟꯕꯁꯤꯅꯤ꯫ ꯃꯁꯥꯒꯤ ꯑꯣꯏꯖꯕ ꯑꯃꯠꯇ ꯈꯟꯗꯅ ꯃꯥꯅ ꯍꯦꯛ ꯂꯥꯛꯄꯗꯒꯤ ꯅꯨꯡꯉꯥꯏꯅ ꯂꯩꯖꯔꯝꯕ ꯌꯨꯝ ꯑꯁꯤ ꯀꯥꯏꯔꯦ ꯈꯜꯂꯨꯕꯗꯅꯤ ꯃꯤꯠꯁꯅꯥꯅ ꯍꯦꯟꯅ ꯊꯃꯣꯏ ꯁꯣꯛꯆꯔꯤꯕ꯫ ꯖꯤꯂꯥ ꯑꯃꯗꯤ ꯊꯦꯝꯕꯤꯅ ꯃꯃꯧꯕꯨ ꯐꯅ ꯌꯥꯝꯅ ꯅꯨꯡꯁꯤꯖꯔꯕꯁꯨ, ꯍꯦꯛ ꯄꯣꯛꯆꯔꯤꯕ ꯃꯆꯥꯗꯒꯤꯗꯤ ꯍꯦꯟꯅ ꯅꯨꯡꯁꯤꯔꯝꯒꯗ꯭ꯔꯅꯤ? ꯃꯈꯣꯏꯅ ꯍꯥꯏꯕ ꯏꯟꯗ꯭ꯔꯕꯁꯨ ꯃꯉꯥꯜꯕꯨ ꯃꯃꯥ ꯃꯄꯥꯅ ꯀꯥꯎꯕ ꯅꯨꯃꯤꯠ ꯌꯥꯎꯈꯤꯗꯦ꯫ ꯃꯥꯅ ꯌꯨꯝ ꯊꯥꯗꯣꯛꯇꯨꯅ ꯆꯠꯈꯤꯕ ꯅꯨꯃꯤꯠꯇꯒꯤ ꯉꯁꯤ ꯐꯥꯎꯕ ꯃꯃꯥ ꯃꯄꯥ ꯑꯅꯤꯗꯤ ꯃꯤꯠꯇ ꯄꯤ ꯀꯪꯈꯤꯗ꯭ꯔꯤꯕꯅꯤ꯫ ꯃꯗꯨ ꯄꯨꯝꯅꯃꯛ ꯈꯪꯂꯤꯕ ꯃꯤꯠꯁꯅꯥꯅ ꯃꯈꯣꯏꯒꯤ ꯅꯨꯡꯉꯥꯏꯇꯕꯗꯨ ꯈꯔꯇ ꯑꯣꯏꯔꯕꯁꯨ ꯐꯥꯊꯗꯨꯅ ꯂꯩꯔꯤꯕꯅꯤ꯫ ꯑꯁꯨꯝꯅ ꯋꯥꯈꯜꯗ ꯃꯑꯣꯟ ꯃꯑꯣꯟ ꯈꯟꯗꯨꯅ ꯇꯨꯃꯤꯟꯅ ꯉꯥꯏꯍꯥꯛ ꯐꯝꯗꯨꯅ ꯂꯩꯔꯝꯂꯕ ꯃꯇꯨꯡꯗ ꯐꯨꯛ ꯍꯧꯒꯠꯂꯤ ꯃꯤꯠꯁꯅꯥ꯫ ꯃꯤꯑꯣꯏꯕ ꯀꯅꯥꯅ ꯃꯍꯥꯛꯀꯤ ꯑꯁꯣꯟꯕ ꯃꯇꯧ ꯎꯈꯤꯒꯅꯤ? ꯄꯥꯈꯠꯄꯒꯨꯝ ꯇꯥꯔꯤꯕ ꯃꯄꯤ ꯑꯗꯨ ꯃꯈꯨꯠ ꯑꯅꯤꯅ ꯐꯠ ꯐꯠ ꯇꯩꯊꯣꯛꯇꯨꯅ ꯃꯐꯤ ꯃꯔꯣꯜ ꯃꯣꯠꯂꯤꯕꯗꯨ ꯀꯟꯊꯣꯛꯏ꯫ ꯑꯗꯨꯒ ꯀꯔꯤꯁꯨ ꯊꯣꯛꯈꯤꯗꯕ ꯇꯧꯈꯤꯗꯕ ꯑꯃꯒꯨꯝꯅ ꯃꯁꯝ ꯃꯅꯥ ꯏꯟꯊꯤꯖꯅ ꯄꯨꯟꯈꯠꯇꯨꯅ ꯂꯥꯏ ꯊꯥꯎꯃꯩ ꯊꯥꯅꯕ ꯁꯦꯝ ꯁꯥꯈ꯭ꯔꯦ꯫ ꯍꯥꯏꯅ ꯍꯥꯏꯅ ꯃꯇꯝꯗꯤ ꯑꯁꯨꯝ ꯍꯧꯈꯤꯕꯅ ꯅꯨꯃꯤꯗꯥꯡꯒꯤ ꯃꯇꯝ ꯑꯣꯏꯁꯤꯜꯂꯛꯂꯤꯗꯣ꯫ ꯃꯤꯠꯁꯅꯥ ꯆꯥꯛꯈꯨꯝꯗ ꯆꯥꯛ ꯊꯣꯡꯂꯤ꯫ ꯀꯔꯤ ꯇꯧꯔꯕꯅꯣ ꯈꯪꯗꯦ, ꯍꯧꯖꯤꯛ ꯐꯥꯎꯕ ꯊꯦꯝꯕꯤ ꯍꯜꯂꯛꯇ꯭ꯔꯤ꯫ ꯖꯤꯂꯥꯁꯨꯅꯤ ꯍꯜꯂꯛꯇꯦ꯫ ꯌꯨꯝꯗꯨꯗ ꯃꯊꯟꯇ ꯂꯩꯕ ꯀꯤꯔꯕꯁꯨ ꯃꯤꯠꯁꯅꯥ ꯃꯅꯥꯛꯇ ꯀꯦꯟꯗꯜ ꯑꯃ ꯊꯥꯟꯗꯨꯅ ꯑꯀꯤꯕ ꯄꯨꯝꯕ ꯐꯥꯖꯤꯟꯗꯨꯅ ꯏꯁꯣꯔꯕꯨ ꯃꯄꯨꯛꯅꯤꯡ ꯆꯦꯠꯅ ꯅꯤꯡꯖꯗꯨꯅ ꯃꯊꯧ ꯇꯧꯔꯤ꯫ ꯃꯅꯦꯝ ꯃꯀꯨ ꯍꯜꯂꯛꯇ꯭ꯔꯕꯁꯤꯗꯗꯤ ꯋꯥꯈꯜꯗꯨꯁꯨ ꯂꯩꯇꯥꯖꯗꯦ꯫ ꯆꯦꯞꯊ ꯆꯦꯞꯊꯗꯨꯅ ꯂꯥꯛꯂꯕ꯭ꯔꯥ ꯌꯦꯡꯁꯤ꯫ ꯇꯟꯖꯥꯗꯨꯗꯅꯤ ꯃꯃꯥꯡ ꯊꯣꯡ ꯍꯥꯡꯗꯨꯅ ꯃꯤꯑꯣꯏ ꯑꯃ ꯆꯪꯂꯛꯄꯒꯤ ꯃꯈꯣꯜ ꯇꯥꯏ꯫ ꯃꯗꯨꯗ ꯃꯤꯠꯁꯅꯥ ꯇꯨꯃꯤꯟꯅ ꯂꯩꯔꯝꯕꯗꯒꯤ ꯐꯠ ꯃꯣꯃꯣꯟ ꯅꯣꯛꯇꯨꯅ ꯆꯥꯛꯈꯨꯝꯗꯒꯤ ꯊꯣꯛꯂꯛꯏ꯫ ꯑꯗꯨꯒ ꯀꯅꯥꯅꯣ ꯍꯥꯏꯗꯅ ꯌꯦꯡꯂꯤ꯫ ꯑꯗꯨꯕꯨ ꯀꯅꯥꯁꯨ ꯂꯩꯔꯝꯗꯦ꯫ ꯃꯗꯨꯗ ꯃꯤꯠꯁꯅꯥꯅ ꯖꯤꯂꯥ ꯑꯣꯏꯔꯕ ꯖꯥꯠꯂꯥ ꯈꯟꯗꯨꯅ ꯇꯨꯃꯤꯟꯅ ꯂꯦꯞꯇꯨꯅ ꯂꯩꯔꯤꯉꯩ ꯃꯇꯝꯗꯨꯗꯅꯤ ꯃꯅꯦꯝ ꯃꯀꯨꯅ ꯂꯩꯔꯤꯕ ꯀꯥꯗꯨꯗ ꯅꯨꯄꯤ ꯑꯃꯅ ꯈꯧꯗꯦꯝꯕꯒꯤ ꯃꯈꯣꯜ ꯇꯥꯔꯛꯈꯤꯕ꯫ "ꯏꯃꯥꯅꯤꯅꯦ, ꯍꯜꯂꯛꯂ ꯃꯥꯜꯂꯦ꯫ ꯑꯩꯗꯤ ꯕꯕꯥ ꯂꯥꯛꯂꯒ ꯀꯥꯗ ꯆꯪꯈ꯭ꯔ ꯃꯥꯜꯂꯦ ꯈꯜꯂꯨꯔꯦ꯫ ꯏꯃꯥ ꯑꯣꯏꯔꯦ꯫" ꯑꯁꯨꯝꯅ ꯃꯆꯤꯜꯗ ꯁꯣꯟ ꯁꯣꯟꯗꯨꯅ ꯆꯥꯛꯈꯨꯝ ꯇꯝꯅ ꯆꯠꯀꯦ ꯇꯧꯏ꯫ ꯈꯣꯡꯊꯥꯡ ꯈꯔ ꯊꯥꯡꯕ ꯍꯧꯔꯛꯄꯒ ꯊꯦꯝꯕꯤꯒꯤ ꯈꯣꯟꯖꯦꯜꯅ ꯀꯟꯅ ꯂꯥꯎꯕꯒꯤ ꯃꯈꯣꯜ ꯇꯥꯔꯛꯂꯤꯕ꯫ ꯃꯗꯨꯗ ꯃꯤꯠꯁꯅꯥ ꯈꯪꯄ꯭ꯔꯦꯛ ꯈꯪꯗꯨꯅ ꯄꯥꯈꯠꯅ ꯃꯅꯦꯝ ꯊꯦꯝꯕꯤꯅ ꯂꯩꯔꯤꯕ ꯃꯈꯣꯜ ꯇꯥꯔꯛꯂꯤꯕ ꯀꯥꯗꯨ ꯇꯝꯅ ꯆꯦꯟꯁꯤꯜꯂꯛꯄꯅꯤ꯫ ꯃꯇꯝꯗꯨꯗ ꯎꯄꯨ ꯂꯩꯔꯤꯕ ꯀꯥꯆꯤꯟꯗꯨꯗ ꯃꯤꯒꯤ ꯃꯃꯤ ꯑꯃ ꯇꯥꯔꯤꯕꯗꯨ ꯎꯕꯗ ꯉꯁꯥꯏ ꯃꯍꯥꯛꯅ ꯊꯦꯡꯅꯈꯤꯕ ꯑꯗꯨꯒꯨꯝ ꯊꯦꯝꯕꯤꯁꯨ ꯊꯦꯡꯅꯔꯕ ꯖꯥꯠꯂꯥ ꯈꯟꯗꯨꯅ ꯄꯥꯈꯠꯅ ꯄꯔꯞ ꯄꯔꯞ ꯆꯪꯁꯤꯜꯂꯛꯏ꯫ ꯑꯗꯨꯕꯨ ꯃꯍꯥꯛꯅ ꯆꯪꯁꯤꯜꯂꯛꯄꯗꯗꯤ ꯎꯄꯨꯒꯤ ꯀꯥꯆꯤꯟꯗꯨꯗ ꯀꯅꯥꯁꯨ ꯂꯩꯔꯝꯗꯦ꯫ ꯃꯇꯧꯗꯨꯗ ꯉꯁꯥꯏꯗꯒꯤ ꯃꯈꯣꯜ ꯇꯥꯔꯤꯕꯁꯤ ꯊꯦꯝꯕꯤ ꯅꯠꯇ꯭ꯔꯦ ꯍꯥꯏꯕꯁꯤ ꯍꯧꯖꯤꯛꯇ ꯒ꯭ꯌꯥꯟ ꯇꯥꯔꯛꯂꯗꯨꯅ ꯃꯤꯠꯁꯅꯥ ꯍꯥꯊꯨ ꯍꯥꯊꯨ ꯀꯥꯗꯨꯗꯒꯤ ꯆꯦꯟꯊꯣꯔꯛꯏ꯫ ꯃꯥꯅ ꯍꯦꯛ ꯆꯦꯟꯊꯣꯔꯛꯄꯒ ꯃꯄꯥ ꯆꯥꯅꯅ ꯃꯅꯦꯝ ꯊꯦꯝꯕꯤꯁꯨ ꯏꯃꯨꯡꯗ ꯆꯪꯉꯛꯂꯦꯗꯨ꯫ ꯃꯃꯥꯕꯨ ꯍꯦꯛ ꯎꯕꯗ ꯃꯤꯠꯁꯅꯥ ꯃꯁꯥꯗꯨ ꯀꯤꯕ ꯍꯦꯟꯃꯟꯗꯨꯅ ꯊꯛ ꯊꯛ ꯅꯤꯛꯅ ꯊꯦꯝꯕꯤꯗ ꯆꯦꯠꯅ ꯀꯣꯜꯂꯤ꯫ ꯃꯃꯧꯒꯤ ꯃꯇꯧꯗꯨꯗ ꯊꯦꯝꯕꯤꯁꯨ ꯏꯆꯤꯡ ꯆꯤꯡꯅꯅ ꯍꯥꯏꯔꯛꯏ, "ꯀꯩꯗꯧꯔꯦ ꯏꯃꯧ, ꯀꯩꯗꯧꯔꯦ? ꯏꯃꯥ ꯂꯥꯛꯑꯦ꯫ ꯍꯥ? ꯏꯃꯥꯗ ꯍꯥꯏꯌꯨꯁꯦ, ꯀꯩꯗꯧꯔꯒꯦꯅꯦ ꯅꯪꯕꯣ?" ꯉꯥꯏꯍꯥꯛꯇꯤ ꯃꯤꯠꯁꯅꯥ ꯋꯥ ꯉꯥꯡꯕ ꯉꯝꯗꯦ, ꯊꯛ ꯊꯛ ꯅꯤꯛꯇꯨꯅ ꯂꯩ꯫ ꯑꯗꯨꯕꯨ ꯃꯁꯥꯗꯣ ꯐꯥꯊꯖꯔꯒ ꯊꯦꯝꯕꯤꯗ ꯄꯤꯔꯣꯏꯅꯕ ꯃꯤꯠꯌꯦꯡꯅ ꯌꯦꯡꯗꯨꯅ ꯇꯞꯅ ꯍꯥꯏꯔꯛꯏ, "ꯏꯃꯥ, ꯊꯦꯡꯅ ꯍꯜꯂꯛꯏ ꯀꯩꯒꯤꯅꯣ? ꯀꯥꯏ ꯆꯠꯄꯤꯔꯨꯔꯤꯕꯅꯣ ꯏꯃꯥ?" ꯊꯦꯝꯕꯤꯅ, "ꯍꯥ, ꯏꯃꯥꯁꯦ ꯂꯩꯀꯥꯏꯒꯤ ꯃꯤ ꯈꯔ ꯊꯦꯡꯅꯗꯅ ꯋꯥꯔꯤ ꯁꯥꯗꯨꯅ ꯂꯩꯔꯨꯔꯦ꯫ ꯅꯨꯡꯗꯥꯡ ꯇꯥꯔꯛꯄꯁꯤꯗ ꯏꯃꯥꯁꯨ ꯍꯥꯊꯨ ꯍꯥꯊꯨ ꯂꯥꯛꯂꯤꯕꯁꯤꯅꯤ꯫ ꯑꯩꯗꯤ ꯅꯄꯥ ꯍꯜꯂꯛꯂꯝꯂꯒꯗ꯭ꯔꯥ ꯈꯜꯂꯨꯔꯦꯅꯦ꯫ ꯅꯪꯕꯨ ꯅꯊꯟꯇ ꯂꯩꯕ ꯀꯤꯔꯤꯕ꯭ꯔꯥꯅꯦ ꯅꯪꯕꯣ?" ꯃꯤꯠꯁꯅꯥꯅ, "ꯅꯠꯇꯦ ꯏꯃꯥ, ꯕꯕꯥꯁꯨ ꯑꯃꯠꯇ ꯂꯥꯛꯇꯕꯗꯨꯗ ꯄꯥꯈꯠꯂꯨꯔꯦ꯫" ꯊꯦꯝꯕꯤꯅ ꯃꯤꯠꯁꯅꯥꯕꯨ ꯃꯀꯣꯛꯇ ꯇꯞꯅ ꯅꯥꯟꯊꯕꯤꯗꯨꯅ ꯍꯥꯏꯔꯛꯏ, "ꯏꯃꯧꯗꯤ ꯑꯩꯈꯣꯏꯒꯤ ꯄꯨꯝꯅꯃꯛ ꯑꯣꯏꯔꯦ꯫ ꯑꯗꯨꯕꯨ ꯅꯪꯒꯤ ꯈꯟꯕꯗꯅꯦ ꯏꯃꯥ ꯂꯩꯐꯝ ꯈꯪꯗ꯭ꯔꯦ ꯏꯕꯦꯝꯃ꯫ ꯑꯩꯒꯤ ꯏꯆꯥꯅ ꯑꯁꯨꯝꯅ ꯇꯧꯅꯤ ꯈꯪꯂꯝꯂꯕꯗꯤ ꯅꯪꯕꯨ ꯏꯃꯧ ꯑꯣꯏꯅ ꯂꯧꯔꯝꯂꯣꯏꯗꯕꯅꯤ꯫ ꯑꯩꯅ ꯁꯣꯏꯔꯨꯕꯅ ꯅꯪꯕꯨꯁꯨ ꯋꯥꯕ ꯌꯥꯎꯔꯦꯗꯣ꯫ ꯈꯜꯂꯨ ꯈꯜꯂꯨꯔꯒꯅꯦ ꯏꯃꯥꯗꯤ ꯅꯨꯡꯉꯥꯏꯇꯕꯅ ꯏꯁꯥ ꯄꯨꯝꯕ ꯌꯣꯝꯂꯦ꯫ ꯏꯕꯦꯝꯃ, ꯅꯪꯕꯨ ꯅꯄꯥꯝꯗ ꯂꯩꯔꯨꯔꯣ꯫ ꯑꯁꯨꯛ ꯋꯥꯅ ꯈꯥꯡꯗꯨꯅ ꯂꯩꯒꯗꯕ ꯅꯠꯇꯦ꯫ ꯑꯩꯈꯣꯏ ꯑꯍꯜ ꯑꯣꯏꯔꯦ꯫ ꯑꯍꯜ ꯑꯣꯏꯔꯕ ꯑꯩꯈꯣꯏꯒꯤꯗꯃꯛ ꯑꯗꯨꯛ ꯅꯧꯔꯤꯕ ꯄꯨꯟꯁꯤꯗꯣ ꯀꯠꯊꯣꯛꯀꯦ ꯈꯟꯒꯅꯨꯅꯦ ꯏꯕꯦꯝꯃ꯫" "ꯑꯁ ꯏꯃꯥ ꯁꯤꯃ, ꯑꯗꯨꯃꯥꯏꯅ ꯑꯩꯉꯣꯟꯗ ꯍꯥꯏꯔꯅꯨ ꯍꯥꯏꯕꯁꯦ ꯁꯨꯡꯌꯥ ꯌꯥꯗ꯭ꯔꯤꯕ ꯀꯩꯒꯤꯅꯣ? ꯑꯥꯗ ꯂꯩꯔꯒ ꯑꯩ ꯀꯩꯗꯧ ꯍꯥꯏꯅꯣ? ꯑꯥꯗꯗꯤ ꯑꯩꯒꯤ ꯏꯕꯨꯡ ꯑꯅꯤꯅꯤ, ꯃꯈꯣꯏꯅ ꯏꯃꯥ ꯕꯕꯥꯕꯨ ꯐꯖꯅ ꯁꯦꯟꯅꯔꯝꯒꯅꯤ꯫ ꯑꯩꯅ ꯁꯤꯗ ꯂꯩꯇ꯭ꯔꯕꯗꯤ ꯏꯃꯥꯒ ꯕꯕꯥꯒꯗꯤ ꯀꯅꯥꯅ ꯁꯦꯟꯅꯕꯤꯗꯣꯏꯅꯣ? ꯑꯩꯕꯨ ꯌꯨꯝꯁꯤꯗ ꯂꯩꯍꯟꯅꯤꯡꯗꯕꯒꯤ ꯋꯥꯗꯣ ꯑꯃꯨꯛ ꯍꯟꯅ ꯑꯩꯉꯣꯟꯗ ꯍꯥꯏꯕꯤꯒꯅꯨ ꯏꯃꯥ꯫ ꯑꯩꯁꯨ ꯅꯆꯥꯅꯤ, ꯅꯆꯥ ꯑꯣꯏꯅ ꯈꯟꯕꯤꯌꯨ꯫" ꯁꯤ ꯍꯥꯏꯗꯅ ꯉꯁꯥꯏꯗꯒꯤ ꯊꯤꯡꯗꯨꯅ ꯂꯩꯔꯤꯕ ꯄꯤꯔꯥꯡꯗꯨ ꯐꯥꯊꯕ ꯉꯝꯗꯅ ꯀꯞꯂꯛꯂꯤꯗꯣ ꯃꯤꯠꯁꯅꯥ꯫ ꯊꯦꯝꯕꯤꯁꯨ ꯃꯃꯧꯕꯨ ꯀꯣꯟꯗꯨꯅ ꯀꯞꯂꯤ꯫ ꯃꯈꯣꯏ ꯑꯅꯤꯒꯤ ꯃꯇꯧꯗꯨ ꯆꯪꯉꯛꯂꯤꯕ ꯖꯤꯂꯥꯁꯨ ꯎꯔꯤ꯫ ꯃꯥꯁꯨ ꯀꯞꯂꯤꯕꯅꯤ, ꯑꯗꯨꯕꯨ ꯃꯍꯥꯛꯇꯤ ꯅꯨꯄꯥꯅꯤ, ꯌꯨꯝꯁꯤꯒꯤ ꯑꯍꯜꯅꯤ꯫ ꯑꯋꯥꯕ ꯎꯠꯊꯣꯛꯄ ꯌꯥꯗꯦ ꯍꯥꯏꯕꯒꯤ ꯃꯇꯥꯒꯨꯝ ꯀꯔꯤꯁꯨ ꯈꯪꯗꯕ ꯁꯥꯗꯨꯅ ꯆꯪꯉꯛꯏ, ꯑꯗꯨꯒ ꯅꯣꯛꯇꯨꯅ ꯍꯥꯏꯔꯛꯏ, "ꯌꯥ, ꯃꯅꯤ ꯃꯃꯧ ꯑꯁꯤ ꯑꯣꯟꯊꯣꯛꯅꯁꯨ ꯅꯨꯡꯁꯤꯅꯈ꯭ꯔꯕ ꯑꯣꯏꯗꯀꯣ꯫ ꯑꯩ ꯂꯥꯛꯂꯤꯕꯁꯤꯕꯨ ꯎꯗ꯭ꯔꯕ꯭ꯔꯣ ꯅꯣꯏꯕꯣ? ꯑꯩ ꯆꯥꯛ ꯂꯥꯝꯃꯤꯅꯦ꯫" ꯃꯀꯨ ꯖꯤꯂꯥꯒꯤ ꯋꯥꯗꯨ ꯇꯥꯕꯗ ꯃꯤꯠꯁꯅꯥꯗꯤ ꯀꯞꯂꯝꯕꯗꯒꯤ ꯃꯃꯥꯏ ꯐꯠ ꯑꯣꯟꯊꯣꯛꯇꯨꯅ ꯃꯣꯃꯣꯟ ꯅꯣꯛꯇꯨꯅ ꯍꯥꯏꯔꯛꯏ, "ꯆꯥꯛ ꯂꯣꯏꯔꯦ ꯕꯕꯥ, ꯑꯩ ꯊꯤꯔꯒꯦ, ꯆꯥꯔꯁꯦ꯫ ꯑꯦꯟꯁꯥꯡꯁꯨ ꯕꯕꯥꯅ ꯑꯄꯥꯝꯕ ꯊꯣꯡꯉꯦ, ꯄꯥꯛꯅꯝꯁꯨ ꯅꯝꯃꯦ꯫" ꯃꯀꯨ ꯖꯤꯂꯥꯅ, "ꯏꯃꯥ ꯏꯕꯦꯝꯃ, ꯐꯖꯅ ꯆꯥꯔꯒꯦ ꯑꯗꯨꯗꯤ꯫ ꯏꯃꯧꯅ ꯊꯣꯡꯕꯁꯤꯗꯤ ꯀꯔꯤꯗ ꯍꯥꯏꯔꯨꯅꯤ, ꯍꯥꯎꯈ꯭ꯔꯕ꯫" ꯊꯦꯝꯕꯤꯅ, "ꯍꯌꯦꯡ ꯍꯧꯒꯠ ꯉꯝꯗꯗꯅꯦ ꯇꯣꯛꯀꯅꯤꯀꯣ ꯃꯄꯥ꯫" ꯖꯤꯂꯥꯅ, "ꯏꯁ, ꯑꯩꯕꯨꯗꯤ ꯍꯥꯏꯔꯤꯅꯦ꯫ ꯅꯪꯗꯤꯅꯦ, ꯍꯣꯔꯦꯟ ꯀꯅꯥꯅ ꯌꯥꯝꯅ ꯆꯥꯒꯦꯗꯨ ꯌꯦꯡꯅ ꯇꯥꯔꯦꯗꯅ꯫" ꯃꯤꯠꯁꯅꯥꯅ, "ꯑꯗꯨꯗꯤ ꯏꯃꯥꯒ ꯕꯕꯥꯒꯒꯤ ꯆꯥꯛꯁꯦ ꯆꯞ ꯃꯥꯟꯅꯅ ꯊꯤ ꯇꯥꯔꯦ, ꯀꯅꯥꯅ ꯍꯦꯟꯅ ꯆꯥꯏ ꯆꯥꯗꯦꯗꯣ ꯈꯪꯅꯕ꯫" ꯃꯀꯨ ꯖꯤꯂꯥꯁꯨ, "ꯑꯧ, ꯃꯗꯨ ꯇꯧ ꯏꯕꯦꯝꯃ, ꯅꯃꯥꯁꯦ ꯉꯁꯤꯗꯤ ꯌꯦꯡꯅꯒꯦ꯫" ꯊꯦꯝꯕꯤꯅ, "ꯏꯁ, ꯌꯦꯡꯅꯁꯤ, ꯌꯦꯡꯅꯁꯤ, ꯆꯥꯛꯇꯣ ꯃꯔꯨ ꯑꯃ ꯐꯥꯎꯕ ꯍꯦꯟꯅꯗꯅ ꯆꯞ ꯃꯥꯟꯅꯅ ꯊꯤꯌꯨ ꯏꯕꯦꯝꯃ꯫" ꯁꯤ ꯍꯥꯏꯗꯨꯅ ꯖꯤꯂꯥꯗ ꯄꯩꯅ ꯌꯦꯡꯉꯤ꯫ ꯑꯁꯨꯝꯅ ꯃꯃꯥꯒ ꯃꯄꯥꯒꯅ ꯑꯋꯥꯕ ꯄꯨꯝꯕ ꯀꯥꯎꯊꯣꯛꯇꯨꯅ ꯍꯔꯥꯎꯅ ꯃꯤꯠꯀꯨꯞ ꯈꯔ ꯅꯣꯛꯆꯕꯁꯤ ꯎꯕꯗ ꯃꯤꯠꯁꯅꯥꯅ ꯍꯦꯟꯅ ꯍꯔꯥꯎꯅ ꯃꯄꯨꯛꯅꯤꯡ ꯄꯦꯟꯖꯅ ꯌꯦꯡꯗꯨꯅ ꯂꯩꯔꯤ꯫ ꯃꯇꯝꯗꯤ ꯑꯁꯨꯝ ꯍꯧꯈꯤꯗꯨꯅ ꯑꯍꯤꯡꯒꯤ ꯃꯇꯝ ꯑꯣꯏꯔꯛꯂꯤ꯫ ꯃꯍꯧꯁꯥꯒꯤ ꯃꯍꯧꯁꯥ ꯃꯤꯠꯁꯅꯥ ꯃꯥꯒꯤ ꯀꯥꯒꯤ ꯐꯃꯨꯡꯗ ꯃꯊꯟꯇ ꯇꯨꯝꯗꯨꯅ ꯂꯩꯔꯤ꯫ ꯇꯨꯝꯂꯝꯗꯥꯏꯗ ꯍꯧꯈ꯭ꯔꯕ ꯊꯧꯗꯣꯛꯁꯤꯡ ꯅꯤꯡꯁꯤꯡ ꯅꯤꯡꯁꯤꯡꯗꯨꯅ ꯀꯞꯂꯝꯕꯒꯤ ꯃꯃꯥꯏꯗ ꯄꯤꯒꯤ ꯏꯔꯤꯛꯁꯤꯡ ꯇꯥꯔꯤ꯫ ꯀꯅꯥꯁꯨ ꯇꯩꯊꯣꯛꯄꯤꯅꯕ ꯂꯩꯈꯤꯗ꯭ꯔꯦ꯫ ꯀꯅꯥꯗꯁꯨ ꯂꯥꯟꯖꯗ꯭ꯔꯤꯕ ꯏꯅꯧ ꯅꯧꯔꯤꯕꯤ ꯃꯍꯥꯛꯀꯤ ꯃꯐꯝꯗ ꯏꯁꯣꯔꯅ ꯀꯔꯤ ꯋꯥꯔꯧꯕ ꯂꯩꯕꯅꯣ ꯈꯪꯗꯦ꯫ ꯍꯧꯖꯤꯛ ꯐꯥꯎꯕ ꯃꯥꯒꯤ ꯑꯋꯥꯕ ꯂꯣꯏꯗ꯭ꯔꯤ ꯍꯥꯏꯕ ꯇꯥꯛꯄꯒꯨꯝꯅ ꯅꯨꯡꯉꯥꯏꯅ ꯇꯨꯝꯂꯤꯉꯩꯗꯨꯗ ꯀꯥꯒꯤ ꯁꯣꯐꯥ ꯂꯩꯔꯤꯕ ꯀꯥꯆꯤꯟꯗꯨꯗꯒꯤ ꯅꯨꯄꯤ ꯑꯃꯒꯤ ꯈꯣꯟꯖꯦꯜꯅ ꯇꯞꯅ ꯇꯞꯅ ꯅꯣꯛꯄꯒꯤ ꯃꯈꯣꯜ ꯇꯥꯔꯛꯏ꯫ ꯇꯥꯕꯗ ꯑꯁꯨꯛꯀꯤ ꯃꯇꯤꯛ ꯍꯩꯅꯗ꯭ꯔꯕ ꯈꯣꯟꯖꯦꯜꯅꯤ꯫ ꯑꯀꯤꯕ ꯐꯪꯂꯕ ꯈꯣꯟꯖꯦꯜꯗꯨꯅ ꯅꯣꯛꯄꯒꯤ ꯃꯈꯣꯜꯗꯨ ꯇꯨꯝꯗꯨꯅ ꯂꯩꯔꯤꯕꯤ ꯃꯤꯠꯁꯅꯥꯅ ꯇꯥꯔꯛꯂꯤ꯫ ꯃꯈꯣꯟꯗꯨ ꯍꯦꯛ ꯇꯥꯕꯗ ꯃꯃꯤꯠ ꯈꯪꯁꯤꯡ ꯁꯤꯡꯗꯨꯅ ꯐꯨꯛ ꯍꯧꯒꯠꯂꯛꯏ꯫ ꯑꯗꯨꯒ ꯇꯥꯔꯛꯂꯤꯕ ꯃꯈꯣꯜꯗꯨꯒꯤ ꯃꯥꯏꯀꯩ ꯌꯦꯡꯂꯛꯄꯗ ꯁꯣꯐꯥꯒꯤ ꯀꯥꯆꯤꯟꯗꯒꯤꯅꯤ ꯍꯥꯏꯕ ꯈꯪꯂꯤ꯫ ꯑꯀꯤꯕ ꯐꯪꯂꯕ ꯈꯣꯟꯖꯦꯜꯗꯨ ꯂꯦꯞꯄ ꯂꯩꯇꯅ ꯁꯨꯝ ꯇꯥꯔꯛꯄꯗ ꯃꯤꯠꯁꯅꯥ ꯃꯁꯥꯗꯨ ꯀꯤꯕꯅ ꯊꯛ ꯊꯛ ꯅꯤꯛꯄ ꯍꯧꯔꯛꯂꯤ꯫ ꯀꯔꯤ ꯑꯃꯨꯛ ꯇꯧꯔꯛꯀꯗꯧꯔꯤꯕ ꯈꯟꯗꯨꯅ ꯁꯣꯐꯥꯗꯨꯗ ꯃꯨꯟꯅ ꯌꯦꯡꯗꯨꯅ ꯂꯩꯔꯤꯉꯩ ꯇꯥꯟꯖꯥꯗꯨꯗꯅꯤ ꯁꯣꯐꯥꯗꯨꯒꯤ ꯃꯅꯤꯡꯗꯒꯤ ꯈꯨꯠ ꯑꯃꯅ ꯇꯞꯅ ꯇꯞꯅ ꯊꯤꯡꯒꯠꯂꯛꯂꯤꯕ ꯁꯔꯨ ꯁꯔꯥꯡ ꯉꯥꯛꯇ ꯉꯥꯏꯔꯕ ꯏꯈꯨꯏ ꯈꯨꯏꯔꯕ ꯈꯨꯠꯇꯨ ꯎꯕꯗ ꯃꯤꯠꯁꯅꯥ ꯁ꯭ꯋꯥꯏ ꯂꯥꯎꯗꯨꯅ ꯌꯦꯡꯕ ꯉꯝꯗ꯭ꯔꯗꯨꯅ ꯃꯃꯤꯠ ꯎꯏꯁꯤꯟꯗꯨꯅ ꯈꯥꯡꯏ꯫ ꯉꯥꯏꯍꯥꯛ ꯑꯗꯨꯝꯅ ꯂꯩꯔꯕ ꯃꯇꯨꯡꯗ ꯅꯨꯄꯤ ꯑꯃꯅ ꯅꯣꯛꯄꯒꯤ ꯃꯈꯣꯜ ꯇꯥꯔꯝꯕꯗꯨ ꯆꯞ ꯂꯦꯞꯈ꯭ꯔꯦ꯫ ꯇꯥꯔꯝꯂꯤꯕ ꯃꯈꯣꯜ ꯑꯗꯨꯅ ꯂꯦꯞꯈꯤꯕꯗꯨꯗ ꯃꯤꯠꯁꯅꯥ ꯁꯣꯔ ꯁꯥꯡꯅ ꯁꯥꯡꯅ ꯍꯣꯟꯗꯨꯅ ꯃꯃꯤꯠ ꯇꯞꯅ ꯄꯥꯡꯊꯣꯔꯛꯏ꯫ ꯃꯥꯅ ꯑꯗꯨꯝꯅ ꯍꯦꯛ ꯃꯃꯤꯠ ꯄꯥꯡꯊꯣꯔꯛꯄꯗ ꯃꯥꯒꯤ ꯃꯃꯥꯡꯃꯛꯇꯗ ꯚꯨꯠ ꯅꯨꯄꯤ ꯑꯗꯨꯅ ꯃꯥꯕꯨ ꯈꯥꯅ ꯌꯦꯡꯗꯨꯅ ꯂꯩꯔꯝꯂꯤ꯫ ꯏꯔꯥꯎ ꯂꯥꯎꯔꯕ, ꯃꯨꯁꯤꯟ ꯃꯨꯕ ꯃꯃꯤꯠ, ꯃꯑꯣꯡ ꯃꯔꯤꯜ ꯇꯥꯗ꯭ꯔꯕ, ꯀꯤꯔꯕ ꯁꯛꯇꯝꯗꯨ ꯎꯕꯗ ꯂꯥꯎꯒꯦ ꯇꯧꯏ ꯃꯤꯠꯁꯅꯥ꯫ ꯑꯗꯨꯕꯨ ꯃꯁꯥꯅ ꯃꯁꯥꯒꯤ ꯃꯆꯤꯜ ꯃꯦꯟꯗꯨꯅ ꯐꯃꯨꯡꯗꯨꯒꯤ ꯀꯥꯆꯤꯟꯗ ꯆꯪꯁꯤꯟꯗꯨꯅ ꯊꯛ ꯊꯛ ꯅꯤꯛꯅ ꯂꯩꯔꯤ꯫ ꯃꯇꯝꯗꯨꯗꯅꯤ ꯇꯨꯡꯗꯒꯤ ꯈꯨꯠ ꯑꯃꯅ ꯃꯤꯠꯁꯅꯥꯒꯤ ꯃꯁꯥꯗ ꯇꯞꯅ ꯇꯞꯅ ꯅꯥꯜꯂꯛꯂꯤꯕ꯫ ꯍꯧꯖꯤꯛꯇꯤ ꯃꯤꯠꯁꯅꯥ ꯈꯥꯡꯕ ꯉꯝꯗ꯭ꯔꯦ, ꯂꯥꯎꯕꯁꯨ ꯌꯥꯗ, ꯇꯨꯃꯤꯟꯅ ꯃꯁꯥ ꯄꯨꯝꯕ ꯊꯛ ꯊꯛ ꯅꯤꯛꯇꯨꯅ ꯇꯥꯁꯤꯟꯗꯨꯅ ꯂꯩꯔꯤ꯫ ꯃꯄꯨꯛꯅꯤꯡꯗ ꯏꯁꯣꯔꯕꯨ ꯑꯇꯠ ꯑꯈꯝ ꯂꯩꯇꯅ ꯆꯣꯟꯖꯩ꯫ ꯌꯦꯡꯕ ꯉꯝꯗ꯭ꯔꯤ ꯃꯥꯒꯤ ꯃꯇꯧꯗꯨ꯫ ꯃꯃꯤꯠ ꯐꯥꯎꯕ ꯄꯥꯡꯕ ꯉꯝꯗ ꯀꯅꯥ ꯂꯩꯖꯗ꯭ꯔꯕꯤ ꯑꯃꯒꯨꯝ ꯅꯨꯖꯥ ꯑꯣꯏꯕꯤ ꯃꯍꯥꯛꯅ ꯃꯃꯥꯏ ꯈꯣꯝꯗꯨꯅ ꯃꯄꯤ ꯇꯥꯅ ꯀꯤꯅ ꯂꯩꯔꯤꯕ ꯃꯑꯣꯡ ꯑꯗꯨꯕꯨ ꯃꯥꯒꯤ ꯑꯋꯥꯕ ꯂꯣꯏꯗ꯭ꯔꯤ, ꯑꯍꯤꯡ ꯑꯁꯤꯅ ꯂꯩꯔꯤ ꯃꯈꯩ ꯃꯥꯕꯨ ꯑꯣꯠꯈꯤꯅꯤ ꯍꯥꯏꯕꯒꯤ ꯃꯑꯣꯡꯗ ꯅꯨꯄꯤ ꯑꯃꯒꯤ ꯈꯣꯟꯖꯦꯜꯅ ꯃꯥꯒꯤ ꯍꯦꯛ ꯇꯨꯡꯗꯒꯤ ꯁꯣꯟꯊꯥꯡꯅꯅ, "ꯃꯤꯠꯁꯅꯥ, ꯃꯤꯠꯁꯅꯥ" ꯍꯥꯏꯅ ꯀꯧꯗꯨꯅ ꯈꯤ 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 ꯅꯣꯛꯂꯤ꯫ ꯑꯃꯨꯛꯁꯨ ꯃꯥꯕꯨ ꯀꯧꯔꯤ, ꯑꯃꯨꯛꯁꯨ ꯅꯣꯛꯂꯤ꯫ ꯃꯈꯣꯜꯁꯤꯡ ꯑꯗꯨ ꯇꯥꯕ ꯉꯝꯗ꯭ꯔꯗꯨꯅ ꯃꯤꯠꯁꯅꯥ ꯃꯃꯤꯠ ꯀꯟꯅ ꯎꯏꯁꯤꯜꯂꯤ꯫ ꯃꯈꯨꯠꯅ ꯃꯅꯥꯀꯣꯡ ꯃꯦꯟꯗꯨꯅ ꯃꯆꯤꯜꯗ ꯃꯨꯔꯨꯝ ꯃꯨꯔꯨꯝ ꯁꯣꯜꯂꯤ꯫ "ꯅꯪ ꯆꯠꯂꯣ꯫ ꯑꯩ ꯌꯥꯝꯅ ꯀꯤꯔꯦ꯫ ꯑꯩ ꯅꯪꯉꯣꯟꯗ ꯂꯥꯟꯈ꯭ꯔꯦ꯫ ꯅꯪ ꯆꯠꯂꯣ꯫ ꯅꯪ ꯆꯠꯂꯣ꯫ ꯑꯩ ꯌꯥꯝꯅ ꯋꯥꯔꯦ꯫ ꯑꯩꯒꯤ ꯅꯥꯛꯇ ꯂꯥꯛꯀꯅꯨ꯫ ꯑꯩ ꯅꯪꯉꯣꯟꯗ ꯂꯥꯟꯈ꯭ꯔꯦ꯫ ꯑꯩꯕꯨ ꯉꯥꯛꯄꯤꯌꯨ꯫ ꯅꯪꯒꯤ ꯅꯔꯜꯕꯨ ꯑꯩꯒꯤ ꯑꯣꯏꯒꯦ ꯈꯜꯂꯨꯔꯦ꯫ ꯑꯩ ꯂꯥꯜꯂꯦ꯫ ꯑꯩ ꯌꯨꯝꯁꯤꯗꯗꯤ ꯂꯩꯖꯒꯦ꯫ ꯑꯩ ꯅꯪꯉꯣꯟꯗꯁꯨ ꯌꯦꯠꯂꯣꯏ꯫ ꯅꯪ ꯆꯠꯂꯣ, ꯅꯪ ꯆꯠꯂꯣ, ꯑꯩ ꯈꯥꯡꯕ ꯋꯥꯔꯦ꯫" ꯃꯆꯤꯜꯗ ꯃꯨꯔꯨꯝ ꯃꯨꯔꯨꯝ ꯁꯣꯟꯗꯨꯅ ꯂꯥꯟꯁꯨ ꯂꯥꯟꯗꯕ ꯃꯍꯥꯛꯅ ꯂꯥꯟꯈ꯭ꯔꯦ, ꯂꯥꯟꯈ꯭ꯔꯦ ꯍꯥꯏꯗꯨꯅ ꯀꯞꯂꯤ꯫ ꯑꯁꯨꯝꯅ ꯋꯥꯅ ꯈꯥꯡꯗꯨꯅ ꯂꯩꯔꯕ ꯃꯇꯨꯡ ꯏꯁꯣꯔꯒꯤ ꯊꯧꯖꯥꯜꯅ ꯇꯞꯅ ꯇꯞꯅ ꯅꯣꯡꯉꯥꯜꯂꯛꯂꯤ꯫ ꯑꯀꯤꯕꯇꯅ ꯊꯜꯂꯕ ꯑꯍꯤꯡ ꯑꯗꯨꯅ ꯂꯣꯏꯈꯤꯕꯗ ꯃꯤꯠꯁꯅꯥ ꯋꯥꯈꯜ ꯈꯤꯇꯪ ꯉꯥꯟꯊꯣꯔꯛꯄꯒꯨꯝ ꯇꯧꯏ꯫ ꯃꯉꯣꯟꯗ ꯇꯧꯔꯤꯕ ꯊꯦꯡꯅꯔꯤꯕꯁꯤ ꯊꯦꯝꯕꯤꯒ ꯖꯤꯂꯥꯒꯗ ꯍꯥꯏꯗꯅ ꯈꯪꯍꯜꯂꯁꯤꯔꯥ ꯍꯥꯏꯗꯅ ꯈꯜꯂꯤ꯫ ꯑꯗꯨꯕꯨ ꯃꯆꯥ ꯆꯠꯈꯤꯕꯒꯤ ꯋꯥꯈꯜ ꯅꯨꯡꯉꯥꯏꯇꯅ ꯂꯩꯔꯤꯕ ꯑꯍꯜꯁꯤꯡ ꯑꯁꯤꯗ ꯍꯦꯛ ꯄꯣꯛꯆꯕ ꯃꯆꯥꯃꯛꯅ ꯃꯈꯣꯏꯗ ꯑꯁꯨꯝꯅ ꯇꯧꯔꯛꯏ ꯍꯥꯏꯕ ꯄꯥꯎ ꯑꯁꯤ ꯇꯝꯂꯨꯔꯕꯗꯤ ꯍꯦꯟꯅ ꯅꯨꯡꯉꯥꯏꯈ꯭ꯔꯔꯣꯏ ꯈꯜꯂꯔꯗꯨꯅ ꯂꯣꯠꯁꯤꯜꯂꯒꯦ ꯈꯜꯂꯤ ꯃꯍꯥꯛ꯫ ꯋꯥꯈꯜꯗꯁꯨ ꯃꯑꯣꯟ ꯃꯑꯣꯟ ꯈꯜꯂꯛꯏ꯫ ꯃꯉꯥꯜꯅ ꯍꯦꯛ ꯆꯠꯈꯤꯕ ꯃꯇꯝꯗꯨꯗꯗꯤ ꯑꯁꯤꯒꯨꯝꯂꯕ ꯀꯔꯤꯁꯨ ꯇꯧꯔꯛꯈꯤꯗꯕꯅꯤ꯫ ꯑꯗꯨꯒ ꯃꯇꯝ ꯈꯔ ꯂꯩꯔꯒ ꯏꯈꯪ ꯈꯪꯍꯧꯗꯅ ꯑꯁꯨꯝꯅ ꯇꯧꯔꯛꯂꯤꯕꯁꯤ ꯀꯔꯤꯒꯤꯅꯣ ꯍꯥꯏꯗꯅ ꯃꯤꯠꯁꯅꯥ ꯑꯉꯛꯄ ꯐꯥꯎꯏ꯫ ꯃꯉꯥꯜꯅ ꯐꯅ ꯌꯥꯝꯅ ꯃꯃꯥ ꯃꯄꯥꯕꯨ ꯋꯥꯔꯧꯗꯨꯅ ꯌꯨꯝꯁꯤ ꯊꯥꯗꯣꯛꯇꯨꯅ ꯆꯠꯈ꯭ꯔꯕꯁꯨ, ꯃꯃꯥ ꯃꯄꯥꯒꯤ ꯋꯥꯅꯕꯗꯤ ꯀꯔꯤꯁꯨ ꯇꯧꯔꯛꯂꯣꯏ ꯍꯥꯏꯕꯗꯤ ꯃꯍꯥꯛꯀ ꯂꯣꯏꯅꯔꯤꯕ ꯚꯨꯠ ꯅꯨꯄꯤ ꯑꯗꯨꯅ ꯃꯃꯥ ꯃꯄꯥꯗꯒꯗꯤ ꯀꯔꯤꯁꯨ ꯁꯣꯛꯂꯣꯏ ꯍꯥꯏꯕꯁꯤ ꯃꯤꯠꯁꯅꯥ ꯈꯪꯏ꯫ ꯑꯗꯨꯕꯨ ꯅꯨꯡꯁꯤꯗꯕꯒꯤꯗꯃꯛ ꯃꯍꯥꯛ ꯈꯛꯇꯅ ꯑꯀꯤꯕꯁꯤꯡ ꯑꯁꯤ ꯊꯦꯡꯅꯍꯜꯂꯤꯕꯅꯤ꯫ ꯑꯁꯨꯝꯅ ꯋꯥꯈꯜꯗ ꯈꯟꯗꯨꯅ ꯇꯨꯃꯤꯟꯅ ꯉꯥꯏꯍꯥꯛ ꯐꯃꯨꯡ ꯑꯗꯨꯗ ꯃꯆꯤ ꯂꯦꯡꯗꯅ ꯑꯌꯦꯡꯕ ꯑꯃꯗ ꯌꯦꯡꯗꯨꯅ ꯂꯩꯔꯤ꯫ ꯃꯄꯤ ꯇꯥꯕꯁꯨ ꯂꯦꯞꯇꯦ꯫ ꯃꯁꯝ ꯃꯅꯥ ꯏꯐꯥ ꯐꯥꯅ ꯄꯦꯟꯗꯨꯅ ꯀꯞꯂꯤ꯫ ꯃꯥꯒꯤ ꯍꯦꯛ ꯃꯄꯨꯔꯣꯏꯕꯅ ꯃꯥꯕꯨ ꯑꯁꯨꯛꯀꯤ ꯃꯇꯤꯛ ꯅꯨꯡꯁꯤꯗ꯭ꯔꯗꯨꯅ ꯍꯥꯠꯅꯕ ꯐꯥꯎꯕ ꯍꯣꯠꯅꯔꯦ ꯈꯜꯂꯨꯕꯗ ꯋꯥꯈꯜ ꯐꯥꯊꯕ ꯉꯝꯗꯦ꯫ ꯃꯍꯥꯛ ꯋꯥꯔꯦ ꯍꯥꯏꯗꯅ ꯋꯥꯔꯤ ꯂꯤꯊꯣꯛꯐꯝ ꯇꯝꯊꯣꯛꯐꯝꯁꯨ ꯂꯩꯇ, ꯋꯥꯅ, ꯑꯗꯨꯛꯀꯤ ꯃꯇꯤꯛ ꯋꯥꯅ ꯈꯥꯡꯕ ꯇꯥꯔꯦ꯫ ꯍꯧꯖꯤꯛꯇꯤ ꯅꯣꯡꯁꯨ ꯉꯥꯜꯂꯔꯕꯅꯤꯅ ꯃꯍꯧꯁꯥꯒꯤ ꯃꯍꯧꯁꯥ ꯃꯀꯨ ꯖꯤꯂꯥ ꯋꯥꯀꯤꯡ ꯆꯠꯈꯤ꯫ ꯊꯦꯝꯕꯤꯒ ꯃꯤꯠꯁꯅꯥꯒꯅ ꯉꯁꯤꯗꯤ ꯇꯟ ꯆꯥꯁꯤ ꯍꯥꯏꯗꯨꯅ ꯇꯟ ꯍꯧꯔꯤ꯫ ꯃꯅꯦꯝ ꯃꯀꯨꯒꯤ ꯑꯄꯥꯝꯕ ꯑꯅꯤꯡꯕꯇ ꯇꯧꯔꯤꯕ ꯃꯤꯠꯁꯅꯥꯗꯤ ꯃꯁꯥꯗ ꯑꯋꯥꯕ ꯈꯥꯡꯗꯨꯅ ꯏꯃꯨꯡꯒꯤ ꯊꯕꯛ ꯈꯨꯗꯤꯡꯃꯛ ꯆꯦꯟ ꯆꯦꯟꯗꯨꯅ ꯇꯧꯔꯤ꯫ ꯊꯦꯝꯕꯤꯁꯨ ꯃꯃꯧꯒꯤ ꯑꯋꯥꯕ ꯈꯪꯉꯤ꯫ ꯅꯨꯄꯤ ꯑꯣꯏꯕꯅ ꯅꯨꯄꯤꯒꯤ ꯑꯋꯥꯕ ꯈꯪꯕ ꯑꯔꯨꯕ ꯅꯠꯇꯦ꯫ ꯃꯥꯅꯁꯨ ꯃꯤꯠꯁꯅꯥꯕꯨ ꯏꯃꯨꯡꯁꯤꯗ ꯋꯥꯅ ꯂꯩ ꯍꯥꯏꯕꯁꯤ ꯈꯪꯗꯨꯅ ꯃꯄꯥꯝꯒꯤ ꯃꯤꯁꯤꯡꯅꯁꯨ ꯄꯥꯝꯂꯤꯕ ꯃꯍꯥꯛꯄꯨ ꯃꯄꯥꯝꯗ ꯂꯩꯔꯨꯅꯕ ꯇꯠꯇꯅ ꯍꯥꯏꯔꯤꯕꯅꯤ꯫ ꯑꯗꯨꯕꯨ ꯃꯤꯠꯁꯅꯥꯅ ꯁꯤꯈꯥꯡ ꯈꯥꯡꯗꯨꯅ ꯌꯨꯝꯁꯤꯗ ꯍꯧꯖꯤꯛꯁꯨ ꯂꯩꯔꯤꯕꯅꯤ꯫ ꯃꯃꯧꯒꯤ ꯃꯇꯧ ꯎꯔ ꯎꯔꯒ ꯊꯦꯝꯕꯤꯗꯤ ꯊꯃꯣꯏꯗ ꯃꯆꯥꯕꯨ ꯅꯤꯡꯁꯤꯡꯕ, ꯅꯨꯡꯁꯤꯕ ꯐꯥꯎꯕꯗꯤ ꯂꯥꯏꯔꯗꯅ ꯍꯦꯟꯅ ꯍꯦꯟꯅ ꯋꯥꯔꯧꯕ, ꯅꯨꯡꯉꯥꯏꯇꯕ, ꯁꯥꯎꯅꯤꯡꯕꯗ ꯐꯥꯎꯔꯤꯕꯅꯤ꯫ ꯑꯁꯨꯝꯅ ꯃꯅꯤ ꯃꯃꯧꯅ ꯍꯔꯥꯎ ꯍꯔꯥꯎ ꯇꯟ ꯍꯧꯗꯨꯅ ꯖꯤꯂꯥꯕꯨ ꯍꯜꯂꯛꯄ ꯉꯥꯏꯔꯤꯉꯩ ꯃꯇꯝꯗꯨꯗ ꯑꯁꯣꯝꯗꯅ ꯃꯀꯨ ꯖꯤꯂꯥꯗꯨ ꯉꯁꯤꯗꯤ ꯃꯁꯨꯡ ꯃꯃꯥꯟꯅꯕ ꯅꯍꯥꯟ ꯃꯈꯩ ꯋꯥꯀꯤꯡ ꯆꯠꯃꯤꯟꯅꯕ ꯃꯤꯁꯤꯡ ꯑꯗꯨ ꯉꯁꯤꯗꯤ ꯅꯣꯡꯒ ꯃꯪꯕꯒ ꯃꯁꯥ ꯅꯨꯡꯉꯥꯏꯅꯗꯕ ꯌꯥꯎ, ꯇꯟꯗꯨꯅ ꯂꯥꯛꯇꯕ ꯌꯥꯎ ꯇꯧꯗꯨꯅ ꯃꯊꯟꯇ ꯆꯠꯂꯝꯃꯤ꯫ ꯃꯊꯟꯇ ꯆꯠꯄꯗꯨꯗ ꯇꯜꯂꯔꯗꯨꯅ ꯃꯍꯥꯛꯁꯨ ꯏꯁꯥꯡ ꯁꯥꯡꯅ ꯆꯠꯂꯗ꯭ꯔꯦ꯫ ꯈꯔ ꯆꯠꯂꯒ ꯑꯗꯨꯃꯛ ꯍꯜꯂꯛꯂꯦ꯫ ꯃꯥꯅ ꯑꯗꯨꯝꯅ ꯍꯜꯂꯛꯂꯤꯉꯩ ꯂꯝꯕꯤ ꯃꯄꯥꯜ ꯑꯃꯗ ꯅꯍꯥꯟ ꯃꯈꯩꯗꯤ ꯎꯗꯕ ꯅꯨꯄꯤ ꯑꯃꯅ ꯑꯦꯟꯁꯥꯡ ꯅꯥꯄꯤ ꯈꯔ ꯌꯣꯟꯗꯨꯅ ꯂꯩꯔꯝꯃꯤ꯫ ꯃꯥꯅ ꯉꯥꯏꯍꯥꯛ ꯂꯩꯇꯅ ꯆꯠꯂꯤꯕ ꯂꯝꯕꯤ ꯑꯁꯤꯗ ꯅꯍꯥꯟ ꯃꯈꯩꯗꯤ ꯁꯨꯡꯎ ꯎꯗꯅ ꯉꯁꯤ ꯈꯛꯇꯗ ꯑꯦꯟꯁꯥꯡ ꯅꯥꯄꯤ ꯌꯣꯟꯗꯨꯅ ꯐꯝꯂꯝꯕ ꯑꯁꯤꯗ ꯏꯉꯛ ꯉꯛꯅ ꯌꯦꯡ ꯌꯦꯡꯗꯨꯅ ꯆꯪꯁꯤꯜꯂꯛꯏ꯫ ꯅꯣꯡꯐꯨꯡ ꯉꯥꯜꯂꯤ ꯍꯥꯏꯖꯕꯒꯤ ꯋꯥꯅꯤ, ꯅꯣꯡ ꯃꯪꯕꯒꯤ ꯃꯝꯂꯤ ꯃꯝꯂꯤꯗꯤ ꯇꯧꯔꯤ, ꯃꯌꯦꯛ ꯁꯦꯡꯅ ꯁꯦꯡꯅ ꯎꯅꯕ ꯍꯥꯏꯕꯗꯨꯗꯤ ꯑꯣꯏꯗ꯭ꯔꯦ꯫ ꯑꯁꯨꯝꯅ ꯖꯤꯂꯥꯅ ꯃꯍꯥꯛꯅ ꯎꯔꯤꯕ ꯅꯨꯄꯤ ꯑꯗꯨꯒꯤ ꯃꯅꯥꯛ ꯇꯝꯅ ꯆꯪꯁꯤꯜꯂꯛꯇꯨꯅ ꯍꯪꯂꯤ, "ꯏꯕꯦꯝꯃ, ꯑꯩꯈꯣꯏ ꯂꯩꯀꯥꯏꯒꯤ ꯃꯤꯔꯥ ꯅꯠꯇ꯭ꯔꯒꯅ ꯊꯪꯅꯕ ꯂꯩꯀꯥꯏꯗꯒꯤꯔꯣ? ꯅꯍꯥꯟ ꯃꯈꯩꯗꯤ ꯎꯗꯦꯅ, ꯉꯁꯤꯅ ꯑꯍꯥꯟꯕ ꯁꯤꯗ ꯐꯝꯂꯤꯕ꯭ꯔꯥ?" ꯃꯥꯅ ꯍꯪꯂꯤꯕꯗꯨ ꯅꯨꯄꯤꯗꯨꯗꯤ ꯀꯔꯤꯁꯨ ꯈꯨꯝꯗꯦ꯫ ꯐꯤ ꯑꯃꯅ ꯃꯃꯥꯏ ꯃꯃꯤꯠ ꯀꯨꯞꯁꯤꯟꯗꯨꯅ ꯅꯣꯟꯊꯔꯒ ꯂꯩ꯫ ꯐꯤꯖꯦꯠ ꯑꯗꯨꯅ ꯅꯨꯄꯤꯅꯤ ꯈꯪꯖꯕꯒꯤ ꯋꯥꯅꯤ, ꯎꯟꯁꯥ ꯑꯃ ꯐꯥꯎꯕ ꯍꯦꯛ ꯎꯗꯦ꯫ ꯁꯑꯣꯡ ꯁꯕꯥꯟꯗꯨꯗ ꯑꯍꯜꯂ ꯅꯍꯥꯔ ꯍꯥꯏꯕꯁꯨ ꯈꯪꯗ꯭ꯔꯤ꯫ ꯑꯗꯨꯅ ꯖꯤꯂꯥꯅ ꯑꯃꯨꯛꯁꯨ ꯍꯪꯉꯤ, "ꯇꯥꯔꯤꯕ꯭ꯔꯣ ꯅꯪꯕꯣ? ꯀꯔꯤ ꯂꯝꯗꯒꯤꯅꯣꯅꯦ? ꯀꯔꯤꯅꯣꯅꯦ ꯏꯈꯨꯝ ꯈꯨꯝꯗꯕꯁꯤꯕꯣ?" "ꯑꯩꯁꯨ ꯁ꯭ꯋꯥꯏꯗꯩꯅꯤꯅꯦ, ꯑꯦꯟꯁꯥꯡ ꯈꯔ ꯂꯩꯈꯤꯒꯦ꯫" ꯑꯁꯨꯝꯅ ꯃꯈꯣꯜ ꯈꯔ ꯀꯜꯂꯞ ꯍꯥꯏꯗꯨꯅ ꯌꯣꯜꯂꯤꯕ ꯑꯦꯟꯁꯥꯡꯁꯤꯡ ꯑꯗꯨ ꯌꯦꯡꯅꯕ ꯐꯝꯊꯔꯛꯏ꯫ ꯑꯗꯨꯝꯅ ꯐꯝꯊꯔꯒ ꯑꯦꯟꯁꯥꯡ ꯌꯦꯡꯅ ꯌꯦꯡꯅ ꯖꯤꯂꯥꯅ ꯅꯨꯄꯤꯗꯨꯗ ꯑꯣꯟꯁꯤꯟꯗꯨꯅ ꯍꯪꯉꯤ, "ꯃꯥꯏꯔꯦꯟ ꯑꯁꯤꯅ ꯀꯌꯥ ꯄꯤꯔꯤꯕ? ꯑꯗꯨꯒ ꯃꯁꯤ?" ꯁꯨꯝꯅ ꯍꯥꯏꯗꯅ ꯅꯨꯄꯤꯗꯨꯒꯤ ꯃꯃꯥꯏꯗꯨꯗ ꯌꯦꯡꯂꯨꯕꯗꯗꯤ ꯃꯃꯥꯏ ꯑꯃꯠꯇ ꯌꯥꯎꯔꯝꯗ꯭ꯔꯦ꯫ ꯐꯤꯗꯨꯅ ꯃꯀꯣꯛ ꯄꯨꯝꯕ ꯌꯦꯠꯁꯤꯜꯂꯤꯕꯗꯨ ꯈꯛꯇ ꯉꯥꯏꯔꯤ꯫ ꯃꯃꯥꯏ ꯌꯥꯎꯗꯅ ꯏꯍꯥꯡ ꯍꯥꯡꯅ ꯂꯩꯔꯝꯕ ꯎꯍꯩꯗ꯭ꯔꯕ ꯃꯇꯧ ꯑꯗꯨ ꯎꯕꯗ ꯖꯤꯂꯥ ꯈꯪꯄ꯭ꯔꯦꯛ ꯈꯪꯗꯨꯅ ꯃꯇꯨꯡ ꯍꯜꯂꯤ꯫ ꯍꯧꯖꯤꯛꯁꯨ ꯃꯍꯥꯛ ꯅꯨꯄꯤ ꯑꯗꯨꯗ ꯌꯦꯡꯂꯤ꯫ ꯑꯗꯨꯕꯨ ꯃꯃꯥꯏꯗꯤ ꯌꯥꯎꯗꯅ ꯐꯤꯗꯨꯅ ꯃꯆꯦ ꯂꯦꯡꯗꯅ ꯃꯉꯣꯟꯗ ꯌꯦꯡꯂꯛꯄꯒꯨꯝ ꯇꯧꯔꯤ꯫ ꯃꯗꯨꯗ ꯖꯤꯂꯥ ꯑꯍꯜ ꯑꯣꯏꯖꯔꯕꯁꯨ ꯀꯤꯕꯅ ꯃꯁꯥ ꯅꯤꯛꯄ ꯍꯥꯏꯕꯗꯨ ꯑꯣꯏꯔꯤ꯫ ꯇꯟꯖꯥꯗꯨꯗ ꯅꯣꯡ ꯃꯃꯤꯠ ꯈꯪꯈꯥ ꯈꯥꯛꯂꯛꯏ꯫ ꯃꯈꯣꯟꯗꯨꯗ ꯑꯃꯨꯛ ꯈꯪꯄ꯭ꯔꯦꯛ ꯈꯪꯂꯗꯨꯅ ꯖꯤꯂꯥ ꯂꯝꯕꯤꯗꯨꯗ ꯐꯝꯂꯝꯕꯗꯒꯤ ꯐꯨꯛ ꯍꯧꯒꯠꯇꯨꯅ ꯃꯌꯨꯝ ꯇꯝꯅ ꯌꯥꯡꯅ ꯆꯦꯜꯂꯛꯏ꯫ ꯑꯍꯜ ꯑꯣꯏꯕꯒꯤ ꯋꯥꯅꯤ, ꯁꯣꯔ ꯊꯕꯦꯠ ꯊꯕꯦꯠ ꯍꯣꯟꯗꯨꯅ ꯃꯌꯨꯝꯇꯕꯨ ꯌꯧꯔꯕꯗꯤ ꯍꯥꯏꯗꯨꯅ ꯆꯦꯜꯂꯛꯄꯗ ꯃꯌꯨꯝꯒꯤ ꯊꯣꯡꯒꯥꯜ ꯌꯧꯔꯗꯨꯅ ꯀꯣꯟꯊꯣꯡꯗꯣ ꯍꯦꯛ ꯀꯥꯟꯁꯤꯜꯂꯛꯄꯒ ꯃꯥꯒꯤ ꯃꯃꯥꯡꯃꯛꯇꯗ ꯃꯃꯥꯏ ꯌꯥꯎꯗꯕꯤ ꯐꯤꯅ ꯀꯨꯞꯂꯕꯤ ꯚꯨꯠ ꯅꯨꯄꯤ ꯑꯗꯨ ꯂꯦꯞꯇꯨꯅ ꯂꯩꯔꯝꯂꯦ ꯑꯃꯨꯛ꯫ ꯍꯟꯗꯛꯇꯤ ꯖꯤꯂꯥ ꯂꯥꯎꯕ ꯐꯥꯎꯕ ꯍꯦꯛ ꯅꯪꯗꯦ ꯍꯥꯏꯕꯗꯨꯅꯤ꯫ ꯃꯥꯒꯤ ꯃꯃꯥꯡꯃꯛꯇꯗ ꯌꯥꯝ ꯅꯛꯅ ꯂꯦꯞꯇꯨꯅ ꯂꯩꯔꯝꯕꯗꯨꯗ ꯁ꯭ꯋꯥꯏ ꯂꯥꯎꯈꯤꯗꯨꯅ ꯆꯞ ꯂꯦꯞꯇꯨꯅ ꯂꯩꯈ꯭ꯔꯦ꯫ ꯑꯗꯨꯝꯅ ꯂꯩꯔꯤꯉꯩ ꯖꯤꯂꯥ ꯇꯞꯅ ꯇꯞꯅ ꯋꯥꯈꯜ ꯃꯥꯡꯂꯛꯄꯒꯨꯝ ꯇꯧꯏ꯫ ꯃꯃꯤꯠꯇ ꯃꯁꯤꯟ ꯃꯔꯥꯡ ꯑꯣꯏꯅ ꯄꯨꯡꯎꯗ ꯎꯔꯛꯇꯨꯅ ꯃꯀꯣꯛ ꯉꯥꯎꯔꯛꯂꯤ꯫ ꯑꯗꯨꯝꯅ ꯂꯩꯔꯤꯉꯩ ꯏꯃꯨꯡꯗꯒꯤ ꯃꯤꯠꯁꯅꯥ ꯊꯣꯛꯂꯛꯏ꯫ ꯃꯍꯥꯛꯅ ꯊꯣꯛꯂꯛꯄꯒ ꯃꯀꯨ ꯖꯤꯂꯥꯅ ꯆꯞ ꯌꯨꯡꯅ ꯂꯦꯞꯇꯨꯅ ꯂꯩꯔꯝꯕꯗꯨ ꯎꯕꯗ ꯃꯤꯠꯁꯅꯥ ꯋꯥꯈꯜꯗ, "ꯀꯩꯅꯣ ꯕꯕꯥꯁꯤꯕꯣ? ꯀꯗꯥꯏꯗ ꯌꯦꯡꯉꯤꯅꯣ? ꯆꯞ ꯌꯨꯡꯅ ꯂꯦꯞꯄꯒ ꯂꯩꯔꯤꯕꯁꯤꯕꯣ ꯀꯩꯗꯧꯕꯒ ꯌꯥꯎꯔꯕꯖꯥꯠꯅꯣ?" ꯁꯨꯝꯅ ꯈꯟꯗꯅ ꯖꯤꯂꯥꯗ ꯌꯦꯡꯗꯨꯅ ꯂꯩ꯫ ꯃꯇꯝꯗꯨꯗ ꯉꯁꯥꯏ ꯃꯈꯩꯗꯤ ꯎꯔꯨꯗꯕ ꯖꯤꯂꯥꯒꯤ ꯃꯇꯨꯡꯗ ꯚꯨꯠ ꯅꯨꯄꯤ ꯑꯗꯨꯅ ꯃꯁꯝ ꯃꯅꯥ ꯏꯐꯥ ꯐꯥꯅ ꯃꯃꯤꯠ ꯉꯧꯔꯣꯛ ꯉꯧꯅ ꯄꯥꯡꯂꯒ ꯃꯀꯨ ꯖꯤꯂꯥꯗ ꯈꯥꯅ ꯌꯦꯡꯗꯨꯅ ꯂꯩꯔꯤꯕꯗꯨ ꯃꯤꯠꯁꯅꯥꯅ ꯎꯔꯤ꯫ ꯃꯗꯨ ꯎꯕꯗ ꯃꯤꯠꯁꯅꯥꯗꯤ ꯃꯁꯥꯗ ꯑꯀꯤꯕ ꯐꯥꯎꯕꯗꯤ ꯂꯥꯏꯔꯗꯅ ꯖꯤꯂꯥꯗ ꯚꯨꯠ ꯅꯨꯄꯤ ꯑꯗꯨꯅ ꯀꯔꯤ ꯇꯧꯒꯗꯧꯔꯤꯕꯅꯣ ꯍꯥꯏꯕꯒꯤ ꯄꯥꯈꯠꯄꯅ ꯑꯊꯨ ꯑꯊꯨ ꯄ꯭ꯔꯞ ꯄ꯭ꯔꯞ ꯆꯦꯜꯂꯛꯏ꯫ ꯑꯗꯨꯕꯨ ꯃꯀꯨꯗꯤ ꯍꯧꯖꯤꯛ ꯐꯥꯎꯕ ꯌꯦꯡꯈꯤꯕ ꯃꯐꯝ ꯑꯃꯗ ꯆꯨꯝꯗ꯭ꯔꯤꯡ ꯌꯦꯡꯗꯨꯅ ꯂꯦꯞꯇꯨꯅ ꯂꯩꯔꯤ꯫ ꯃꯤꯠꯁꯅꯥꯅ ꯃꯀꯨꯒꯤ ꯃꯁꯥ ꯄꯥꯏꯗꯨꯅ ꯍꯪꯂꯤ, "ꯕꯕꯥ, ꯀꯩꯗꯧꯔꯒꯦ? ꯂꯥꯛꯑꯣ, ꯏꯃꯨꯡ ꯆꯪꯉꯁꯤ ꯂꯥꯛꯑꯣ, ꯂꯥꯛꯑꯣꯁꯦ꯫" ꯁꯤ ꯍꯥꯏꯗꯨꯅ ꯖꯤꯂꯥꯕꯨ ꯏꯃꯨꯡꯗ ꯄꯨꯁꯤꯟꯅꯕ ꯍꯣꯠꯅꯩ꯫ ꯇꯟꯖꯥꯗꯨꯗ ꯚꯨꯠ ꯅꯨꯄꯤ ꯑꯗꯨꯅ ꯃꯤꯠꯁꯅꯥꯒꯤ ꯃꯁꯝ ꯈꯪꯁꯤꯡ ꯁꯤꯡꯉꯛꯏ꯫ ꯃꯗꯨꯗ ꯃꯤꯠꯁꯅꯥ ꯃꯅꯤꯡꯂꯣꯝꯗ ꯍꯥꯏꯊꯗꯨꯅ ꯇꯨꯔꯤ꯫ ꯃꯥꯅ ꯑꯗꯨꯝꯅ ꯇꯨꯗꯨꯅ ꯂꯩꯔꯕ ꯐꯥꯎꯕ ꯖꯤꯂꯥꯗꯤ ꯃꯉꯣꯟꯗ ꯍꯟꯅ ꯐꯥꯎꯕ ꯌꯦꯡꯗꯅ ꯂꯦꯞꯇꯨꯅ ꯑꯗꯨꯃꯛ ꯂꯩ꯫ ꯃꯇꯝꯗꯨꯗ ꯉꯁꯥꯏꯗꯒꯤ ꯃꯪꯂꯝꯕ ꯅꯣꯡꯗꯨ ꯏꯈꯪ ꯈꯪꯍꯧꯗꯅ ꯆꯨꯊꯔꯛꯂꯤ꯫ ꯅꯣꯡꯂꯤꯛꯀꯤ ꯏꯁꯤꯡꯅ ꯃꯁꯥꯗ ꯁꯣꯛꯄꯗꯗꯤ ꯃꯀꯨ ꯖꯤꯂꯥꯗꯨ ꯉꯁꯥꯏꯗꯒꯤ ꯋꯥꯈꯜ ꯑꯃꯗ ꯂꯩꯔꯝꯕ ꯒ꯭ꯌꯥꯟ ꯈꯪꯇꯥ ꯇꯥꯔꯛꯂꯗꯨꯅ ꯃꯥꯅ ꯂꯩꯔꯤꯕ ꯑꯀꯣꯏꯕꯗꯨꯗ ꯌꯦꯡꯂꯒ ꯃꯤꯠꯁꯅꯥꯅ ꯇꯨꯗꯨꯅ ꯂꯩꯔꯤꯕꯗꯨ ꯎꯕꯗ, "ꯏꯕꯦꯝꯃ, ꯀꯩꯗꯧꯔꯦ? ꯅꯪꯗꯤ ꯇꯨꯔꯕ꯭ꯔꯥ? ꯍꯧꯒꯠꯂꯨꯅꯦꯁꯦ, ꯅꯣꯡꯁꯨ ꯇꯥꯔꯦ, ꯏꯃꯨꯡꯗ ꯆꯪꯂꯁꯤ, ꯅꯥꯕ ꯇꯥꯔꯦ꯫" ꯍꯧꯖꯤꯛꯇ ꯏꯀꯤ ꯀꯤꯅ ꯋꯥꯈꯜ ꯅꯨꯡꯉꯥꯏꯇꯅ ꯂꯩꯔꯝꯕ ꯃꯤꯠꯁꯅꯥꯗꯨ ꯃꯀꯨꯕꯣꯛꯅ ꯒ꯭ꯌꯥꯟ ꯇꯥꯔꯛꯄꯒꯨꯝ ꯋꯥ ꯉꯥꯡꯂꯛꯄꯁꯤꯗ ꯃꯍꯥꯛꯅ ꯇꯨꯁꯤꯟꯕꯒꯤ ꯑꯅꯥꯕ ꯐꯥꯎꯔꯤꯕꯗꯨ ꯅꯥꯕ ꯐꯥꯎꯗꯕꯒꯨꯝ ꯐꯨꯛ ꯍꯧꯒꯠꯂꯛꯏ꯫ ꯑꯗꯨꯒ ꯍꯔꯥꯎꯕꯒꯨꯝ ꯍꯥꯏꯔꯛꯏ, "ꯕꯕꯥ, ꯀꯔꯤꯁꯨ ꯇꯧꯗ꯭ꯔꯕ꯭ꯔꯣ?" ꯃꯤꯠꯁꯅꯥꯒꯤ ꯃꯇꯧꯗꯨꯗ ꯖꯤꯂꯥꯗꯤ ꯏꯉꯛ ꯉꯛꯏ꯫ ꯃꯥꯗꯤ ꯉꯁꯥꯏꯗꯒꯤ ꯊꯦꯡꯅꯔꯤꯕ ꯇꯧꯔꯤꯕꯁꯤꯡ ꯑꯁꯤ ꯑꯃꯠꯇ ꯅꯤꯡꯁꯤꯡꯗ꯭ꯔꯕꯒꯨꯝ ꯇꯧꯏ꯫ ꯑꯗꯨꯕꯨ ꯃꯃꯧꯒꯤ ꯃꯇꯧꯗꯨꯗ ꯍꯦꯛ ꯄꯣꯛꯆꯕ ꯃꯆꯥꯅꯨꯄꯤꯅ ꯅꯨꯡꯁꯤꯅ ꯌꯦꯡꯕꯒꯨꯝ ꯌꯦꯡꯗꯨꯅ, "ꯀꯩꯁꯨ ꯇꯧꯗꯦꯅꯦ ꯏꯄꯥꯗꯤ, ꯂꯥꯛꯑꯣ, ꯂꯥꯛꯑꯣ, ꯆꯪꯉꯁꯤ꯫ ꯅꯣꯡꯁꯤ ꯀꯟꯁꯤꯜꯂꯛꯀꯗꯧꯔ ꯃꯥꯜꯂꯦ꯫ ꯅꯀꯣꯛꯇꯣ ꯆꯣꯠꯂꯕꯗꯤ ꯅꯥꯔꯅꯤ ꯏꯃꯧ꯫ ꯏꯃꯧ ꯅꯥꯕ ꯌꯥꯕ ꯅꯠꯇꯦꯀꯣ꯫" ꯁꯤ ꯍꯥꯏꯗꯅ ꯊꯦꯝꯕꯤꯕꯨ ꯀꯧꯔꯛꯏ꯫ "ꯍꯩ ꯇꯥꯔꯤꯕ꯭ꯔꯥ ꯅꯪꯕꯣ? ꯊꯣꯛꯂꯛꯎꯅꯦ꯫ ꯏꯃꯧꯁꯦ ꯅꯥꯕ ꯇꯥꯔꯦ, ꯁꯝꯃꯨ ꯂꯥꯎꯅꯦ ꯅꯪꯕꯣ꯫" ꯁꯨꯝꯅ ꯈꯣꯜ ꯀꯜꯂꯞ ꯀꯟꯅ ꯀꯧꯕꯗꯨꯗꯗꯤ ꯊꯦꯝꯕꯤꯁꯨ ꯇꯥꯔꯗꯨꯅ ꯃꯆꯤꯜꯗ ꯉꯥꯡ ꯉꯥꯡꯗꯨꯅ ꯊꯣꯔꯛꯂꯦ꯫ "ꯍꯩꯃꯥ, ꯀꯗꯥꯏꯗ ꯇꯨꯔꯤꯕꯅꯣ ꯅꯪꯕꯣ? ꯍꯥ? ꯏꯃꯥ ꯌꯦꯡꯒꯦꯁꯦ꯫" ꯁꯤ ꯍꯥꯏꯗꯅ ꯄ꯭ꯔꯞ ꯄ꯭ꯔꯞ ꯆꯦꯟꯕꯣꯏ ꯀꯩꯕꯣꯏ ꯊꯣꯛꯂꯛꯄꯗ ꯅꯣꯡ ꯈꯔ ꯇꯥꯈꯤꯕꯒꯤ ꯏꯅꯥꯟ ꯅꯥꯟꯅ ꯂꯩꯔꯤꯕ ꯙꯔꯤ ꯑꯗꯨꯗ ꯁꯤꯠꯇꯨꯅ ꯇꯨꯔꯤ꯫ ꯑꯍꯜ ꯑꯣꯏꯕꯒ ꯈꯔ ꯀꯟꯅꯁꯨ ꯇꯨꯈ꯭ꯔ ꯃꯥꯜꯂꯤ, ꯃꯈꯣꯡ ꯂꯩꯊꯦꯛꯇꯨꯅ ꯍꯧꯒꯠꯄ ꯉꯝꯗ꯭ꯔꯦꯗꯣ꯫ ꯃꯗꯨ ꯎꯕꯗ ꯖꯤꯂꯥꯒ ꯃꯤꯠꯁꯅꯥꯒ ꯄꯥꯈꯠꯅ ꯊꯦꯝꯕꯤꯒꯤ ꯃꯅꯥꯛ ꯇꯝꯅ ꯆꯦꯟꯁꯤꯜꯂꯛꯏ꯫ ꯃꯤꯠꯁꯅꯥꯅ ꯃꯃꯥꯕꯨ ꯍꯧꯒꯠꯄꯤꯔꯕ ꯃꯇꯨꯡꯗ ꯄꯥꯈꯠꯅ ꯍꯥꯏꯔꯛꯏ, "ꯏꯃꯥ, ꯍꯣꯁꯄꯤꯇꯥꯜ ꯆꯠꯁꯤ, ꯈꯣꯡꯁꯦ ꯂꯩꯊꯦꯛꯈ꯭ꯔꯕ ꯃꯥꯜꯂꯦ꯫ ꯁꯦ, ꯑꯩ ꯁꯝꯒꯦ, ꯑꯃꯨꯛꯇ ꯍꯧꯒꯠꯁꯤ꯫" ꯖꯤꯂꯥꯗ ꯑꯃꯨꯛ ꯌꯦꯡꯗꯨꯅ ꯍꯥꯏꯔꯛꯏ, "ꯕꯕꯥ, ꯑꯣꯇꯣ ꯑꯃ ꯍꯥꯏꯕꯤꯔꯨꯔꯣ, ꯏꯃꯥꯁꯦ ꯍꯣꯁꯄꯤꯇꯥꯜꯗ ꯄꯨꯁꯤ, ꯑꯩ ꯏꯃꯥꯕꯨ ꯁꯝꯂꯝꯂꯒꯦ꯫ ꯊꯨꯅ ꯄꯨꯕꯤꯔꯛꯑꯣ ꯕꯕꯥ꯫" ꯖꯤꯂꯥꯁꯨ ꯍꯥꯊꯨ ꯍꯥꯊꯨ, "ꯍꯣꯏ, ꯍꯣꯏ, ꯑꯩ ꯑꯐꯪꯕ ꯑꯣꯇꯣ ꯑꯃ ꯍꯦꯛꯇ ꯐꯥꯔꯒ ꯄꯨꯔꯛꯂꯒꯦ꯫" ꯁꯨꯝꯅ ꯃꯀꯨꯁꯨ ꯆꯠꯈ꯭ꯔꯦ꯫ ꯊꯦꯝꯕꯤꯁꯨ ꯃꯈꯣꯡꯗꯨ ꯅꯥꯕ ꯐꯥꯎꯔꯛꯂꯗꯨꯅ ꯀꯞꯂꯤ꯫ ꯃꯃꯥꯒꯤ ꯃꯇꯧꯗꯨꯗ ꯃꯤꯠꯁꯅꯥ ꯃꯥꯁꯨ ꯅꯨꯡꯉꯥꯏꯇ꯭ꯔꯗꯨꯅ ꯃꯃꯤꯠꯇꯒꯤ ꯃꯄꯤ ꯇꯥꯔꯤ꯫ ꯑꯗꯨꯕꯨ ꯑꯁꯨꯝ ꯂꯩꯁꯤꯟꯕꯗꯤ ꯌꯥꯗꯕꯅ ꯊꯦꯝꯕꯤꯕꯨ ꯃꯐꯝ ꯆꯥꯅ ꯐꯝꯂꯔꯕ ꯃꯇꯨꯡꯗ ꯏꯃꯨꯡꯗ ꯆꯪꯗꯨꯅ ꯑꯔꯩꯕ ꯄꯩꯁꯥ ꯈꯔ ꯄꯥꯏꯁꯤꯜꯂꯤ, ꯐꯤ ꯈꯔꯁꯨ ꯌꯣꯝꯁꯤꯜꯂꯤ꯫ ꯑꯁꯨꯝꯅ ꯇꯧꯔꯤꯉꯩ ꯂꯥꯏꯕꯛ ꯐꯕꯗꯒꯤ ꯑꯣꯇꯣ ꯑꯃ ꯐꯪꯂꯔꯗꯨꯅ ꯖꯤꯂꯥꯅ ꯑꯣꯇꯣꯗꯨ ꯄꯨꯗꯨꯅ ꯂꯥꯛꯂꯤ꯫ ꯊꯦꯝꯕꯤꯕꯨ ꯄꯨꯗꯨꯅ ꯍꯣꯁꯄꯤꯇꯥꯜ ꯇꯝꯅ ꯑꯁꯨꯝ ꯂꯥꯛꯄꯅ ꯍꯣꯁꯄꯤꯇꯥꯜ ꯌꯧꯔꯦ꯫ ꯃꯤꯠꯁꯅꯥꯅ ꯊꯦꯝꯕꯤꯕꯨ ꯁꯦꯟꯅꯗꯨꯅ ꯑꯗꯨꯃꯛ ꯂꯩꯔꯤ꯫ ꯗꯣꯛꯇꯔꯅꯁꯨ, "ꯀꯔꯤꯁꯨ ꯇꯧꯔꯣꯏꯗ, ꯀꯥ ꯍꯦꯟꯅ ꯁꯣꯛꯄꯗꯤ ꯅꯠꯇꯦ, ꯉꯥꯏꯍꯥꯛ ꯂꯩꯔꯒ ꯄꯨꯊꯕ ꯌꯥꯔꯅꯤ" ꯍꯥꯏꯔꯛꯄꯗꯒꯤ ꯍꯣꯁꯄꯤꯇꯥꯜꯗ ꯉꯥꯏꯍꯥꯛ ꯂꯩꯔꯤ꯫ ꯃꯤꯠꯁꯅꯥ ꯉꯁꯥꯏꯗꯒꯤ ꯃꯄꯤ ꯇꯥꯅ ꯀꯞꯂꯤ꯫ ꯃꯥꯒꯤ ꯃꯇꯧꯗꯨꯗ ꯃꯀꯨ ꯖꯤꯂꯥꯅ, "ꯏꯕꯦꯝꯃ, ꯀꯞꯄꯅꯨꯅꯦ ꯅꯪꯕꯣ꯫ ꯅꯃꯥ ꯀꯔꯤꯁꯨ ꯇꯧꯗ꯭ꯔꯕꯁꯤꯗꯤ ꯀꯔꯤꯒꯤ ꯏꯃꯧꯅ ꯀꯞꯂꯤꯕꯅꯣ? ꯕꯕꯥꯁꯨ ꯂꯩꯔꯤꯗꯅ꯫" ꯃꯤꯠꯁꯅꯥꯁꯨ ꯀꯞꯄꯗꯨ ꯇꯣꯛꯈ꯭ꯔꯦ꯫ ꯑꯍꯜ ꯑꯅꯤꯁꯤꯕꯨ ꯃꯥꯅ ꯑꯁꯨꯛꯀꯤ ꯃꯇꯤꯛ ꯅꯨꯡꯁꯤꯔꯨꯔꯕ ꯃꯥꯜꯂꯤ꯫ ꯃꯈꯣꯏꯗ ꯈꯖꯤꯛꯇꯪ ꯁꯣꯛꯄꯗ ꯃꯥꯅ ꯍꯦꯟꯅ ꯅꯨꯡꯉꯥꯏꯇꯕ ꯐꯥꯎꯗꯨꯅ ꯀꯞꯇꯨꯅ ꯂꯩꯔꯤꯕꯅꯤ꯫ ꯉꯥꯏꯍꯥꯛ ꯍꯣꯁꯄꯤꯇꯥꯜꯗ ꯂꯩꯔꯔꯕ ꯃꯇꯨꯡꯗ ꯗꯣꯛꯇꯔꯅꯁꯨ ꯃꯌꯨꯝꯗ ꯄꯨꯊꯔꯣ ꯍꯥꯏꯔꯛꯄꯗꯗꯤ ꯃꯈꯣꯏꯅ ꯂꯥꯛꯈꯤꯕ ꯑꯣꯇꯣꯗꯨ ꯅꯠꯇꯕ ꯑꯇꯣꯞꯄ ꯑꯣꯇꯣ ꯑꯃ ꯅꯦꯛꯇꯨꯅ ꯃꯌꯨꯝ ꯇꯝꯅ ꯍꯜꯂꯛꯂꯤ꯫ ꯍꯜꯂꯛꯄꯒꯤ ꯂꯝꯕꯤꯗ ꯉꯁꯥꯏ ꯃꯈꯩ ꯀꯔꯤꯁꯨ ꯆꯥꯔꯛꯇꯕ ꯑꯣꯏꯕꯅ ꯆꯥꯛ ꯂꯥꯝꯅꯔꯛꯂꯗꯨꯅ ꯖꯤꯂꯥꯅ ꯀꯩꯊꯦꯜꯗꯒꯤ ꯀꯔꯤ ꯀꯔꯤꯅꯣ ꯆꯥꯕ ꯌꯥꯕ ꯈꯔ ꯂꯩꯈꯤꯁꯤ ꯍꯥꯏꯕꯗꯒꯤ ꯑꯣꯇꯣꯗꯨ ꯈꯥꯝꯍꯟꯗꯨꯅ ꯃꯤꯠꯁꯅꯥꯅ ꯃꯥ ꯂꯩꯔꯨꯒꯦ ꯍꯥꯏꯗꯨꯅ ꯀꯨꯝꯈ꯭ꯔꯦ꯫ ꯁꯨꯝꯅ ꯃꯤꯠꯁꯅꯥꯅ ꯄꯨꯛ ꯊꯟꯒꯗꯕ ꯀꯔꯤ ꯀꯔꯤ ꯆꯥꯕ ꯌꯥꯕ ꯈꯔ ꯂꯩꯔꯨꯅꯕ ꯑꯣꯇꯣꯗꯨꯗꯒꯤ ꯀꯨꯝꯊꯗꯨꯅ ꯂꯥꯛꯄꯗ ꯅꯤꯄꯥ ꯑꯃꯒ ꯊꯦꯡꯖꯤꯟꯅꯔꯤ꯫ ꯑꯁꯨꯝꯅ ꯃꯤꯠꯁꯅꯥꯅ ꯄꯨꯛ ꯊꯟꯒꯗꯕ ꯀꯔꯤ ꯀꯔꯤꯅꯣ ꯆꯥꯕ ꯌꯥꯕ ꯈꯔ ꯂꯩꯔꯗꯨꯅ ꯑꯣꯇꯣꯗꯨ ꯇꯝꯅ ꯑꯃꯨꯛ ꯂꯥꯛꯄꯗ ꯅꯤꯄꯥ ꯑꯃꯒ ꯊꯦꯡꯖꯤꯟꯅꯔꯝꯃꯤ꯫ ꯃꯗꯨꯗ ꯃꯤꯠꯁꯅꯥꯅ ꯄꯥꯏꯔꯛꯄ ꯆꯥꯅꯕꯁꯤꯡꯗꯨ ꯂꯩꯃꯥꯏꯗꯨꯗ ꯂꯣꯏꯅꯃꯛ ꯍꯩꯗꯣꯛꯂꯒ ꯇꯥꯔꯤ꯫ ꯃꯤꯠꯁꯅꯥ ꯏꯄꯥ ꯄꯥꯈꯠꯅ ꯃꯥꯒ ꯊꯦꯡꯖꯤꯟꯅꯔꯤꯕ ꯅꯤꯄꯥꯗꯨꯗ ꯁꯨꯡꯌꯦꯡ ꯌꯦꯡꯗꯅ ꯂꯩꯃꯥꯏꯗ ꯇꯥꯔꯤꯕ ꯆꯥꯅꯕꯁꯤꯡ ꯈꯨꯟꯒꯠꯀꯦ ꯇꯧꯏ꯫ ꯑꯗꯨꯕꯨ ꯂꯩꯃꯥꯏꯗ ꯂꯣꯏꯅꯃꯛ ꯍꯩꯗꯣꯛꯇꯨꯅ ꯇꯥꯔꯤ, ꯆꯥꯕ ꯌꯥꯔꯔꯣꯏꯗꯕ ꯃꯑꯣꯡꯗ ꯂꯩꯔꯤ꯫ ꯇꯟꯖꯥꯗꯨꯗ ꯃꯥꯒꯤ ꯃꯃꯥꯡꯗ ꯂꯩꯔꯤꯕ ꯅꯤꯄꯥꯗꯨꯁꯨ ꯀꯔꯤꯁꯨ ꯍꯥꯏꯔꯝꯗꯅ ꯄ꯭ꯔꯞ ꯄ꯭ꯔꯞ ꯆꯠꯈ꯭ꯔꯦ꯫ ꯃꯇꯝꯗꯨꯗ ꯃꯤꯠꯁꯅꯥꯒꯤ ꯇꯨꯡꯗꯒꯤ ꯖꯤꯂꯥꯅ, "ꯍꯩ, ꯀꯩꯗꯧꯔꯦ ꯏꯕꯦꯝꯃ?" ꯁꯨꯝꯅ ꯖꯤꯂꯥꯒꯤ ꯃꯈꯣꯜ ꯇꯥꯕꯗ ꯆꯠꯄ ꯍꯧꯔꯨꯔꯕ ꯅꯤꯄꯥꯗꯨ ꯃꯅꯤꯡ ꯑꯣꯟꯊꯣꯛꯇꯨꯅ ꯌꯦꯡꯉꯛꯏ꯫ ꯖꯤꯂꯥꯅ, "ꯏꯍꯦ, ꯍꯩꯗꯣꯛꯈ꯭ꯔꯕ? ꯈꯨꯜꯂꯨꯔꯅꯨꯁꯦ, ꯏꯄꯥꯒ ꯑꯃꯨꯛ ꯄꯨꯟꯅ ꯂꯩꯔꯨꯔꯁꯤ ꯂꯥꯎ꯫ ꯅꯪꯅ ꯍꯜꯂꯛꯇꯕꯗꯨꯗꯅꯦ, ꯅꯃꯥꯅ ꯑꯩꯕꯨ ꯑꯃꯨꯛ ꯌꯦꯡꯂꯨꯆꯣ ꯍꯥꯏꯗꯅ ꯊꯥꯔꯛꯂꯤꯕꯅꯤ꯫ ꯂꯥꯛꯑꯣ, ꯂꯥꯛꯑꯣ꯫" ꯁꯤ ꯍꯥꯏꯗꯅ ꯃꯈꯣꯏ ꯑꯅꯤ ꯃꯤꯠꯁꯅꯥꯅ ꯆꯥꯅꯕ ꯂꯩꯔꯛꯈꯤꯕ ꯍꯣꯇꯦꯜꯗꯨ ꯇꯝꯅ ꯆꯪꯗꯨꯅ ꯀꯔꯤ ꯀꯔꯤꯅꯣ ꯂꯩꯈ꯭ꯔꯦ꯫ ꯃꯈꯣꯏꯕꯨ ꯅꯤꯄꯥꯗꯨꯅ ꯍꯧꯖꯤꯛꯁꯨ ꯑꯗꯨꯃꯛ ꯃꯨꯟꯅ ꯌꯦꯡꯗꯨꯅ ꯂꯩꯔꯤ꯫ ꯃꯃꯥꯏ ꯃꯃꯤꯠ ꯏꯈꯨꯝ ꯈꯨꯝꯃꯤ ꯅꯤꯄꯥꯗꯨ꯫ ꯃꯃꯤꯠ ꯈꯛꯇꯅꯤ ꯐꯥꯠꯂꯤꯕ, ꯑꯇꯩꯗꯤ ꯁꯛ ꯂꯣꯠꯄꯒꯨꯝꯅ ꯃꯆꯦꯠ ꯑꯃ ꯐꯥꯎꯕ ꯎꯍꯟꯗꯦ꯫ ꯑꯗꯨꯕꯨ ꯊꯃꯣꯏꯒꯤ ꯏꯍꯨꯜꯗꯤ ꯂꯣꯠꯄ ꯌꯥꯗ꯭ꯔꯗꯨꯅ ꯃꯄꯤ ꯇꯞ ꯇꯞ ꯇꯥꯔꯛꯏ꯫ ꯑꯗꯨꯕꯨ ꯃꯅꯥꯛꯇ ꯆꯪꯗꯨꯅ ꯀꯧꯕ ꯉꯝꯗ꯭ꯔꯕ ꯃꯥꯜꯂꯤ ꯃꯉꯥꯜꯗꯣ ꯂꯥꯞꯅ ꯂꯦꯞꯇꯨꯅ ꯌꯦꯡꯗꯨꯅ ꯂꯩꯔꯤ ꯖꯤꯂꯥꯗ꯫ ꯑꯗꯨꯕꯨ ꯃꯤꯠꯁꯅꯥꯕꯨꯗꯤ ꯃꯍꯥꯛ ꯍꯧꯖꯤꯛ ꯐꯥꯎ ꯃꯃꯤꯠ ꯈꯥꯅ ꯌꯦꯡꯂꯤ꯫ ꯃꯃꯥ ꯃꯄꯥꯒ ꯃꯥꯒ ꯀꯨꯏꯅ ꯀꯥꯏꯅꯍꯜꯂꯤꯕꯁꯤ ꯃꯤꯠꯁꯅꯥ ꯑꯁꯤꯅꯅꯤ ꯈꯟꯗꯨꯅ ꯌꯦꯛꯅꯕ ꯑꯃꯗ ꯌꯦꯡꯕꯒꯨꯝ ꯃꯃꯤꯠ ꯏ ꯀꯥꯅ ꯌꯦꯡꯗꯨꯅ ꯂꯩ꯫ ꯇꯥꯟꯖꯥꯁꯤꯗ ꯃꯤꯠꯁꯅꯥꯕꯨ ꯍꯥꯠꯇꯣꯛꯂꯁꯤꯔꯥ ꯍꯥꯏꯅ ꯐꯥꯎꯕ ꯈꯜꯂꯤ꯫ ꯁꯨꯝꯅ ꯁꯥꯎꯅ ꯌꯦꯡꯗꯨꯅ ꯂꯩꯔꯤꯉꯩ ꯃꯤꯠꯁꯅꯥꯒ ꯖꯤꯂꯥꯒ ꯃꯈꯣꯏ ꯑꯅꯤ ꯄꯣꯠ ꯂꯩꯕꯗꯨ ꯂꯣꯏꯔꯗꯨꯅ ꯑꯣꯇꯣꯗꯨꯒꯤ ꯃꯅꯥꯛ ꯇꯝꯅ ꯂꯥꯛꯏ꯫ ꯃꯈꯣꯏꯒꯤ ꯃꯇꯨꯡꯗ ꯃꯉꯥꯜꯁꯨ ꯇꯞꯅ ꯇꯞꯅ ꯏꯟꯅꯗꯨꯅ ꯂꯥꯛꯏ꯫ ꯑꯣꯇꯣꯗꯨ ꯌꯧꯔꯗꯨꯅ ꯊꯦꯝꯕꯤꯗ ꯃꯤꯠꯁꯅꯥꯅ ꯂꯩꯔꯛꯂꯤꯕ ꯆꯥꯅꯕꯁꯤꯡꯗꯨ ꯇꯞꯅ ꯇꯞꯅ ꯏꯟꯊꯤꯖꯅ ꯏꯟꯕꯤꯔꯤ꯫ ꯊꯦꯝꯕꯤꯁꯨ ꯍꯔꯥꯎ ꯍꯔꯥꯎ ꯃꯃꯣꯟ ꯅꯣꯛꯇꯨꯅ ꯃꯃꯧꯅ ꯏꯜꯂꯤꯕꯗꯨ ꯆꯥꯔꯤ꯫ ꯖꯤꯂꯥꯁꯨ ꯑꯣꯇꯣ ꯊꯧꯔꯤꯕ ꯅꯤꯄꯥꯗꯨꯒ ꯆꯥꯃꯤꯟꯅꯔꯤ꯫ ꯃꯈꯣꯏꯒꯤ ꯃꯇꯧꯁꯤꯡ ꯑꯗꯨ ꯃꯉꯥꯜꯅ ꯎꯔꯝꯃꯤ꯫ ꯃꯗꯨ ꯎꯕꯗ ꯈꯨꯗꯛꯇ ꯃꯍꯥꯛꯀꯤ ꯊꯃꯣꯏꯗ ꯂꯩꯔꯝꯕ ꯃꯤꯠꯁꯅꯥꯕꯨ ꯁꯥꯎꯕ ꯅꯨꯡꯁꯤꯗꯕꯁꯤꯡ ꯑꯗꯨ ꯃꯥꯡꯈꯤꯕꯒꯨꯝ ꯇꯧꯏ꯫ ꯈꯥꯅ ꯈꯥꯅ ꯌꯦꯡꯂꯝꯕ ꯃꯃꯤꯠ ꯑꯗꯨ ꯅꯨꯡꯁꯤꯕꯒꯤ ꯃꯤꯠꯌꯦꯡꯗ ꯑꯣꯜꯂꯛꯏ꯫ ꯑꯁꯨꯛ ꯀꯨꯏꯅ ꯃꯍꯥꯛꯅ ꯃꯃꯥ ꯃꯄꯥꯒ ꯄꯨꯟꯅ ꯂꯩꯔꯤꯉꯩ ꯃꯇꯝꯗ ꯑꯁꯨꯝꯅ ꯃꯃꯥ ꯃꯄꯥꯒꯤ ꯁꯦꯕꯥ ꯇꯧꯗꯨꯅ ꯃꯈꯣꯏꯕꯨ ꯄꯦꯜꯍꯟꯗꯨꯅ ꯃꯃꯣꯟ ꯅꯣꯛꯍꯟꯈꯤꯕ ꯑꯃꯨꯛꯇ ꯌꯥꯎꯈꯤꯗ꯭ꯔꯤ꯫ ꯍꯧꯈ꯭ꯔꯕ ꯊꯧꯗꯣꯛꯁꯤꯡ ꯑꯗꯨ ꯅꯤꯡꯁꯤꯡꯂꯨꯕꯗ ꯃꯉꯥꯜ ꯃꯊ꯭ꯋꯥꯏ ꯅꯨꯡꯉꯥꯏꯇꯕꯅ ꯃꯁꯥ ꯄꯨꯡꯊꯟ ꯊꯜꯂꯛꯂꯤ꯫ ꯑꯗꯨꯒ ꯃꯤꯠꯁꯅꯥꯕꯨ ꯅꯨꯡꯁꯤꯅ ꯏꯪꯅ ꯌꯦꯡꯉꯛꯏ꯫ ꯃꯥꯅ ꯑꯗꯨꯛ ꯊꯤꯅ ꯉꯥꯡꯈꯤꯕ ꯇꯧꯈꯤꯕꯁꯤꯡ ꯑꯗꯨꯒ ꯃꯥꯒꯤ ꯃꯃꯥ ꯃꯄꯥꯗ ꯃꯤꯠꯁꯅꯥꯅ ꯇꯧꯕꯤꯔꯝꯂꯤꯕꯁꯤꯒ ꯃꯍꯥꯛꯅ ꯈꯜꯂꯨꯕꯗꯨꯒ ꯃꯤꯠꯁꯅꯥꯅ ꯇꯧꯔꯝꯂꯤꯕꯁꯤꯒ ꯇꯥꯏꯑꯣꯟꯅꯔꯝꯕꯁꯤꯗ ꯃꯉꯥꯜ ꯑꯉꯛꯄ ꯐꯥꯎꯏ꯫ ꯊꯦꯝꯕꯤꯒ ꯖꯤꯂꯥꯒꯅ ꯃꯤꯠꯁꯅꯥꯕꯨ ꯅꯨꯡꯁꯤꯅ ꯇꯧꯕꯤꯕ ꯃꯑꯣꯡ ꯃꯇꯧꯁꯤꯡ ꯑꯗꯨ ꯎꯔꯨꯕꯗ ꯃꯉꯥꯜꯒꯤ ꯃꯊꯃꯣꯏꯗ ꯀꯗꯣꯝꯗꯒꯤꯅꯣ ꯈꯪꯗꯅ ꯃꯤꯠꯁꯅꯥꯕꯨ ꯅꯨꯡꯁꯤꯕ ꯑꯃ ꯐꯥꯎꯔꯛꯈꯤ꯫ ꯍꯧꯖꯤꯛꯇꯗ ꯃꯥꯒꯤ ꯅꯨꯄꯤꯅꯤ ꯍꯥꯏꯕꯒꯤ ꯋꯥꯈꯜꯗ ꯃꯤꯠꯁꯅꯥꯕꯨ ꯌꯦꯡꯉꯛꯏ꯫ ꯑꯗꯨꯝꯅ ꯃꯍꯥꯛꯅ ꯌꯦꯡꯗꯨꯅ ꯂꯩꯔꯤꯉꯩ ꯃꯤꯠꯁꯅꯥ ꯈꯣꯏꯗꯤ ꯑꯣꯇꯣ ꯑꯗꯨ ꯇꯣꯡꯗꯨꯅ ꯆꯠꯈ꯭ꯔꯤꯗꯨ ꯃꯥꯕꯨ ꯃꯁꯛ ꯈꯪꯗꯕꯅ ꯍꯟꯅ ꯐꯥꯎꯕ ꯌꯦꯡꯂꯝꯗ꯭ꯔꯤ꯫ ꯃꯈꯣꯏꯅ ꯆꯠꯈ꯭ꯔꯤꯕꯗꯨꯗ ꯃꯉꯥꯜ ꯃꯨꯟꯅ ꯌꯦꯡꯗꯨꯅ ꯂꯩꯍꯧꯏ꯫ ꯀꯔꯤꯁꯨ ꯍꯥꯏꯕ ꯉꯝꯍꯧꯗ꯭ꯔꯤ꯫ ꯃꯍꯥꯛ ꯃꯔꯥꯜ ꯂꯩꯔꯕ ꯃꯤꯅꯤ, ꯃꯃꯤꯠꯇ ꯃꯄꯤ ꯇꯥꯗꯨꯅ ꯆꯠꯈ꯭ꯔꯤꯕ ꯃꯈꯣꯏꯕꯨ ꯌꯦꯡꯗꯨꯅ ꯂꯦꯞꯇꯨꯅ ꯂꯩꯍꯧꯕ ꯅꯠꯇꯅ ꯎꯄꯥꯏ ꯂꯩꯇ꯭ꯔꯤ꯫ ꯅꯨꯃꯤꯠꯇꯨꯒꯤ ꯑꯍꯤꯡꯒꯤ ꯃꯇꯝꯅꯤ꯫ ꯇꯥꯏꯕꯪ ꯃꯤꯑꯣꯏꯕꯗꯤ ꯂꯥꯏꯔꯗꯅ ꯊꯋꯥꯏ ꯄꯥꯟꯕ ꯖꯤꯕ ꯑꯃꯠꯇꯒꯤ ꯃꯈꯣꯜ ꯇꯥꯗ꯭ꯔꯕ, ꯀꯅꯥꯁꯨ ꯂꯩꯇ꯭ꯔꯕ ꯃꯐꯝ ꯑꯃꯗ ꯃꯉꯥꯜ ꯇꯞꯅ ꯇꯞꯅ ꯆꯪꯁꯤꯜꯂꯛꯏ꯫ ꯃꯐꯝ ꯑꯗꯣ ꯄꯨꯡꯃꯝꯁꯨ ꯃꯝꯃꯤ꯫ ꯀꯔꯤꯒꯨꯝꯕ ꯑꯃꯠꯇꯁꯨ ꯎꯗꯦ꯫ ꯑꯗꯨꯕꯨ ꯃꯉꯥꯜꯗꯤ ꯀꯔꯤꯁꯨ ꯈꯟꯗꯅ ꯍꯥꯟꯅ ꯆꯠꯊꯣꯛ ꯆꯠꯁꯤꯟ ꯇꯧꯔꯕ ꯃꯐꯝ ꯑꯣꯏꯕꯅ ꯑꯗꯨꯃꯛ ꯆꯪꯉꯛꯏ꯫ ꯃꯥꯅ ꯍꯦꯛ ꯍꯦꯛ ꯇꯨꯝꯐꯝ ꯑꯣꯏꯔꯤꯕ ꯐꯛꯇꯨꯗ ꯇꯞꯅ ꯐꯝꯊꯗꯨꯅ ꯂꯩꯔꯤꯕ ꯂꯦꯝ ꯃꯆꯥꯗꯨ ꯊꯥꯜꯂꯤ꯫ ꯑꯗꯨꯝꯅ ꯍꯦꯛ ꯊꯥꯟꯕꯒ ꯃꯥꯒꯤ ꯃꯃꯥꯡꯃꯛꯇꯗ ꯚꯨꯠ ꯅꯨꯄꯤꯗꯨ ꯐꯝꯗꯨꯅ ꯂꯩꯔꯝꯃꯤ꯫ ꯉꯁꯤꯗꯤ ꯃꯉꯥꯜ ꯍꯥꯟꯅ ꯑꯃꯨꯛꯇ ꯇꯧꯗ꯭ꯔꯤꯕ ꯃꯑꯣꯡꯗ ꯚꯨꯠ ꯅꯨꯄꯤ ꯑꯗꯨꯕꯨ ꯎꯕꯗ ꯈꯪꯄ꯭ꯔꯦꯛ ꯈꯪꯏ꯫ ꯃꯥꯒꯤ ꯃꯇꯧꯗꯨꯗ ꯚꯨꯠ ꯅꯨꯄꯤꯗꯨ ꯃꯃꯤꯠ ꯃꯅꯥ ꯂꯥꯎꯊꯣꯛꯇꯨꯅ ꯃꯉꯥꯜꯗ ꯆꯥꯗꯣꯏꯈꯩ ꯍꯦꯛ ꯌꯦꯡꯏ꯫ ꯃꯤꯠꯌꯦꯡ ꯑꯗꯨꯗ ꯑꯃꯨꯛꯀ ꯍꯦꯟꯅ ꯍꯩꯅꯗ꯭ꯔꯗꯨꯅ ꯃꯉꯥꯜ ꯃꯃꯥꯏ ꯂꯩꯊꯣꯛꯈꯤ꯫ ꯚꯨꯠ ꯅꯨꯄꯤ ꯑꯗꯨꯅ, "ꯀꯩꯗꯧꯔꯦ? ꯅꯪꯒꯤꯗꯨꯕꯨ ꯑꯩꯕꯨ ꯀꯤꯔꯤꯕ ꯍꯥꯏꯕꯗꯨꯔꯥ?" ꯃꯉꯥꯜ ꯀꯔꯤꯁꯨ ꯈꯨꯝꯗꯦ꯫ ꯅꯍꯥꯟ ꯃꯈꯩꯗꯤ ꯃꯃꯥ ꯃꯄꯥꯒꯤ ꯋꯥꯈꯜ ꯑꯃꯠꯇ ꯈꯟꯗꯅ ꯚꯨꯠ ꯅꯨꯄꯤ ꯑꯗꯨꯒ ꯃꯍꯥꯛꯀ ꯍꯔꯥꯎ ꯍꯔꯥꯎ ꯂꯩꯃꯤꯟꯅꯕꯅꯤ꯫ ꯃꯈꯣꯏ ꯑꯅꯤꯒꯤ ꯋꯥꯔꯤ ꯍꯥꯏꯕꯕꯨ ꯃꯤꯠꯁꯅꯥꯕꯨ ꯍꯥꯠꯄ ꯑꯁꯤꯇꯅꯤ꯫ ꯑꯗꯨꯕꯨ ꯉꯁꯤꯗꯤ ꯃꯉꯥꯜ ꯋꯥ ꯃꯆꯦꯠ ꯑꯃꯠꯇ ꯉꯥꯡꯗꯦ꯫ ꯃꯄꯤꯁꯨ ꯇꯞ ꯇꯞ ꯇꯥꯅ ꯂꯩꯃꯥꯏ ꯃꯈꯥ ꯑꯗꯨꯗ ꯌꯦꯡꯗꯨꯅ ꯃꯆꯦ ꯂꯦꯡꯗꯅ ꯐꯝꯗꯨꯅ ꯂꯩ꯫ ꯑꯗꯨꯒ ꯇꯞꯅ ꯍꯥꯏꯔꯛꯏ, ꯑꯩ ꯌꯨꯝꯗ ꯍꯟꯅꯤꯡꯏ꯫" ꯃꯥꯒꯤ ꯋꯥꯗꯨ ꯇꯥꯕꯗ ꯚꯨꯠ ꯅꯨꯄꯤꯗꯨ ꯁꯞꯇ꯭ꯔ ꯑꯃꯗ ꯉꯪꯗꯨꯅ ꯍꯥꯏꯔꯛꯏ, "ꯀꯔꯤꯒꯤ?" ꯃꯉꯥꯜꯅ, "ꯑꯩ ꯏꯃꯥ ꯕꯕꯥꯕꯨ ꯅꯨꯡꯁꯤ꯫ ꯃꯈꯣꯏꯒ ꯄꯨꯟꯅ ꯑꯩ ꯂꯩꯃꯤꯟꯅꯅꯤꯡꯏ꯫" ꯚꯨꯠ ꯅꯨꯄꯤ ꯑꯗꯨꯅ, "ꯌꯥꯔꯣꯏ, ꯃꯈꯣꯏꯒ ꯅꯪꯒ ꯂꯩꯕ ꯃꯇꯝꯗ ꯑꯁꯨꯝꯅ ꯏꯕꯥꯅꯤ ꯂꯩꯃꯤꯟꯅꯕꯁꯤ ꯂꯩꯃꯤꯟꯅꯕ ꯐꯪꯗꯦ꯫ ꯌꯥꯔꯣꯏ, ꯏꯕꯥꯅꯤ ꯈꯛꯇ ꯃꯐꯝꯁꯤꯗ ꯂꯩꯒꯗꯕꯅꯤ꯫" ꯃꯉꯥꯜꯅ, "ꯑꯩꯒꯤꯗꯤ ꯏꯃꯥ ꯏꯄꯥꯅꯤ꯫ ꯃꯈꯣꯏꯒ ꯂꯩꯇꯅ ꯑꯩ ꯀꯅꯥꯒ ꯂꯩꯒꯅꯤ? ꯑꯩ ꯃꯈꯣꯏꯒꯤ ꯃꯅꯥꯛꯇ ꯍꯌꯦꯡꯃꯛ ꯆꯠꯂꯒꯅꯤ꯫" ꯍꯟꯗꯛꯇꯤ ꯚꯨꯠ ꯅꯨꯄꯤꯗꯣ ꯀꯔꯤꯁꯨ ꯍꯥꯏꯗꯦ꯫ ꯑꯗꯨꯕꯨ ꯋꯥ ꯉꯥꯡꯗꯦ ꯍꯥꯏꯕꯒꯤ ꯋꯥꯅꯤ, ꯁꯞꯇ꯭ꯔꯗꯤ ꯃꯉꯥꯜꯕꯨ ꯍꯥꯠꯂꯒꯦ ꯍꯥꯏꯕꯒꯤ ꯃꯑꯣꯡꯅꯤ꯫ ꯃꯁꯥ ꯄꯨꯝꯕ ꯃꯊꯛꯇ ꯄꯥꯏꯈꯠꯈ꯭ꯔꯦ꯫ ꯎꯔꯨ ꯎꯔꯨ ꯂꯩꯗꯨꯅ ꯑꯉꯧꯕ ꯐꯤꯖꯣꯜ ꯉꯥꯛꯇ ꯁꯦꯠꯂꯒ ꯃꯃꯤꯠ ꯏ ꯀꯥꯅ ꯃꯉꯥꯜꯗ ꯌꯦꯡꯂꯤ꯫ ꯃꯥꯅ ꯑꯗꯨꯝꯅ ꯁꯥꯎꯔꯛꯄꯗꯣ ꯃꯐꯝ ꯑꯗꯨ ꯊꯛ ꯊꯛ ꯅꯤꯛꯂꯛꯂꯦꯗꯣ꯫ ꯃꯇꯧꯗꯨꯗ ꯃꯉꯥꯜ ꯚꯨꯠ ꯅꯨꯄꯤ ꯑꯗꯨꯗ ꯌꯦꯡꯉꯛꯏ꯫ ꯑꯗꯨꯕꯨ ꯃꯥꯅ ꯑꯃꯨꯛꯇ ꯎꯈꯤꯗ꯭ꯔꯤꯕ ꯃꯑꯣꯡꯗ ꯉꯁꯤꯗꯤ ꯚꯨꯠ ꯅꯨꯄꯤꯗꯣ ꯑꯇꯣꯞꯄ ꯀꯅꯥꯒꯨꯝꯕ ꯑꯃꯗ ꯇꯧꯕꯒꯨꯝꯅ ꯆꯞ ꯃꯥꯟꯅꯅ ꯃꯉꯣꯟꯗꯁꯨ ꯀꯤꯍꯟꯕ ꯍꯧꯔꯛꯂꯤ꯫ ꯃꯥꯒꯤ ꯑꯀꯣꯏꯕꯗ ꯀꯣꯏꯄꯥꯏ ꯄꯥꯏꯗꯨꯅ ꯈꯥꯅ ꯈꯥꯅ ꯅꯣꯛꯇꯨꯅ ꯂꯩ꯫ ꯃꯥꯒꯤ ꯃꯇꯧꯗꯨꯗ ꯃꯉꯥꯜꯁꯨ ꯉꯁꯤꯗꯤ ꯃꯁꯥꯗ ꯑꯀꯤꯕ ꯐꯥꯎꯔꯗꯨꯅ ꯚꯨꯠ ꯅꯨꯄꯤ ꯑꯗꯨꯗ ꯍꯥꯏꯔꯛꯏ, "ꯀꯔꯤꯅꯣ ꯅꯪꯅ ꯑꯩꯉꯣꯟꯗ ꯇꯧꯔꯤꯕꯁꯤꯕꯣ? ꯁꯦ, ꯁꯦ, ꯁꯥꯎꯒꯅꯨꯁꯦ꯫" ꯚꯨꯠ ꯅꯨꯄꯤ ꯑꯗꯨꯅ, "ꯅꯪ ꯍꯌꯦꯡ ꯌꯨꯝꯗ ꯅꯃꯥ ꯅꯄꯥꯒꯤ ꯃꯅꯥꯛꯇ ꯆꯠꯂꯒꯦ ꯍꯥꯏꯕ ꯅꯠꯇ꯭ꯔꯥ?" ꯃꯉꯥꯜꯅ, "ꯑꯩ ꯏꯊꯟꯗ ꯆꯠꯀꯗꯕ ꯅꯠꯇꯦ, ꯅꯪꯁꯨ ꯆꯠꯀꯗꯧꯔꯤꯕꯁꯤꯗꯤ꯫ ꯑꯩꯈꯣꯏ ꯑꯅꯤ ꯍꯥꯟꯅꯒꯨꯝꯅ ꯑꯗꯨꯝ ꯋꯥꯔꯤ ꯁꯥꯟꯅꯒꯅꯤ꯫ ꯅꯪꯅ ꯁꯥꯎꯔꯤꯗꯨꯕꯨ ꯀꯔꯤꯒꯤꯅꯣ?" ꯚꯨꯠ ꯅꯨꯄꯤ ꯑꯗꯨꯅ, "ꯌꯥꯔꯣꯏ, ꯍꯧꯖꯤꯛꯇꯤ ꯅꯪ ꯑꯩꯒꯤ ꯑꯣꯏꯔꯕꯅꯤ, ꯑꯩ ꯈꯛꯀꯤꯅꯤ꯫ ꯑꯩꯅ ꯅꯪꯕꯨ ꯄꯨꯔꯛꯂꯤꯕ ꯃꯐꯝ ꯑꯁꯤꯗꯒꯤ ꯍꯦꯟꯅ ꯃꯐꯝ ꯑꯃꯠꯇꯗ ꯅꯪ ꯆꯠꯄ ꯌꯥꯔꯣꯏ꯫ ꯀꯔꯤꯒꯤꯅꯣ ꯅꯪꯅ ꯅꯍꯥꯟ ꯃꯈꯩꯗꯤ ꯀꯔꯤꯁꯨ ꯍꯥꯏꯗ꯭ꯔꯒ ꯉꯁꯤ ꯑꯁꯤꯒꯨꯝꯕ ꯍꯥꯏꯔꯛꯂꯤꯕꯗꯤ?" ꯃꯉꯥꯜꯅ, "ꯑꯩꯒꯤ ꯆꯥꯅꯕ ꯑꯃꯠꯇ ꯂꯩꯇꯕꯗꯒꯤ ꯀꯩꯊꯦꯜꯗ ꯄꯣꯠ ꯆꯩ ꯂꯩꯕ ꯆꯠꯄꯗ ꯏꯃꯥ ꯕꯕꯥ ꯃꯤꯠꯁꯅꯥ ꯃꯈꯣꯏ ꯑꯍꯨꯝ ꯊꯦꯡꯅꯔꯛꯏ꯫ ꯏꯃꯥꯗꯣ ꯃꯁꯥ ꯉꯝꯗꯕ ꯃꯥꯜꯂꯤ꯫ ꯑꯩ ꯍꯌꯦꯡ ꯌꯨꯝꯗ ꯆꯠꯂꯒꯦ꯫ ꯃꯁꯤꯗ ꯅꯪꯅ ꯌꯥꯎ꯫ ꯑꯩ ꯅꯪꯅ ꯍꯥꯏꯕꯁꯨ ꯂꯣꯏꯅꯃꯛ ꯌꯥꯒꯦ꯫" ꯚꯨꯠ ꯅꯨꯄꯤ ꯑꯗꯨꯅ, "ꯌꯥꯔꯣꯏ, ꯃꯐꯝ ꯑꯁꯤꯗꯒꯤ ꯅꯪ ꯆꯠꯄ ꯌꯥꯔꯣꯏ꯫ ꯑꯩꯅ ꯍꯥꯏꯔꯤꯕꯁꯤꯗ ꯀꯔꯤꯒꯨꯝꯕ ꯅꯪꯅ ꯌꯥꯗ꯭ꯔꯕꯗꯤ ꯑꯩꯅ ꯅꯪꯕꯨꯁꯨ ꯍꯥꯠꯄ ꯉꯝꯃꯤ ꯍꯥꯏꯕꯁꯦ ꯅꯪ ꯀꯥꯎꯒꯅꯨ꯫" ꯋꯥꯗꯨ ꯇꯥꯕꯗ ꯃꯉꯥꯜ ꯍꯟꯗꯛꯇꯤ ꯁꯤꯒꯅꯤ ꯍꯥꯏꯕꯒꯤ ꯄꯥꯈꯠꯄ ꯑꯃꯠꯇ ꯂꯩꯇꯅ ꯚꯨꯠ ꯅꯨꯄꯤ ꯑꯗꯨꯗ ꯁꯥꯎꯅ ꯍꯥꯏꯔꯤ, "ꯀꯔꯤ ꯍꯥꯏꯕ? ꯅꯪꯗꯤ ꯃꯤ ꯅꯠꯇꯕꯅꯤꯅ ꯃꯤꯒꯤ ꯃꯤꯅꯨꯡꯁꯤ ꯀꯔꯤꯁꯨ ꯈꯪꯂꯝꯂꯣꯏ꯫ ꯅꯪꯅ ꯁꯨꯝꯅ ꯇꯧꯔꯛꯀꯅꯤ ꯈꯪꯂꯝꯂꯕꯗꯤ ꯑꯩ ꯌꯨꯝ ꯊꯥꯗꯣꯛꯇꯨꯅ ꯅꯪꯒꯤ ꯅꯇꯨꯡ ꯏꯜꯂꯛꯂꯝꯂꯣꯏꯗꯕꯅꯤ꯫ ꯅꯪꯒꯤꯗꯃꯛꯇ ꯅꯠꯇ꯭ꯔꯥ ꯅꯨꯡꯁꯤꯈ꯭ꯔꯕ ꯏꯃꯥ ꯏꯄꯥꯕꯨ ꯍꯨꯟꯗꯣꯛꯂꯝꯂꯤꯕ? ꯑꯗꯨꯒ ꯍꯧꯖꯤꯛ ꯅꯪꯅ ꯑꯩꯕꯨ ꯍꯥꯠꯀꯦ ꯍꯥꯏꯕ ꯉꯝꯂꯕ? ꯍꯥꯠꯂꯨ ꯂꯥꯎꯅꯦ, ꯅꯪꯅ ꯍꯥꯏꯕ ꯑꯩꯅ ꯏꯟꯒꯗ꯭ꯔꯥ? ꯅꯪꯁꯦ ꯑꯩꯅ ꯀꯧꯊꯣꯛꯄꯅꯤ ꯍꯥꯏꯕꯁꯦ ꯅꯪ ꯀꯥꯎꯒꯅꯨ꯫ ꯑꯩꯁꯦ ꯅꯪꯒꯤ ꯃꯄꯨꯅꯤ꯫ ꯑꯗꯨꯅ ꯑꯩꯅ ꯍꯥꯏꯕ ꯈꯨꯗꯤꯡ ꯅꯪꯅ ꯏꯟꯒꯗꯕꯅꯤ꯫ ꯅꯪꯅ ꯐꯅ ꯌꯥꯗ꯭ꯔꯕꯁꯨ ꯑꯩ ꯍꯌꯦꯡꯃꯛ ꯌꯨꯝꯗ ꯆꯠꯀꯅꯤ꯫ ꯅꯪꯅ ꯃꯐꯝ ꯑꯁꯤꯗ ꯂꯩꯍꯧꯒꯦ ꯍꯥꯏꯔꯕꯁꯨ ꯅꯪꯒꯤ ꯑꯄꯥꯝꯕꯅꯤ꯫ ꯑꯩꯒꯤ ꯑꯄꯥꯝꯕꯗ ꯅꯪꯅ ꯊꯤꯡꯕꯒꯤ ꯅꯇꯤꯛ ꯂꯩꯇꯦ꯫" ꯃꯉꯥꯜꯅ ꯍꯥꯏꯔꯛꯂꯤꯕ ꯋꯥꯁꯤꯡꯗꯨ ꯇꯥꯕꯗ ꯚꯨꯠ ꯅꯨꯄꯤꯗꯨꯗꯤ ꯑꯁꯥꯎꯕ ꯐꯥꯊꯕ ꯉꯝꯗ꯭ꯔꯦ꯫ ꯍꯦꯟꯅ ꯍꯦꯟꯅ ꯁꯥꯎꯒꯠꯂꯛꯇꯨꯅ ꯃꯉꯥꯜꯕꯨ ꯍꯥꯠꯂꯒꯦ ꯍꯥꯏꯗꯨꯅ ꯄꯥꯏꯁꯤꯜꯂꯤ꯫ ꯑꯗꯨꯕꯨ ꯃꯉꯥꯜꯗꯗꯤ ꯃꯥꯅ ꯀꯔꯤꯁꯨ ꯇꯧꯕ ꯉꯝꯗꯦ꯫ ꯃꯔꯝꯗꯤ ꯃꯥꯕꯨ ꯀꯧꯊꯣꯛꯈꯤꯕꯗ ꯁꯤꯖꯤꯟꯅꯕ ꯂꯥꯏꯔꯣꯜ ꯌꯥꯎꯕ ꯂꯥꯏꯔꯤꯛ ꯑꯗꯨ ꯃꯉꯥꯜꯅ ꯄꯥꯏꯗꯨꯅ ꯂꯩ꯫ ꯃꯗꯨ ꯂꯩꯕꯅ ꯃꯉꯥꯜꯗꯗꯤ ꯃꯍꯥꯛ ꯀꯔꯤꯁꯨ ꯁꯣꯛꯄ ꯉꯝꯗꯦ꯫ ꯑꯃꯔꯣꯝꯗꯅ ꯀꯔꯤꯒꯨꯝꯕ ꯃꯉꯥꯜꯅ ꯁꯤꯔꯕꯗꯤ ꯃꯥꯁꯨ ꯃꯐꯝ ꯈꯪꯗꯅ ꯃꯥꯡꯈꯤꯒꯗꯧꯔꯤꯕꯅꯤ꯫ ꯑꯗꯨꯅ ꯃꯗꯨ ꯈꯪꯂꯛꯄꯗ ꯀꯔꯤꯁꯨ ꯇꯧꯕꯗꯤ ꯉꯝꯗ ꯚꯨꯠ ꯅꯨꯄꯤꯗꯨ ꯁꯥꯎꯅ ꯃꯃꯤꯠ ꯈꯥꯅ ꯃꯉꯥꯜꯗ ꯌꯦꯡꯗꯨꯅ ꯂꯩ꯫ ꯑꯁꯨꯝꯅ ꯉꯥꯏꯍꯥꯛ ꯂꯩꯔꯝꯂꯒ ꯚꯨꯠ ꯅꯨꯄꯤ ꯑꯗꯨꯅ ꯈꯥꯡꯅ ꯈꯥꯡꯅ ꯅꯣꯛꯇꯨꯅ ꯍꯥꯏꯔꯛꯏ, "ꯅꯪꯅ ꯌꯥꯝꯅ ꯅꯨꯡꯁꯤꯖꯔꯤꯕ ꯅꯃꯥ ꯅꯄꯥ ꯑꯅꯤꯗꯣ ꯑꯩꯅ ꯉꯁꯤ ꯍꯥꯠꯄ ꯇꯥꯔꯦ꯫ ꯅꯪꯅ ꯑꯩꯉꯣꯟꯗ ꯁꯤꯡꯅꯔꯕꯗꯤ ꯑꯩꯅ ꯀꯔꯤ ꯇꯧꯕ ꯉꯝꯕꯒꯦ ꯍꯥꯏꯕꯗꯨ ꯅꯪ ꯌꯦꯡꯉꯨ꯫ ꯉꯁꯤꯒꯤ ꯅꯨꯃꯤꯠꯇ ꯅꯪꯒꯤ ꯅꯃꯥ ꯅꯄꯥ ꯑꯅꯤꯃꯛ ꯁꯤꯔꯕꯅꯤ ꯈꯜꯂꯨ꯫ ꯃꯈꯣꯏ ꯂꯩꯇ꯭ꯔꯕꯗꯤ ꯅꯪ ꯀꯗꯥꯏꯗ ꯆꯠꯀꯅꯤ? ꯆꯠꯐꯝ ꯂꯩꯇꯦ꯫ ꯅꯪꯕꯨ ꯀꯟꯕꯤꯅꯕ ꯀꯅꯥꯁꯨ ꯂꯩꯔꯔꯣꯏ꯫ ꯅꯪꯕꯨ ꯑꯩꯅ ꯉꯁꯤꯗꯒꯤꯗꯤ ꯁꯤꯖꯤꯟꯅꯅꯤꯡꯕ ꯃꯑꯣꯡꯗ ꯁꯤꯖꯤꯟꯅꯔꯒꯅꯤ꯫" ꯑꯁꯤ ꯍꯥꯏꯔꯝꯗꯨꯅ ꯚꯨꯠ ꯅꯨꯄꯤꯗꯨ ꯃꯥꯡꯈ꯭ꯔꯦ꯫ ꯃꯗꯨꯗ ꯃꯉꯥꯜ ꯃꯁꯥꯗꯨ ꯇꯧꯐꯝ ꯈꯪꯂꯛꯇ꯭ꯔꯦ꯫ ꯍꯦꯟꯅ ꯍꯦꯟꯅ ꯄꯥꯈꯠꯄ ꯐꯥꯎꯔꯛꯂꯤ꯫ ꯀꯔꯤꯒꯨꯝꯕꯗ ꯚꯨꯠ ꯅꯨꯄꯤ ꯑꯗꯨꯅ ꯃꯃꯥ ꯃꯄꯥꯕꯨ ꯍꯥꯠꯈ꯭ꯔꯕꯗꯤ ꯀꯝꯗꯧꯒꯅꯤ ꯈꯜꯂꯨꯕꯗ ꯃꯍꯥꯛ ꯂꯩꯇꯥꯐꯝ ꯈꯪꯗ꯭ꯔꯗꯨꯅ ꯈꯣꯡꯂꯩ ꯊꯨꯅ ꯌꯥꯡꯅ ꯆꯦꯜꯂꯛꯏ꯫ ꯁꯣꯝꯗꯅ ꯉꯁꯤꯗꯤ ꯊꯦꯝꯕꯤꯅ ꯃꯈꯣꯡ ꯁꯣꯛꯇꯨꯅ ꯂꯩꯔꯕꯅꯤꯅ ꯃꯤꯠꯁꯅꯥꯒ ꯄꯨꯟꯅ ꯃꯈꯣꯏ ꯑꯅꯤ ꯇꯨꯝꯃꯤꯟꯅꯔꯤ꯫ ꯖꯤꯂꯥꯁꯨ ꯃꯥꯒꯤ ꯐꯃꯨꯡꯗ ꯇꯨꯝꯂꯤ꯫ ꯑꯍꯤꯡ ꯑꯗꯨ ꯏꯆꯤꯛ ꯍꯦꯛ ꯆꯤꯛꯏ꯫ ꯃꯈꯣꯏ ꯑꯍꯨꯝꯗꯨ ꯌꯨꯝꯗꯨꯗ ꯌꯥꯝꯅ ꯅꯨꯡꯉꯥꯏꯅ ꯇꯨꯝꯃꯤꯟꯅꯔꯤ꯫ ꯇꯟꯖꯥꯗꯨꯗꯅꯤ ꯏꯆꯤꯛ ꯆꯤꯛꯂꯝꯕ ꯃꯐꯝ ꯑꯗꯨ ꯏꯈꯪ ꯈꯪꯍꯧꯗꯅ ꯃꯈꯣꯏ ꯁꯨꯃꯥꯡ ꯃꯥꯡꯒꯣꯜꯗ ꯂꯩꯀꯥꯏꯗꯨꯒꯤ ꯂꯩꯔꯤꯕ ꯍꯨꯏꯁꯤꯡ ꯂꯣꯏꯅꯃꯛ ꯆꯦꯟꯁꯤꯜꯂꯛꯇꯨꯅ ꯈꯣꯡꯂꯤ꯫ ꯌꯥꯝꯈ꯭ꯔꯕ ꯍꯨꯏꯁꯤꯡ ꯑꯗꯨꯅ ꯈꯣꯡꯕꯒꯤ ꯃꯈꯣꯜꯁꯤꯡ ꯑꯗꯨꯗ ꯏꯃꯨꯡꯗ ꯇꯨꯝꯗꯨꯅ ꯂꯩꯔꯝꯕ ꯃꯈꯣꯏ ꯑꯍꯨꯝꯗꯨ ꯇꯨꯝꯂꯝꯕꯗꯒꯤ ꯈꯪꯄ꯭ꯔꯦꯛ ꯈꯪꯄ꯭ꯔꯦꯛ ꯈꯪꯅ ꯂꯣꯏꯅꯃꯛ ꯃꯤꯀꯞ ꯊꯣꯔꯛꯂꯤ꯫ ꯖꯤꯂꯥꯅ, "ꯍꯣꯏ, ꯀꯗꯥꯏ ꯀꯗꯥꯏꯗꯒꯤ ꯍꯨꯏꯁꯤꯡꯅꯣꯅꯦ? ꯀꯔꯤ ꯇꯧꯔꯕꯅꯣ ꯑꯁꯨꯛ ꯀꯟꯅ ꯈꯣꯡꯂꯛꯂꯤꯕꯁꯤꯕꯣ? ꯑꯩꯈꯣꯏꯒꯤ ꯁꯨꯃꯥꯡꯗꯁꯨ ꯃꯥꯜꯂꯤꯅꯦ꯫ ꯍꯦꯔꯥ, ꯀꯟꯅ ꯈꯣꯡꯈ꯭ꯔꯦꯗ꯫ ꯑꯩ ꯆꯠꯂꯨꯅꯦ ꯍꯩ ꯅꯣꯏꯕꯣ꯫ ꯅꯌꯨꯝ ꯅꯌꯨꯝꯗ ꯆꯠꯂꯨ꯫ ꯑꯩ ꯊꯣꯔꯛꯂꯗꯤꯅꯦ, ꯅꯈꯣꯏ ꯃꯌꯥꯝ ꯆꯩ ꯆꯥꯖꯅꯤꯀꯣ꯫" ꯑꯁꯨꯝꯅ ꯖꯤꯂꯥꯅ ꯂꯥꯎꯕꯗꯨ ꯐꯃꯨꯡꯗ ꯍꯤꯞꯇꯨꯅ ꯂꯩꯔꯤꯕ ꯊꯦꯝꯕꯤꯒ ꯃꯤꯠꯁꯅꯥꯒꯁꯨ ꯇꯥꯔꯤꯕꯅꯤ꯫ ꯑꯗꯨꯕꯨ ꯃꯈꯣꯏ ꯑꯅꯤꯗꯤ ꯀꯔꯤꯁꯨ ꯍꯥꯏꯗꯦ, ꯇꯨꯃꯤꯟꯅ ꯍꯤꯞꯇꯨꯅ ꯂꯩ꯫ ꯇꯟꯖꯥꯗꯨꯗ ꯍꯨꯏꯁꯤꯡꯅ ꯈꯣꯡꯂꯤꯕ ꯃꯈꯣꯜ ꯑꯗꯨꯒꯤ ꯃꯔꯛꯇ ꯅꯨꯄꯤ ꯑꯃꯅ ꯇꯞꯅ ꯇꯞꯅ ꯅꯣꯛꯄꯒꯤ ꯃꯈꯣꯜ ꯇꯥꯔꯛꯂꯤꯕ꯫ ꯃꯈꯣꯜ ꯑꯗꯨ ꯍꯦꯛ ꯇꯥꯕꯗ ꯃꯤꯠꯁꯅꯥꯗꯤ ꯃꯃꯤꯠ ꯈꯪꯄꯥꯡ ꯄꯥꯡꯏ꯫ ꯑꯗꯨꯒ ꯀꯗꯣꯝꯗꯅꯣ ꯍꯥꯏꯗꯅ ꯀꯣꯏꯌꯦꯡ ꯀꯣꯏꯌꯦꯡ ꯌꯦꯡꯉꯛꯏ꯫ ꯃꯥꯗꯤ ꯈꯪꯏ ꯍꯧꯖꯤꯛ ꯚꯨꯠ ꯅꯨꯄꯤ ꯑꯗꯨ ꯂꯥꯛꯂꯤ ꯍꯥꯏꯕꯁꯤ꯫ ꯑꯗꯨꯕꯨ ꯃꯃꯥꯒ ꯃꯄꯥꯒꯅꯗꯤ ꯃꯈꯣꯜ ꯑꯗꯨ ꯇꯥꯔꯝꯂꯣꯏ ꯍꯥꯏꯗꯅ ꯈꯟꯗꯨꯅ ꯃꯁꯥꯗꯨ ꯀꯤꯔꯕꯁꯨ ꯀꯤꯅ ꯇꯨꯃꯤꯟꯅ ꯂꯩ꯫ ꯑꯗꯨꯕꯨ ꯃꯥꯅ ꯇꯥꯔꯤꯕ ꯃꯈꯣꯜ ꯑꯗꯨꯒ ꯆꯞ ꯃꯥꯟꯅꯅ ꯖꯤꯂꯥꯒ ꯊꯦꯝꯕꯤꯒꯅꯁꯨ ꯇꯥꯔꯤꯕꯅꯤ꯫ ꯑꯗꯨꯅ ꯊꯦꯝꯕꯤꯅ ꯃꯤꯠꯁꯅꯥꯗ ꯌꯦꯡꯗꯨꯅ ꯍꯥꯏꯔꯛꯏ, "ꯏꯕꯦꯝꯃ, ꯅꯨꯄꯤ ꯑꯃꯅ ꯅꯣꯛꯄꯒꯤ ꯃꯈꯣꯜ ꯇꯥꯕ꯭ꯔꯥ? ꯇꯧꯔꯤꯕꯁꯤꯕꯨ ꯑꯩꯒꯤ ꯋꯥꯈꯜꯅꯔꯅꯦ?" ꯍꯪꯉꯛꯂꯤꯕ ꯋꯥꯍꯪ ꯑꯗꯨꯗ ꯃꯤꯠꯁꯅꯥ ꯏꯉꯛ ꯉꯛꯅ ꯊꯦꯝꯕꯤꯗ ꯁꯠ ꯌꯦꯡꯉꯤ꯫ ꯈꯨꯝꯐꯝ ꯈꯪꯗꯦ, ꯌꯦꯡꯕꯇꯃꯛ ꯌꯦꯡꯗꯨꯅ ꯂꯩ꯫ ꯃꯥꯒꯤ ꯃꯇꯧꯗꯨꯗ ꯊꯦꯝꯕꯤꯅ, "ꯍꯦꯔꯥ, ꯏꯃꯥ ꯂꯩꯁꯤꯗꯤ, ꯀꯤꯒꯅꯨ, ꯀꯤꯒꯅꯨ, ꯃꯄꯥꯜ ꯊꯣꯛꯄꯤꯗ꯭ꯔꯒ ꯂꯣꯏꯔꯦꯗꯅ꯫ ꯏꯃꯥ ꯂꯩꯔꯤꯉꯩ ꯏꯃꯧꯒꯤ ꯃꯇꯣꯟ ꯅꯥꯝꯃ ꯁꯣꯛꯍꯜꯂꯣꯏ, ꯀꯤꯒꯅꯨ, ꯀꯤꯒꯅꯨ꯫" ꯊꯦꯝꯕꯤꯅꯗꯤ ꯃꯤꯠꯁꯅꯥꯕꯨ ꯀꯤꯗꯅꯕ ꯍꯥꯏꯗꯨꯅ ꯍꯥꯏꯔꯛꯂꯤꯕꯅꯤ꯫ ꯑꯀꯤꯕ ꯄꯥꯈꯠꯄ ꯐꯥꯎꯔꯤꯕꯁꯤꯡ ꯑꯗꯨꯒꯤ ꯃꯔꯛꯇ ꯃꯤꯠꯁꯅꯥ ꯊꯦꯝꯕꯤꯒꯤ ꯋꯥꯗꯨ ꯇꯥꯕꯗ ꯀꯞꯅꯤꯡꯕ ꯑꯃꯁꯨ ꯐꯥꯎꯔꯛꯏ꯫ ꯃꯁꯥꯁꯨ ꯆꯔꯥꯡꯅꯕ ꯑꯁꯨꯝ ꯑꯁꯨꯝ ꯍꯦꯟꯒꯠꯂꯛꯏ꯫ ꯀꯔꯤꯕꯨ ꯇꯧꯔꯛꯀꯗꯧꯔꯤꯕ ꯈꯟꯗꯨꯅ ꯄꯥꯈꯠꯅ ꯂꯩꯔꯤꯉꯩ ꯇꯥꯟꯖꯥꯗꯨꯗ ꯌꯨꯝꯗꯨꯒꯤ ꯃꯃꯥꯡ ꯊꯣꯡ ꯑꯗꯨ ꯍꯥꯡꯕꯒꯤ ꯃꯈꯣꯜ ꯇꯥꯔꯛꯈꯤꯕ꯫ ꯃꯈꯣꯜꯗꯨ ꯇꯥꯕꯗ ꯃꯤꯠꯁꯅꯥ ꯐꯨꯛ ꯍꯧꯒꯠꯇꯨꯅ ꯐꯃꯨꯡꯗꯨꯗꯒꯤ ꯀꯨꯝꯊꯈꯤ꯫ ꯑꯗꯨꯒ ꯃꯃꯥꯡ ꯊꯣꯡ ꯑꯗꯨ ꯇꯝꯅ ꯄꯔꯞ ꯄꯔꯞ ꯂꯥꯛꯏ꯫ ꯃꯥꯅ ꯆꯠꯈ꯭ꯔꯤꯕꯗꯨꯗ ꯊꯦꯝꯕꯤꯅꯗꯤ ꯆꯠꯈꯤꯅꯨ ꯍꯥꯏꯗꯅ ꯍꯥꯏꯍꯧꯔꯤ꯫ ꯑꯗꯨꯕꯨ ꯃꯤꯠꯁꯅꯥꯗꯤ ꯄꯥꯈꯠꯅ ꯊꯣꯡꯗꯨ ꯇꯝꯅ ꯂꯥꯛꯄꯗ ꯊꯣꯡꯗꯨ ꯍꯥꯡꯗꯨꯅ ꯂꯩꯔꯝꯂꯦ꯫ ꯃꯗꯨ ꯎꯕꯗ ꯑꯃꯨꯛ ꯍꯦꯟꯅ ꯃꯁꯥꯗꯨ ꯄꯥꯈꯠꯈꯤꯗꯨꯅ ꯊꯣꯡꯗꯨꯒꯤ ꯃꯅꯥꯛ ꯇꯝꯅ ꯑꯁꯨꯝ ꯇꯞꯅ ꯇꯞꯅ ꯆꯪꯁꯤꯜꯂꯛꯄꯗ ꯊꯣꯡꯗꯨꯒꯤ ꯃꯄꯥꯟꯗ ꯖꯤꯂꯥ ꯂꯦꯞꯇꯨꯅ ꯀꯣꯏꯌꯦꯡ ꯌꯦꯡꯗꯨꯅ ꯂꯩꯔꯝꯕꯗꯨ ꯎꯏ꯫ ꯃꯗꯨ ꯎꯕꯗ ꯃꯤꯠꯁꯅꯥꯅ ꯈꯪꯂꯥꯎ ꯂꯥꯎꯗꯨꯅ ꯍꯥꯏꯔꯛꯏ, "ꯕꯕꯥ, ꯃꯄꯥꯟꯗꯨꯗ ꯀꯩꯗꯧꯔꯤꯕꯅꯣ? ꯂꯥꯛꯑꯣ, ꯊꯨꯅ ꯆꯪꯉꯛꯑꯣ ꯕꯕꯥ!" ꯖꯤꯂꯥꯁꯨ ꯃꯃꯧ ꯅꯨꯄꯤ ꯃꯤꯠꯁꯅꯥꯅ ꯑꯗꯨꯝꯅ ꯄꯥꯈꯠꯅ ꯍꯥꯏꯔꯛꯄꯗꯨꯗ ꯏꯃꯨꯡꯗ ꯆꯪꯒꯦ ꯈꯟꯅ ꯈꯣꯡ ꯊꯥꯡꯖꯤꯟꯕ ꯍꯧꯔꯛꯄꯒ ꯃꯥꯁꯨ ꯉꯁꯥꯏꯗꯒꯤ ꯅꯨꯄꯤ ꯑꯃꯅ ꯅꯣꯛꯄꯒꯤ ꯃꯈꯣꯜ ꯑꯗꯨ ꯇꯥꯔꯤꯕꯅꯤ꯫ ꯃꯥꯅꯗꯤ ꯍꯟꯗꯛ ꯏꯃꯨꯡ ꯑꯁꯤꯗ ꯇꯧꯔꯤꯕꯁꯤꯡ ꯑꯁꯤ ꯀꯔꯤꯁꯨ ꯈꯪꯗꯕꯅ ꯆꯤꯡꯅꯗꯨꯅ ꯀꯅꯥꯅꯣ ꯌꯦꯡꯒꯦ ꯍꯥꯏꯗꯨꯅ ꯃꯄꯥꯜꯗ ꯊꯣꯔꯛꯈꯤꯕꯅꯤ꯫ ꯑꯗꯨꯝꯅ ꯖꯤꯂꯥꯅ ꯏꯃꯨꯡꯗ ꯃꯈꯣꯡ ꯍꯦꯛ ꯀꯥꯟꯁꯤꯟꯒꯦ ꯇꯧꯕꯒ ꯃꯥꯒꯤ ꯇꯨꯡꯗ ꯅꯨꯄꯤ ꯑꯗꯨꯅ ꯄꯥꯏꯁꯤꯜꯂꯛꯂꯤꯕꯗꯨ ꯃꯤꯠꯁꯅꯥꯅ ꯎꯔꯗꯨꯅ ꯖꯤꯂꯥꯒꯤ ꯇꯨꯡꯗ ꯃꯤꯠꯁꯅꯥ ꯄꯔꯞ ꯄꯔꯞ ꯆꯪꯁꯤꯜꯂꯛꯏ꯫ ꯚꯨꯠ ꯅꯨꯄꯤ ꯑꯗꯨꯒꯤ ꯀꯜꯂꯕ ꯁꯥꯎꯝ ꯑꯗꯨꯅ ꯃꯤꯠꯁꯅꯥꯗ ꯊꯣꯝꯕꯗ ꯍꯧꯖꯤꯛꯇꯤ ꯃꯤꯠꯁꯅꯥ ꯄꯥꯏꯊꯣꯛꯇꯨꯅ ꯇꯥꯔꯦ꯫ ꯃꯗꯨꯃꯛ ꯖꯤꯂꯥ ꯎꯕꯗ ꯄꯥꯈꯠꯅ ꯂꯥꯎꯗꯨꯅ ꯃꯃꯧꯒꯤ ꯃꯅꯥꯛ ꯇꯝꯅ ꯆꯪꯁꯤꯜꯂꯤ꯫ ꯑꯗꯨꯕꯨ ꯃꯤꯠꯁꯅꯥ ꯃꯁꯥꯗꯨ ꯂꯦꯡꯕ ꯉꯝꯕꯣꯏ ꯉꯝꯗꯕꯣꯏ ꯇꯧꯗꯨꯅ ꯌꯥꯝꯅ ꯋꯥꯅ ꯍꯥꯏꯔꯛꯏ, "ꯕꯕꯥ, ꯏꯃꯨꯡ ꯆꯪꯉꯣ, ꯏꯃꯥꯒ ꯂꯩꯌꯣ꯫" ꯋꯥꯗꯨ ꯍꯥꯏꯕ ꯂꯣꯏꯔꯛꯄꯗ ꯀꯗꯣꯝꯗꯒꯤꯅꯣ ꯈꯪꯗꯦ, ꯃꯀꯨ ꯖꯤꯂꯥꯕꯨ ꯃꯁꯥ ꯄꯥꯏꯗꯨꯅ ꯁꯣꯔꯣ ꯁꯣꯔꯣ ꯆꯤꯡꯈ꯭ꯔꯦ꯫ ꯑꯗꯨꯒ ꯐꯛꯂꯥꯡꯗ ꯀꯟꯅ ꯊꯣꯝꯖꯤꯟꯈꯤ꯫ ꯃꯗꯨꯗ ꯃꯤꯠꯁꯅꯥ ꯄꯥꯈꯠꯅ ꯀꯞꯇꯨꯅ ꯖꯤꯂꯥꯒꯤ ꯃꯅꯥꯛꯇ ꯆꯦꯟꯁꯤꯜꯂꯤ, ꯉꯝꯕꯣꯏ ꯉꯝꯗꯕꯣꯏ꯫ ꯑꯗꯨꯒ ꯋꯥ ꯑꯃꯇ ꯍꯥꯏꯗꯅ ꯃꯀꯨ ꯖꯤꯂꯥꯕꯨ ꯁꯧꯗꯨꯅ ꯏꯃꯨꯡꯗ ꯆꯪꯅꯕ ꯍꯣꯠꯅꯩ꯫ ꯑꯗꯨꯝꯅ ꯃꯄꯥꯜꯗꯒꯤ ꯇꯥꯔꯤꯕ ꯃꯈꯣꯜꯁꯤꯡ ꯑꯗꯨꯗ ꯊꯦꯝꯕꯤꯅ ꯏꯃꯨꯡꯗꯒꯤ "ꯀꯩꯗꯧꯔꯦ, ꯀꯩꯗꯧꯔꯦ?" ꯍꯥꯏꯗꯨꯅ ꯀꯣꯏꯔꯥꯎ ꯂꯥꯎꯗꯨꯅ ꯍꯪꯂꯤ꯫ ꯃꯈꯣꯡ ꯌꯥꯗꯕꯅ ꯆꯠꯄꯗꯤ ꯉꯝꯗ꯭ꯔꯗꯨꯅ ꯄꯥꯈꯠꯅ ꯂꯥꯎꯔꯤ꯫ ꯑꯁꯨꯝꯅ ꯖꯤꯂꯥꯕꯨ ꯃꯍꯥꯛꯀꯤ ꯃꯃꯧ ꯃꯤꯠꯁꯅꯥꯅ ꯁꯧꯗꯨꯅ ꯆꯠꯄ ꯍꯧꯔꯛꯄꯗ ꯃꯈꯣꯏꯒꯤ ꯇꯨꯡꯗ ꯚꯨꯠ ꯅꯨꯄꯤ ꯑꯗꯨ ꯂꯦꯞꯇꯨꯅ ꯂꯩꯔꯤ꯫ ꯁꯣꯔ ꯁꯥꯡꯅ ꯁꯥꯡꯅ ꯍꯣꯟꯗꯨꯅ ꯃꯤ ꯑꯃ ꯂꯩꯕꯒꯤ ꯃꯈꯣꯜ ꯇꯥꯔꯛꯄꯗꯨꯗ ꯃꯤꯠꯁꯅꯥ ꯆꯠꯂꯝꯕꯗꯒꯤ ꯆꯞ ꯂꯦꯞꯄꯤ꯫ ꯑꯗꯨꯕꯨ ꯂꯦꯞꯇꯨꯅ ꯂꯩꯕ ꯌꯥꯕ ꯃꯇꯝ ꯅꯠꯇꯦ ꯈꯟꯗꯨꯅ ꯏꯃꯨꯡꯇꯕꯨ ꯆꯪꯂꯕꯗꯤ ꯍꯥꯏꯗꯨꯅ ꯈꯣꯡꯂꯩ ꯊꯨꯅ ꯆꯪꯅꯕ ꯇꯧꯏ꯫ ꯎꯆꯤꯜ ꯅꯥꯆꯤꯟꯅ ꯏꯃꯨꯡꯗꯤ ꯌꯧꯔꯤ꯫ ꯑꯗꯨꯕꯨ ꯃꯤꯠꯁꯅꯥꯅ ꯊꯣꯡ ꯑꯗꯨ ꯂꯣꯟꯒꯦ ꯇꯧꯔꯛꯄꯗ ꯊꯣꯡꯗꯨ ꯑꯀꯟꯕ ꯁꯥꯐꯨ ꯑꯃꯅ ꯊꯣꯝꯖꯤꯜꯂꯛꯇꯨꯅ ꯐꯛꯀꯥꯏꯈ꯭ꯔꯦ꯫ ꯃꯇꯧꯗꯨꯗ ꯃꯀꯨ ꯖꯤꯂꯥꯁꯨ ꯈꯪꯂꯛꯂꯤ, ꯇꯧꯔꯤꯕ ꯄꯨꯝꯅꯃꯛꯁꯤ ꯚꯨꯠ ꯅꯨꯄꯤ ꯑꯗꯨꯅꯅꯤ ꯍꯥꯏꯕꯁꯤ꯫ ꯃꯗꯨ ꯈꯪꯂꯛꯄꯗ ꯁꯥꯎꯅꯤꯡꯕ ꯐꯥꯎꯔꯛꯂꯗꯨꯅ ꯃꯊ꯭ꯋꯥꯏ ꯆꯥꯛꯅ ꯍꯥꯏꯔꯛꯏ, "ꯍꯩ, ꯌꯨꯝꯁꯤ ꯊꯥꯗꯣꯛꯇꯨꯅ ꯅꯈꯣꯏ ꯆꯠꯈ꯭ꯔꯕ ꯅꯠꯇ꯭ꯔꯥ? ꯀꯔꯤꯒꯤ ꯑꯃꯨꯛ ꯍꯜꯂꯛꯂꯤ? ꯑꯩꯈꯣꯏꯅ ꯅꯈꯣꯏꯗ ꯀꯔꯤ ꯂꯥꯟꯈ꯭ꯔꯦ? ꯃꯤꯑꯣꯏꯕ ꯀꯅꯥꯅ ꯇꯧꯗꯕ ꯂꯝꯆꯠ ꯁꯥꯖꯠ ꯅꯈꯣꯏꯅ ꯇꯧꯔꯤꯕ ꯅꯠꯇ꯭ꯔꯥ? ꯅꯈꯣꯏꯗꯤ ꯃꯤ ꯃꯔꯛꯇ ꯂꯩꯒꯗꯕ ꯅꯠꯇꯦꯅꯦ꯫ ꯆꯠꯈ꯭ꯔꯣ, ꯆꯠꯂꯨ꯫ ꯅꯈꯣꯏꯒꯤ ꯂꯩꯐꯝꯗ ꯆꯠꯈ꯭ꯔꯣ꯫ ꯇꯨꯀꯠꯆꯩ!" ꯑꯁꯨꯝꯅ ꯂꯥꯎꯗꯨꯅ ꯍꯥꯏꯔꯤ꯫ ꯑꯗꯨꯝꯅ ꯇꯧꯔꯤꯉꯩ ꯇꯥꯟꯖꯥꯗꯨꯗ ꯐꯃꯨꯡꯗ ꯂꯩꯍꯧꯔꯤꯕ ꯊꯦꯝꯕꯤꯗꯨ ꯀꯟꯅ ꯂꯥꯎꯔꯛꯏ꯫ ꯃꯗꯨꯗ ꯃꯤꯠꯁꯅꯥ ꯀꯥꯗꯨ ꯇꯝꯅ ꯆꯦꯟꯁꯤꯜꯂꯛꯂꯤ꯫ ꯎꯔꯤ, ꯊꯦꯝꯕꯤꯒꯤ ꯃꯃꯥꯡꯃꯛꯇꯗ ꯐꯃꯨꯡꯗꯨꯒꯤ ꯃꯊꯛꯇ ꯚꯨꯠ ꯅꯨꯄꯤ ꯑꯗꯨꯅ ꯂꯩꯔꯤꯕꯗꯨ, ꯃꯁꯝ ꯏꯁꯥꯡ ꯁꯥꯡꯕꯗꯨ ꯐꯤꯔꯦ ꯐꯤꯔꯦ ꯍꯥꯏꯗꯨꯅ ꯐꯝꯗꯨꯅ ꯊꯦꯝꯕꯤꯗ ꯌꯦꯡꯗꯨꯅ ꯂꯩꯔꯤꯕꯗꯨ ꯎꯕꯗ ꯃꯤꯠꯁꯅꯥ ꯑꯀꯤꯕ ꯂꯩꯇꯅ ꯄ꯭ꯔꯞ ꯄ꯭ꯔꯞ ꯆꯪꯁꯤꯜꯂꯤ꯫ ꯑꯗꯨꯒ ꯍꯥꯏꯔꯛꯏ, "ꯅꯪꯅ ꯍꯥꯠꯄ ꯄꯥꯝꯕꯗꯨ ꯑꯩ ꯅꯠꯇ꯭ꯔꯥ? ꯏꯃꯥꯒ ꯕꯕꯥꯒꯗꯤ ꯁꯣꯛꯀꯅꯨ꯫ ꯁꯦ, ꯅꯪꯅ ꯄꯥꯝꯂꯕꯗꯤ ꯑꯩꯕꯨ ꯍꯥꯠꯂꯨ꯫ ꯏꯃꯥꯗ ꯀꯔꯤꯁꯨ ꯇꯧꯕ ꯌꯥꯔꯣꯏ꯫" ꯁꯤ ꯍꯥꯏꯔꯨꯕꯗ ꯚꯨꯠ ꯅꯨꯄꯤ ꯑꯗꯨ ꯃꯈꯣꯏꯒꯤ ꯃꯃꯥꯡꯃꯛꯇꯒꯤ ꯈꯪꯃꯥꯡ ꯃꯥꯡꯈ꯭ꯔꯦ꯫ ꯃꯗꯨꯗ ꯃꯤꯠꯁꯅꯥ ꯆꯪꯁꯤꯟꯗꯨꯅ ꯊꯦꯝꯕꯤꯕꯨ ꯆꯦꯠꯅ ꯀꯣꯜꯂꯤ꯫ ꯖꯤꯂꯥꯁꯨ ꯀꯔꯤ ꯇꯧꯅꯤ ꯇꯧꯐꯝ ꯈꯪꯗꯦ꯫ ꯑꯍꯤꯡꯁꯤꯗ ꯀꯗꯥꯏꯗ ꯆꯠꯂꯒ ꯑꯃꯥꯏꯕ ꯀꯧꯔꯨꯅꯤ? ꯃꯤꯠꯁꯅꯥꯕꯨ ꯊꯦꯝꯕꯤꯅꯁꯨ ꯀꯣꯟꯕꯤꯗꯨꯅ ꯂꯩ꯫ ꯃꯇꯝꯗꯨꯗ ꯑꯃꯨꯛ ꯃꯈꯣꯏꯅ ꯂꯩꯔꯤꯕ ꯀꯥꯗꯨꯒꯤ ꯑꯀꯣꯏꯕꯗ ꯃꯤ ꯑꯃ ꯀꯣꯏꯅ ꯀꯣꯏꯅ ꯆꯠꯄꯒꯤ ꯃꯈꯣꯜ ꯇꯥꯔꯛꯏ꯫ ꯁꯣꯠ ꯁꯣꯠ ꯂꯥꯎꯕ ꯃꯈꯣꯟꯁꯤꯡ ꯑꯗꯨꯗ ꯃꯈꯣꯏ ꯑꯍꯨꯝꯗꯨ ꯑꯃꯅ ꯑꯃꯗ ꯌꯦꯡꯅꯩ꯫ ꯋꯥꯗꯤ ꯑꯃꯠꯇ ꯍꯥꯏꯅꯗꯦ꯫ ꯀꯤꯕꯅ ꯃꯁꯥ ꯄꯨꯝꯕ ꯊꯛ ꯊꯛ ꯅꯤꯛꯏ꯫ ꯇꯟꯖꯥꯗꯨꯗꯅꯤ ꯆꯥꯛꯈꯨꯝ ꯑꯗꯨꯗ ꯃꯤ ꯑꯃꯅ ꯆꯥꯛ ꯊꯣꯡꯂꯤꯕ꯭ꯔꯥ ꯀꯔꯤꯅꯣ ꯇꯧꯕꯒꯨꯝꯅ ꯀꯣꯜ ꯂꯤꯛꯁꯤꯡ ꯇꯥꯕꯒꯤ ꯃꯈꯣꯜꯒꯨꯝ ꯇꯥꯔꯛꯏ꯫ ꯑꯗꯨꯕꯨ ꯃꯈꯣꯏ ꯑꯍꯨꯝꯃꯛ ꯀꯔꯤꯁꯨ ꯍꯥꯏꯗꯦ꯫ ꯃꯤꯠꯁꯅꯥꯅ ꯃꯀꯨ ꯖꯤꯂꯥꯗ ꯌꯦꯡꯗꯨꯅ, "ꯕꯕꯥ, ꯑꯩꯈꯣꯏ ꯉꯁꯤ ꯀꯥꯁꯤꯗ ꯑꯗꯨꯝ ꯂꯩꯔꯁꯤ꯫ ꯍꯌꯦꯡ ꯍꯦꯛ ꯅꯣꯡꯉꯥꯟꯕꯒ ꯃꯥꯏꯕ ꯑꯃ ꯇꯥꯟꯅꯁꯤ꯫ ꯍꯧꯖꯤꯛꯇꯤ ꯑꯩꯈꯣꯏ ꯀꯔꯤꯁꯨ ꯍꯥꯏꯗꯅ ꯇꯨꯃꯤꯟꯅ ꯂꯩꯔꯁꯤ꯫" ꯊꯦꯝꯕꯤ ꯀꯤꯕ ꯍꯦꯟꯃꯟꯗꯨꯅ ꯃꯄꯤ ꯇꯥꯅ ꯀꯞꯂꯛꯂꯤ꯫ ꯃꯁꯥ ꯄꯨꯝꯕꯁꯨ ꯊꯛ ꯊꯛ ꯅꯤꯛꯏ꯫ ꯃꯗꯨꯗ ꯃꯤꯠꯁꯅꯥꯅ ꯊꯦꯝꯖꯤꯟꯕꯤꯗꯨꯅ ꯍꯥꯏꯔꯛꯏ, "ꯏꯃꯥ, ꯄꯥꯈꯠꯀꯅꯨꯁꯦ, ꯀꯔꯤꯁꯨ ꯇꯧꯔꯣꯏ, ꯑꯩꯈꯣꯏ ꯂꯩꯔꯤꯕꯁꯤꯗꯤ꯫" ꯑꯁꯨꯝꯅ ꯂꯩꯔꯤꯉꯩ ꯍꯟꯗꯛꯇꯤ ꯀꯥꯗꯨꯒꯤ ꯊꯣꯡꯗꯨꯗ ꯅꯨꯄꯤ ꯑꯃꯒꯤ ꯁꯥꯡꯂꯕ ꯃꯁꯝ ꯈꯔ ꯖꯔꯥ ꯖꯔꯥ ꯆꯪꯁꯤꯜꯂꯛꯏ꯫ ꯃꯗꯨ ꯎꯕꯗ ꯖꯤꯂꯥ ꯈꯪꯄ꯭ꯔꯦꯛ ꯈꯪꯗꯨꯅ ꯂꯥꯎꯏ꯫ ꯊꯦꯝꯕꯤꯒ ꯃꯤꯠꯁꯅꯥꯒꯁꯨ ꯎꯔꯤ, ꯁꯝꯗꯣ ꯑꯣꯟꯊꯣꯛꯅꯁꯨ ꯁꯥꯡꯈ꯭ꯔꯦ꯫ ꯖꯔꯥ ꯖꯔꯥ ꯑꯁꯨꯃꯛ ꯁꯝ ꯑꯗꯨꯅ ꯆꯪꯁꯤꯜꯂꯛꯏ ꯂꯦꯞꯄ ꯂꯩꯇꯅ꯫ ꯇꯧꯔꯤꯕ ꯃꯑꯣꯡ ꯃꯇꯧꯁꯤꯡ ꯑꯁꯤꯗ ꯀꯅꯥꯅꯕꯨ ꯈꯥꯡꯕ ꯉꯝꯒꯅꯤ? ꯃꯈꯣꯏ ꯑꯍꯨꯝ ꯀꯤꯕꯅ ꯀꯣꯏꯔꯥꯎ ꯀꯣꯏꯔꯥꯎ ꯂꯥꯎꯏ꯫ ꯑꯗꯨꯕꯨ ꯁꯝꯗꯨꯅ ꯁꯨꯝ ꯆꯪꯁꯤꯜꯂꯛꯄꯅ ꯐꯃꯨꯡꯗꯨ ꯌꯧꯒꯗꯕ ꯈꯖꯤꯛꯇꯪ ꯉꯥꯏꯔꯕ ꯃꯇꯝ ꯑꯗꯨꯗ ꯆꯞ ꯂꯦꯞꯈ꯭ꯔꯦ꯫ ꯑꯗꯨꯒ ꯀꯥꯗꯨꯗ ꯚꯨꯠ ꯅꯨꯄꯤ ꯑꯗꯨ ꯈꯣꯡ ꯊꯥꯡꯖꯤꯟꯅ ꯆꯪꯁꯤꯜꯂꯛꯂꯤꯗꯨ ꯑꯣꯟꯊꯣꯛꯅ ꯀꯤꯖꯔꯕ ꯁꯛꯇꯝꯅꯤ꯫ ꯃꯥꯒꯤ ꯃꯑꯣꯡ ꯃꯔꯤꯜ ꯇꯥꯗ꯭ꯔꯕ ꯁꯛꯇꯝꯗꯨ ꯃꯗꯨ ꯎꯕꯗ ꯃꯤꯠꯁꯅꯥꯅ, "ꯅꯪ ꯆꯠꯂꯣ, ꯑꯩ ꯂꯥꯜꯂꯦ꯫ ꯏꯃꯥꯒ ꯕꯕꯥꯒꯗ ꯀꯔꯤꯁꯨ ꯇꯧꯕ ꯌꯥꯔꯣꯏ꯫ ꯁꯦ, ꯅꯪꯅ ꯄꯥꯝꯂꯕꯗꯤ ꯑꯩ ꯑꯣꯏꯅ ꯍꯥꯠꯂꯣ꯫" ꯃꯥꯒꯤ ꯋꯥꯗꯨꯗ ꯃꯀꯨ ꯖꯤꯂꯥꯅ, "ꯏꯕꯦꯝꯃ, ꯅꯪꯅ ꯍꯥꯏꯔꯤꯕꯗꯨꯕꯨ ꯀꯔꯤꯅꯣ? ꯑꯗꯨꯝꯅ ꯍꯥꯏꯒꯅꯨ꯫" ꯊꯦꯝꯕꯤꯁꯨ ꯃꯤꯠꯁꯅꯥ ꯀꯣꯟꯗꯨꯅ ꯀꯞꯂꯤ꯫ ꯑꯗꯨꯕꯨ ꯚꯨꯠ ꯅꯨꯄꯤ ꯑꯗꯨꯅ ꯃꯤꯠꯁꯅꯥꯗꯗꯤ ꯌꯦꯡꯗꯅ ꯖꯤꯂꯥꯗ ꯌꯦꯡꯗꯨꯅ ꯑꯁꯨꯝ ꯑꯁꯨꯝ ꯆꯪꯁꯤꯜꯂꯛꯏ꯫ ꯖꯤꯂꯥꯁꯨ ꯀꯤꯗꯨꯅ ꯃꯇꯨꯡ ꯍꯜꯂꯤ, ꯑꯗꯨꯕꯨ ꯍꯟꯐꯝ ꯂꯩꯇ꯭ꯔꯤ꯫ ꯐꯛꯂꯥꯡꯗ ꯃꯁꯥꯗꯨ ꯅꯞꯂꯤ꯫ ꯃꯇꯧꯗꯨ ꯎꯕꯗ ꯃꯤꯠꯁꯅꯥ ꯄꯥꯈꯠꯄ ꯍꯦꯜꯂꯛꯂꯤ꯫ ꯚꯨꯠ ꯅꯨꯄꯤ ꯑꯗꯨꯅ ꯖꯤꯂꯥꯗ ꯀꯔꯤ ꯇꯧꯒꯗꯧꯔꯤꯕꯅꯣ ꯈꯟꯗꯨꯅ ꯂꯥꯎꯗꯨꯅ ꯍꯥꯏꯔꯤ, "ꯅꯪꯅ ꯑꯄꯥꯝꯕ ꯈꯨꯗꯤꯡꯃꯛ ꯑꯩꯉꯣꯟꯗ ꯇꯧꯋꯣ, ꯕꯕꯥꯗꯗꯤ ꯁꯣꯛꯀꯅꯨ꯫ ꯂꯥꯛꯑꯣ, ꯑꯩꯅ ꯂꯥꯟꯕ ꯅꯠꯇ꯭ꯔꯥ? ꯑꯩꯉꯣꯟꯗ ꯅꯪꯒꯤ ꯑꯄꯥꯝꯕ ꯈꯨꯗꯤꯡꯃꯛ ꯇꯧꯔꯨ ꯂꯥꯛꯑꯣ꯫" ꯃꯥꯅ ꯑꯁꯨꯝꯅ ꯂꯥꯎꯖꯔꯕꯁꯨ ꯚꯨꯠ ꯅꯨꯄꯤ ꯑꯗꯨꯗꯤ ꯖꯤꯂꯥꯒꯤ ꯃꯅꯥꯛ ꯇꯝꯅ ꯁꯨꯝ ꯆꯪꯁꯤꯜꯂꯤ꯫ ꯃꯗꯨ ꯎꯕꯗ ꯃꯤꯠꯁꯅꯥꯅ ꯊꯦꯝꯕꯤꯕꯨ ꯀꯣꯜꯂꯤꯕꯗꯨ ꯐꯠ ꯊꯥꯗꯣꯛꯇꯨꯅ ꯐꯃꯨꯡꯗꯨꯗꯒꯤ ꯀꯨꯝꯊꯔꯛꯏ꯫ ꯚꯨꯠ ꯅꯨꯄꯤ ꯑꯗꯨꯒꯤ ꯃꯃꯥꯡꯗ ꯂꯦꯞꯄꯤ꯫ ꯚꯨꯠ ꯅꯨꯄꯤꯗꯨꯒꯤ ꯁꯛꯇꯝꯗꯣ ꯃꯤꯠꯁꯅꯥ ꯌꯦꯡꯕ ꯉꯝꯗꯦ꯫ ꯑꯗꯨꯕꯨ ꯑꯔꯩꯕ ꯊꯧꯅꯥ ꯄꯨꯊꯣꯛꯇꯨꯅ ꯑꯍꯜ ꯑꯅꯤ ꯑꯁꯤꯕꯨꯗꯤ ꯀꯜꯂꯝꯂꯒꯦ ꯍꯥꯏꯕꯒꯤ ꯃꯑꯣꯡꯗ ꯚꯨꯠ ꯅꯨꯄꯤ ꯑꯗꯨꯒꯤ ꯃꯃꯥꯡꯗ ꯈꯣꯡꯐꯝ ꯆꯦꯠꯅ ꯂꯦꯞꯄꯤ꯫ ꯚꯨꯠ ꯅꯨꯄꯤ ꯑꯗꯨꯅ ꯃꯤꯠꯁꯅꯥꯕꯨ ꯃꯈꯧꯔꯤ ꯃꯦꯠꯇꯨꯅ ꯊꯥꯡꯒꯠꯂꯛꯏ ꯈꯪꯍꯧꯗꯅ꯫ ꯑꯗꯨꯝꯅ ꯇꯧꯔꯛꯄꯗꯨꯗ ꯊꯦꯝꯕꯤꯒ ꯖꯤꯂꯥꯒꯁꯨ ꯄꯥꯈꯠꯅ ꯊꯥꯗꯣꯛꯅꯕ ꯀꯣꯏꯔꯥꯎ ꯂꯥꯎꯔꯤ꯫ ꯃꯤꯠꯁꯅꯥ ꯌꯥꯝꯅ ꯋꯥꯅ ꯀꯞꯇꯨꯅ ꯃꯀꯨ ꯖꯤꯂꯥ ꯑꯃꯗꯤ ꯃꯅꯦꯝ ꯊꯦꯝꯕꯤꯒꯗ ꯌꯦꯡꯉꯛꯏ꯫ ꯁꯣꯔ ꯍꯣꯟꯕ ꯉꯝꯁꯤꯜꯂꯛꯇ꯭ꯔꯤ꯫ ꯋꯥꯈꯜ ꯃꯥꯡꯂꯛꯀꯗꯧꯔꯕ ꯈꯖꯤꯛꯇ ꯉꯥꯏꯔꯕ ꯃꯇꯝ ꯑꯗꯨꯗ ꯅꯤꯄꯥ ꯑꯃꯒꯤ ꯈꯣꯟꯖꯦꯜꯅ "ꯊꯥꯗꯣꯛꯎ!" ꯍꯥꯏꯗꯨꯅ ꯀꯟꯅ ꯂꯥꯎꯔꯛꯏ꯫ ꯈꯣꯟꯖꯦꯜꯗꯨ ꯇꯥꯕꯗ ꯃꯤꯠꯁꯅꯥꯒꯤ ꯃꯈꯧꯔꯤ ꯃꯦꯠꯂꯝꯕꯗꯨ ꯐꯠ ꯊꯥꯗꯣꯛꯏ꯫ ꯈꯣꯟꯖꯦꯜꯗꯨꯒꯤ ꯃꯥꯏꯀꯩ ꯇꯝꯅ ꯊꯦꯝꯕꯤꯒ ꯖꯤꯂꯥꯒꯁꯨ ꯌꯦꯡꯉꯛꯏ꯫ ꯃꯥꯅꯤ, ꯃꯈꯣꯏꯒꯤ ꯃꯆꯥꯅꯤꯄꯥ ꯃꯉꯥꯜꯅꯤ꯫ ꯃꯉꯥꯜ ꯃꯤꯠꯁꯅꯥꯅ ꯇꯥꯗꯨꯅ ꯂꯩꯔꯤꯕꯗꯨ ꯇꯝꯅ ꯄꯔꯞ ꯄꯔꯞ ꯆꯪꯁꯤꯜꯂꯛꯏ꯫ ꯅꯨꯄꯤꯗꯨꯗꯤ ꯃꯉꯥꯜꯒꯤ ꯃꯈꯣꯜ ꯍꯦꯛ ꯇꯥꯕꯗ ꯑꯗꯨꯃꯛ ꯃꯥꯡꯈ꯭ꯔꯦ꯫ ꯃꯤꯠꯁꯅꯥꯕꯨ ꯃꯉꯥꯜꯅ ꯇꯞꯅ ꯍꯧꯒꯠꯄꯤꯗꯨꯅ ꯍꯥꯏꯔꯛꯏ, "ꯃꯤꯠꯁꯅꯥ, ꯁꯦ, ꯒ꯭ꯌꯥꯟ ꯇꯥꯔꯕ꯭ꯔꯥ? ꯀꯔꯤꯝ ꯇꯧꯔꯣꯏꯁꯦ, ꯑꯩ ꯂꯥꯛꯏ꯫ ꯍꯧꯖꯤꯛꯇꯤ ꯀꯩꯝꯇ ꯀꯤꯔꯅꯨ꯫" ꯃꯤꯠꯁꯅꯥ ꯃꯃꯤꯠ ꯇꯞꯅ ꯄꯥꯡꯉꯤ꯫ ꯃꯁꯥꯗꯨ ꯋꯥꯕ ꯆꯣꯛꯊꯕꯅ ꯂꯣꯏꯔꯤ꯫ ꯑꯗꯨꯕꯨ ꯏꯍꯥꯟ ꯍꯥꯟꯕ ꯑꯣꯏꯅ ꯃꯉꯥꯜꯅ ꯃꯉꯣꯟꯗ ꯅꯨꯡꯁꯤꯅ ꯐꯖꯅ ꯍꯥꯏꯔꯛꯄ ꯋꯥꯗꯨ ꯇꯥꯕꯗ ꯃꯄꯨꯛꯅꯤꯡ ꯅꯨꯡꯁꯤꯔꯛꯇꯨꯅ ꯍꯤꯛ ꯍꯤꯛ ꯀꯞꯊꯣꯔꯛꯂꯤꯗꯨ꯫ ꯃꯄꯨꯔꯣꯏꯕꯒꯤ ꯃꯐꯝꯗꯒꯤ ꯅꯨꯄꯤ ꯑꯣꯏꯕꯤꯅ ꯐꯪꯖꯔꯕ ꯃꯤꯅꯨꯡꯁꯤ ꯑꯗꯨ ꯉꯁꯤꯗꯤ ꯃꯤꯠꯁꯅꯥꯁꯨ ꯐꯪꯂꯤ꯫ ꯀꯞꯄꯇꯅ ꯃꯁꯔꯨꯛ ꯑꯣꯏꯔꯕ ꯃꯃꯤꯠ ꯑꯅꯤꯗꯨꯅ ꯃꯉꯥꯜꯗ ꯃꯨꯟꯅ ꯌꯦꯡꯉꯤ꯫ ꯃꯈꯣꯏ ꯑꯅꯤꯒꯤ ꯃꯇꯧꯗꯨ ꯌꯦꯡꯂꯤꯕ ꯃꯀꯨ ꯑꯃꯗꯤ ꯃꯅꯦꯝ ꯑꯅꯤꯁꯨ ꯀꯞꯂꯤ꯫ ꯑꯗꯨꯕꯨ ꯃꯈꯣꯏꯒꯤ ꯅꯨꯡꯁꯤꯔꯕ ꯃꯇꯧꯗꯨ ꯀꯨꯏꯅ ꯂꯩꯌꯨ ꯇꯝꯂꯝꯗ꯭ꯔꯕ ꯃꯥꯜꯂꯤ꯫ ꯌꯨꯝꯗꯨꯒꯤ ꯃꯊꯛꯇ ꯀꯔꯤꯒꯨꯝꯕ ꯑꯔꯨꯝꯕ ꯄꯣꯠ ꯑꯃ ꯇꯥꯔꯛꯄꯒꯨꯝꯅ ꯑꯍꯧꯕ ꯃꯈꯣꯜ ꯑꯃ ꯇꯥꯔꯛꯂꯤꯕ ꯃꯈꯣꯜꯗꯨꯗ ꯃꯈꯣꯏ ꯂꯣꯏꯅꯃꯛ ꯈꯪꯄ꯭ꯔꯦꯛ ꯈꯪꯏ꯫ ꯑꯗꯨꯕꯨ ꯃꯉꯥꯜꯅ ꯑꯔꯣꯏꯕ ꯑꯣꯏꯅ ꯃꯃꯥꯒ ꯃꯄꯥꯒꯗ ꯀꯞꯇꯨꯅ ꯌꯦꯡꯂꯒ ꯍꯥꯏꯔꯛꯏ, "ꯏꯃꯥ, ꯕꯕꯥ, ꯑꯍꯥꯟꯕ ꯑꯃꯗꯤ ꯑꯔꯣꯏꯕ ꯑꯣꯏꯅ ꯅꯆꯥꯅ ꯍꯥꯏꯖꯔꯤ, ꯑꯩ ꯂꯥꯟꯈ꯭ꯔꯦ꯫ ꯃꯤꯑꯣꯏꯕꯅ ꯇꯧꯅꯗꯕ ꯊꯕꯛ ꯑꯃ ꯑꯩ ꯇꯧꯔꯨꯔꯦ꯫ ꯏꯁꯥꯒꯤ ꯑꯄꯥꯝꯕ ꯐꯪꯅꯕ ꯍꯣꯠꯅꯕꯗ ꯀꯟꯅ ꯁꯨ ꯅꯣꯝꯗꯨꯅ ꯍꯣꯠꯅꯕꯒꯤ ꯃꯍꯨꯠ ꯋꯥꯗꯨꯅ ꯅꯨꯡꯉꯥꯏꯕ ꯄꯥꯝꯂꯨꯕꯅ ꯑꯩ ꯉꯁꯤ ꯇꯧꯔꯤꯕꯁꯤꯡ ꯑꯁꯤ ꯑꯩꯅ ꯇꯧꯍꯟꯕ ꯊꯣꯛꯍꯟꯕ ꯉꯥꯛꯇꯅꯤ꯫ ꯑꯗꯨꯒꯤꯁꯨ ꯃꯊꯛꯇ," ꯃꯤꯠꯁꯅꯥꯗ ꯑꯃꯨꯛ ꯌꯦꯡꯗꯨꯅ ꯄꯤꯔꯣꯏꯅꯔ ꯃꯤꯠꯌꯦꯡꯅ ꯍꯥꯏꯔꯛꯏ, "ꯃꯤꯠꯁꯅꯥ, ꯀꯔꯤꯁꯨ ꯂꯥꯟꯖꯗꯕꯤ ꯅꯪꯕꯨꯁꯨ ꯑꯩꯅ ꯑꯋꯥꯕ ꯀꯌꯥ ꯑꯃ ꯄꯤꯈ꯭ꯔꯦ꯫ ꯍꯥꯏꯔꯣꯏꯗꯕ ꯀꯌꯥ ꯍꯥꯏꯈ꯭ꯔꯦ, ꯇꯧꯔꯣꯏꯗꯕ ꯀꯌꯥ ꯑꯃ ꯇꯧꯈ꯭ꯔꯦ꯫ ꯃꯁꯤꯒꯤꯗꯃꯛ ꯅꯪꯅꯁꯨ ꯑꯩꯕꯨ ꯉꯥꯛꯄꯤꯌꯨ꯫ ꯇꯁꯦꯡꯅ ꯑꯩ ꯅꯪꯉꯣꯟꯗ ꯂꯥꯜꯂꯕꯅꯤ꯫ ꯑꯁꯨꯛ ꯆꯝꯕꯤ ꯅꯁꯥꯒꯤ ꯑꯣꯏꯖꯕ ꯄꯨꯝꯅꯃꯛ ꯊꯥꯗꯣꯛꯂꯕꯤ ꯅꯪꯉꯣꯟꯗ ꯏꯁꯥꯒꯤ ꯑꯣꯏꯖꯕꯗ ꯊꯤꯕ ꯑꯩꯅ ꯅꯪꯕꯨ ꯍꯥꯠꯂꯕꯗꯤ ꯑꯩꯒꯤ ꯑꯅꯤꯡꯕ ꯄꯨꯝꯕ ꯊꯨꯡꯂꯔꯒꯅꯤ ꯈꯜꯂꯨꯔꯦ꯫ ꯑꯩ ꯅꯉꯣꯟꯗ ꯌꯥꯝꯅ ꯂꯥꯜꯂꯤ꯫ ꯑꯩꯒꯤ ꯏꯔꯥꯜꯁꯦ ꯏꯁꯣꯔꯅꯁꯨ ꯉꯥꯛꯄꯤꯕ ꯉꯝꯂꯔꯣꯏ꯫ ꯑꯩꯒꯤ ꯏꯔꯥꯜꯒꯤ ꯗꯟꯗꯤꯗꯤ ꯑꯩꯅ ꯐꯪꯗꯅ ꯀꯅꯥꯅ ꯐꯪꯒꯅꯤ? ꯑꯗꯨꯕꯨ ꯑꯩꯅ ꯅꯉꯣꯟꯗ ꯍꯥꯏꯖꯅꯤꯡꯕꯗꯤ, ꯑꯩꯅ ꯂꯩꯇ꯭ꯔꯕ ꯃꯇꯨꯡ ꯅꯪꯅ ꯍꯧꯖꯤꯛ ꯑꯩꯒꯤ ꯏꯃꯥ ꯏꯄꯥꯕꯨ ꯅꯨꯡꯁꯤꯅ ꯇꯧꯕꯤꯔꯤꯕꯁꯤꯒꯨꯝ ꯇꯧꯕꯤꯔꯛꯎꯀꯣ꯫ ꯅꯈꯣꯏ ꯃꯌꯥꯝꯗ ꯑꯩ ꯂꯥꯜꯂꯤ꯫ ꯑꯩꯅ ꯁꯣꯏꯔꯨꯕꯅ ꯑꯩꯒꯤ ꯅꯛꯅꯕ ꯅꯈꯣꯏ ꯂꯣꯏꯅꯃꯛ ꯋꯥꯕꯅꯤ꯫ ꯑꯗꯨꯕꯨ ꯉꯁꯤꯗꯒꯤꯗꯤ ꯀꯔꯤꯁꯨ ꯋꯥꯔꯨꯔꯅꯨ꯫ ꯑꯩꯅ ꯍꯧꯕ ꯊꯕꯛꯇꯤ ꯑꯩꯅ ꯂꯣꯏꯁꯤꯟꯒꯅꯤ꯫" ꯁꯤ ꯍꯥꯏꯗꯅ ꯏꯃꯨꯡꯗꯒꯤ ꯄ꯭ꯔꯞ ꯄ꯭ꯔꯞ ꯊꯣꯛꯈ꯭ꯔꯦ꯫ ꯑꯗꯨꯒ ꯁꯨꯃꯥꯡꯗꯨꯗ ꯂꯦꯞꯇꯨꯅ ꯂꯩ꯫ ꯃꯥꯅ ꯊꯣꯛꯈꯤꯕꯗꯨꯗ ꯖꯤꯂꯥꯒ ꯃꯤꯠꯁꯅꯥꯒꯅꯁꯨ ꯁꯝꯗꯨꯅ ꯊꯦꯝꯕꯤ ꯃꯈꯣꯏ ꯑꯍꯨꯝꯁꯨ ꯊꯣꯔꯛꯂꯤ꯫ ꯃꯈꯣꯏꯅ ꯍꯦꯛ ꯃꯄꯥꯜ ꯌꯧꯔꯛꯄꯒ ꯃꯉꯥꯜꯗꯤ ꯃꯁꯥꯅ ꯃꯁꯥꯗ ꯊꯥꯎ ꯍꯩꯖꯤꯟꯖꯗꯨꯅ ꯃꯩ ꯊꯥꯈ꯭ꯔꯦ꯫ ꯃꯥꯅ ꯇꯧꯔꯤꯕꯗꯨ ꯎꯕꯗ ꯃꯤꯠꯁꯅꯥ ꯄꯥꯈꯠꯅ ꯄꯔꯞ ꯄꯔꯞ ꯆꯪꯁꯤꯜꯂꯛꯏ꯫ ꯑꯗꯨꯕꯨ ꯃꯉꯥꯜꯅ ꯂꯥꯎꯗꯨꯅ ꯍꯥꯏꯔꯛꯏ, "ꯑꯩꯅ ꯁꯤꯗ꯭ꯔꯕꯗꯤ ꯚꯨꯠ ꯅꯨꯄꯤ ꯑꯁꯤꯁꯨ ꯑꯗꯨꯃꯛ ꯂꯩꯔꯒꯅꯤ꯫ ꯑꯩꯅ ꯁꯤꯔꯕꯗꯗ ꯃꯍꯥꯛꯁꯤ ꯃꯐꯝ ꯈꯪꯗꯅ ꯃꯥꯡꯈ꯭ꯔꯒꯗꯕꯅꯤ꯫" ꯁꯤ ꯍꯥꯏꯔꯝꯂꯒ ꯃꯉꯥꯜ ꯃꯁꯥ ꯄꯨꯝꯕ ꯃꯩꯅ ꯔꯣꯡ ꯔꯣꯡ ꯆꯥꯛꯈ꯭ꯔꯦ꯫ ꯃꯥꯒꯤ ꯑꯀꯣꯏꯕꯗ ꯚꯨꯠ ꯅꯨꯄꯤ ꯑꯗꯨ ꯃꯁꯛꯇꯤ ꯎꯕ ꯐꯪꯗꯨꯅ ꯀꯞꯇꯨꯅ ꯂꯥꯎ ꯈꯣꯡꯂꯤ꯫ ꯃꯤꯠꯁꯅꯥ ꯃꯉꯥꯜꯒꯤ ꯃꯇꯧ ꯑꯗꯨ ꯎꯕꯗ ꯈꯥꯡꯕ ꯉꯝꯗ꯭ꯔꯗꯨꯅ ꯂꯩꯃꯥꯏꯗ ꯐꯝꯗꯨꯅ ꯀꯞꯂꯤ꯫ ꯊꯦꯝꯕꯤꯁꯨ ꯑꯗꯨꯃꯉꯥꯏ ꯃꯆꯥꯒꯤ ꯃꯇꯧ ꯑꯗꯨ ꯎꯕꯗ ꯃꯆꯥꯕꯨ ꯀꯧꯗꯨꯅ ꯀꯞꯂꯤ꯫ ꯑꯗꯨꯕꯨ ꯖꯤꯂꯥꯅ ꯏꯁꯤꯡ ꯀꯟ ꯀꯟꯗꯨꯅ ꯃꯉꯥꯜꯗ ꯍꯩꯖꯤꯜꯂꯤ, ꯃꯩ ꯑꯗꯨ ꯃꯨꯠꯊꯠꯅꯕ ꯀꯟꯅ ꯍꯣꯠꯅꯩ꯫ ꯑꯗꯨꯕꯨ ꯃꯉꯥꯜꯅ ꯍꯥꯟꯅ ꯁꯦꯝ ꯁꯥꯗꯨꯅ ꯊꯅꯝꯂꯕ ꯊꯥꯎꯗꯨꯅ ꯃꯁꯥ ꯄꯨꯝꯕ ꯍꯩꯖꯤꯟꯈꯤꯕ ꯑꯣꯏꯕꯅ ꯊꯨꯅ ꯃꯩ ꯑꯗꯨ ꯆꯥꯛꯈꯤꯕꯅ ꯃꯨꯠꯊꯠꯄ ꯉꯝꯈꯤꯗ꯭ꯔꯦ꯫ ꯉꯥꯏꯍꯥꯛꯀꯤ ꯃꯇꯨꯡꯗꯗꯤ ꯃꯉꯥꯜ ꯃꯁꯥ ꯄꯨꯝꯕ ꯄꯨꯡꯀꯥ ꯀꯥꯗꯨꯅ ꯑꯁꯤꯕ ꯍꯛꯆꯥꯡ ꯑꯣꯏꯅ ꯇꯥꯗꯨꯅ ꯂꯩꯔꯤ꯫ ꯃꯥꯅ ꯇꯥꯏꯕꯪꯄꯥꯜ ꯊꯥꯗꯣꯛꯇꯨꯅ ꯆꯠꯈ꯭ꯔꯕꯗ ꯚꯨꯠ ꯅꯨꯄꯤ ꯑꯗꯨꯁꯨ ꯑꯗꯨꯃꯛ ꯃꯥꯡꯈ꯭ꯔꯦꯗꯣ꯫ ꯑꯃꯨꯛ ꯍꯟꯅ ꯃꯈꯣꯏ ꯑꯅꯤ ꯍꯜꯂꯛꯂꯔꯣꯏ꯫ ꯃꯉꯥꯜꯕꯨ ꯌꯦꯡꯗꯨꯅ ꯃꯈꯣꯏ ꯀꯞꯂꯤ꯫ ꯑꯗꯨꯕꯨ ꯏꯁꯣꯔꯒꯤ ꯅꯣꯡꯗꯝꯅꯤ, ꯑꯔꯥꯟꯕ ꯃꯤꯗꯤ ꯏꯁꯣꯔꯅ ꯆꯩꯔꯥꯛ ꯄꯤꯕ ꯃꯍꯧꯁꯥꯅꯤ꯫ ꯀꯔꯤꯗꯤ ꯇꯧꯔꯨꯅꯤ? ꯑꯁꯨꯝꯅ ꯃꯉꯥꯜꯒꯤ ꯃꯊꯧ ꯃꯉꯝ ꯄꯥꯡꯊꯣꯛꯂꯤ꯫ ꯂꯩꯀꯥꯏ ꯃꯤꯌꯥꯝꯅꯁꯨ ꯋꯥꯔꯤ ꯄꯨꯝꯕ ꯈꯪꯂꯤ꯫ ꯃꯈꯣꯏꯅ ꯅꯨꯡꯉꯥꯏꯇ꯭ꯔꯤꯕꯁꯤ ꯅꯧꯖꯔꯤꯕꯤ, ꯃꯔꯥꯜ ꯂꯩꯖꯗ꯭ꯔꯕꯤ, ꯏꯆꯝ ꯆꯝꯖꯔꯕꯤ ꯃꯤꯠꯁꯅꯥꯒꯤꯅꯤ꯫ ꯅꯨꯡꯉꯥꯏꯕ ꯍꯥꯏꯕꯗꯨ ꯃꯤꯠꯁꯅꯥꯒꯤ ꯃꯐꯝꯗ ꯇꯝꯂꯝꯗ꯭ꯔꯦ꯫ ꯑꯗꯨꯕꯨ ꯃꯄꯨꯔꯣꯏꯕꯅ ꯍꯥꯏꯔꯝꯕ ꯋꯥ ꯏꯟꯗꯨꯅ ꯃꯀꯨ ꯃꯅꯦꯝꯒꯤ ꯁꯦꯕꯥ ꯇꯧꯗꯨꯅ ꯃꯈꯣꯏ ꯑꯍꯨꯝ ꯏꯪꯅ ꯆꯤꯛꯅ ꯄꯥꯟꯈꯤ, ꯂꯩꯈꯤ꯫ ꯃꯇꯥꯡ ꯑꯁꯤꯗ ꯑꯩꯒꯤ ꯅꯨꯄꯤ ꯚꯨꯠ ꯍꯥꯏꯔꯤꯕ ꯋꯥꯔꯤ ꯑꯁꯤ ꯄꯨꯡꯂꯣꯏ ꯂꯣꯏꯁꯤꯟꯖꯔꯤ꯫ ꯑꯃꯨꯛꯀ ꯍꯟꯅ ꯕꯤꯀꯥꯁ ꯆꯦꯟꯕꯤ ꯑꯁꯤꯅ ꯃꯌꯥꯝꯕꯨ ꯈꯨꯔꯨꯝꯖꯔꯤ꯫